ꯃꯌꯥꯝꯕꯨ ꯈꯨꯔꯨꯝꯖꯔꯤ꯫ ꯑꯗꯣꯝꯅ ꯌꯦꯡꯕꯤꯔꯤꯕꯁꯤ ꯏꯝꯄꯦꯛ ꯅ꯭ꯌꯨꯁꯅꯤ꯫ ꯔꯥꯖ ꯅꯣꯡꯊꯣꯡꯕꯝ ꯃꯅꯨ ꯍꯨꯠꯅ ꯍꯥꯏꯔꯤꯕ 360 degree analysis of news and eventsꯇ ꯃꯌꯥꯝꯕꯨ ꯇꯔꯥꯝꯅ ꯑꯣꯛꯆꯔꯤ꯫ ꯍꯧꯈꯤꯕ ꯑꯦꯄ꯭ꯔꯤꯜꯒꯤ ꯇꯥꯡ 26ꯇ ꯏꯟꯗꯤꯌꯟ ꯑꯦꯛꯁꯄ꯭ꯔꯦꯁꯇ ꯐꯣꯡꯈꯤꯕ ꯄꯥꯎ ꯑꯃꯗ ꯃꯔꯨꯑꯣꯏꯅ ꯑꯩꯈꯣꯏꯒꯤ ꯃꯅꯤꯄꯨꯔ, ꯅꯥꯒꯥꯂꯦꯟ, ꯑꯁꯥꯝ, ꯑꯔꯨꯅꯥꯆꯜ ꯄ꯭ꯔꯗꯦꯁꯇ ꯑꯩꯈꯣꯏꯒꯤ ꯐ꯭ꯔꯦꯝꯋꯥꯔꯛ ꯑꯦꯒ꯭ꯔꯤꯃꯦꯟꯠꯀꯤ ꯂꯣꯏꯁꯤꯜꯂꯛꯄ, ꯅꯥꯒꯥ ꯑꯦꯀꯣꯔꯗꯅ ꯂꯣꯏꯁꯤꯜꯂꯛꯄꯁꯤꯅ ꯃꯔꯝ ꯑꯣꯏꯗꯨꯅ ꯇꯣꯉꯥꯟ ꯇꯣꯉꯥꯟꯕ ꯑꯩꯈꯣꯏꯒꯤ ꯃꯔꯨꯑꯣꯏꯅ ꯅꯥꯒꯥꯒꯤ ꯇꯦꯔꯤꯇꯣꯔꯤꯌꯦꯜ ꯀꯥꯎꯟꯁꯤꯜ ꯃꯅꯤꯄꯨꯔ ꯑꯃꯗꯤ ꯑꯔꯨꯅꯥꯆꯜ ꯄ꯭ꯔꯗꯦꯁꯇ ꯂꯤꯡꯉꯛꯄ ꯌꯥꯏ, ꯅꯠꯇ꯭ꯔꯒ ꯑꯩꯈꯣꯏ ꯀꯜꯆꯔꯦꯜ ꯕꯣꯗꯤꯁꯤꯡ ꯑꯦꯀ꯭ꯔꯣꯁ ꯁ꯭ꯇꯦꯠ ꯃꯔꯤꯁꯤꯗ ꯂꯩꯔꯛꯄ ꯌꯥꯏ ꯍꯥꯏꯕꯒꯤ ꯋꯥꯐꯝ ꯑꯥꯔ ꯑꯦꯟ ꯔꯕꯤꯒ ꯃꯔꯤ ꯂꯩꯅꯅ ꯐꯣꯡꯗꯣꯔꯛꯄꯁꯤꯗꯒꯤ ꯃꯅꯤꯄꯨꯔꯗ ꯇꯣꯉꯥꯟ ꯇꯣꯉꯥꯟꯕ ꯗꯦꯕꯂꯞꯃꯦꯟ ꯃꯌꯥꯝ ꯂꯥꯛꯏ, ꯄꯣꯂꯤꯇꯤꯀꯦꯜ ꯗꯦꯕꯂꯞꯃꯦꯟ, ꯑꯗꯨꯒ CSOꯁꯤꯡꯒꯤ ꯁꯥꯏꯠꯇꯒꯤꯁꯨ ꯌꯥꯝ ꯆꯥꯎꯅ ꯑꯩꯈꯣꯏꯒꯤ ꯄ꯭ꯔꯦꯁꯔ ꯃꯌꯥꯝ ꯑꯃ ꯂꯥꯛꯏ꯫ ꯆꯔ ꯑꯁꯤꯗ ꯍꯥꯏꯔꯤꯕ ꯋꯥꯐꯝ ꯑꯁꯤꯒꯤ ꯃꯇꯥꯡꯗ ꯍꯧꯈꯤꯕ ꯊꯥ ꯑꯁꯤꯒꯤ ꯃꯦꯒꯤ ꯇꯥꯡ 18ꯗ ꯁ꯭ꯇꯦꯠꯁꯤꯒꯤ ꯆꯤꯐ ꯃꯤꯅꯤꯁꯇꯔ ꯑꯦꯟ ꯕꯤꯔꯦꯟ ꯁꯤꯡꯅꯁꯨ ꯐꯣꯡꯗꯣꯛꯈꯤꯕ ꯂꯩꯔꯦ꯫ ꯑꯥꯔ ꯑꯦꯟ ꯔꯕꯤꯒꯤ ꯋꯥꯐꯝ ꯑꯁꯤ ꯃꯁꯤ ꯌꯥꯕ ꯁꯨꯡꯉꯝ ꯉꯝꯃꯣꯏ, ꯑꯩꯈꯣꯏꯒꯤ ꯀꯔꯤꯒꯨꯝꯕ ꯃꯈꯜ ꯑꯃꯠꯇꯒꯤ ꯁ꯭ꯇꯦꯠ ꯑꯁꯤ ꯀꯥꯏꯕ ꯌꯥꯕ ꯋꯥꯐꯝ ꯑꯃꯗ ꯑꯩꯈꯣꯏꯅ ꯐꯤꯔꯦꯞ ꯑꯃꯠꯇ ꯑꯩꯈꯣꯏꯅ ꯃꯗꯨ ꯉꯥꯛꯄ ꯉꯝꯃꯣꯏ, ꯑꯗꯨꯒ ꯑꯩꯈꯣꯏꯒꯤ ꯀꯥꯏꯍꯟꯕ ꯌꯥꯔꯣꯏ ꯍꯥꯏꯕ ꯂꯩꯉꯥꯛꯀꯤ, ꯁ꯭ꯇꯦꯠ ꯑꯁꯤꯒꯤ ꯂꯩꯉꯥꯛꯀꯤ ꯐꯤꯔꯦꯞꯇꯨꯁꯨ ꯉꯁꯤ ꯐꯥꯎꯕ ꯍꯣꯡꯗꯅ ꯂꯩꯔꯤ ꯍꯥꯏꯕꯒꯤ ꯋꯥꯐꯝ ꯐꯣꯡꯗꯣꯛꯈꯤꯕ ꯂꯩꯔꯦ꯫ ꯑꯗꯨꯒ ꯍꯥꯏꯔꯤꯕ ꯏꯁꯨꯁꯤꯒꯤ ꯃꯇꯥꯡꯗ, ꯑꯩꯈꯣꯏ ꯇꯦꯔꯤꯇꯣꯔꯤꯌꯦꯜ ꯏꯟꯇꯤꯒ꯭ꯔꯤꯇꯤꯒꯤ ꯃꯇꯥꯡꯁꯤꯗ ꯃꯅꯤꯄꯨꯔꯒꯤ ꯅꯠꯇ꯭ꯔꯒ ꯑꯩꯈꯣꯏꯒꯤ ꯁ꯭ꯇꯦꯛ ꯍꯣꯜꯗꯔ ꯃꯌꯥꯝ ꯑꯁꯤꯒꯤ ꯌꯨꯝꯊꯪꯅꯔꯤꯕ, ꯅꯥꯒꯥꯂꯦꯟꯒ ꯌꯨꯝꯊꯪꯅꯔꯤꯕ ꯁ꯭ꯇꯦꯛ ꯍꯣꯜꯗꯔ ꯃꯌꯥꯝꯁꯤꯒꯤ ꯋꯥꯐꯝ ꯇꯥꯔꯝꯗꯅ ꯑꯩꯈꯣꯏꯒꯤ ꯊꯕꯛ ꯑꯃꯠꯇ ꯄꯥꯏꯈꯠꯂꯣꯏ ꯍꯥꯏꯕꯒꯤ, ꯐꯥꯏꯅꯦꯜ ꯁꯦꯇꯜꯃꯦꯟ ꯌꯧꯔꯣꯏ ꯍꯥꯏꯕꯒꯤ ꯋꯥꯐꯝ ꯄ꯭ꯔꯥꯏꯝ ꯃꯤꯅꯤꯁꯇꯔꯅ ꯐꯣꯡꯗꯣꯛꯈꯤꯕꯗꯨ ꯃꯦꯟꯇꯦꯟ ꯇꯧꯕꯤꯌꯨ ꯍꯥꯏꯗꯨꯅ ꯆꯤꯐ ꯃꯤꯅꯤꯁꯇꯔꯅ ꯑꯄꯤꯜ ꯇꯧꯈꯤ꯫ ꯂꯣꯏꯅꯅ ꯑꯩꯈꯣꯏꯒꯤ ꯍꯥꯏꯔꯤꯕ ꯁ꯭ꯇꯦꯛ ꯍꯣꯜꯗꯔꯁꯤꯡ ꯃꯌꯥꯝ ꯑꯁꯤꯒꯤ ꯑꯌꯥꯕ ꯌꯥꯎꯗꯅ ꯑꯥꯔ ꯑꯦꯟ ꯔꯕꯤꯅꯁꯨ ꯁꯨꯝꯕ ꯃꯈꯜꯒꯤ ꯀꯣꯃꯦꯟꯠꯁꯤꯡ ꯐꯣꯡꯗꯣꯛꯄꯤꯒꯅꯨ ꯍꯥꯏꯕꯒꯤ ꯑꯄꯤꯜꯁꯨ ꯆꯤꯐ ꯃꯤꯅꯤꯁꯇꯔꯅ ꯃꯤꯗꯤꯌꯥꯒꯤ ꯊꯣꯡꯗ ꯇꯧꯈꯤꯕ ꯂꯩꯔꯦ꯫ ꯃꯅꯤꯄꯨꯔ ꯒꯚꯔꯟꯃꯦꯟꯠꯀꯤ ꯃꯥꯏꯀꯩꯗꯒꯤ ꯁꯦꯡꯗꯣꯛꯈꯤꯕ ꯂꯩꯔꯦ ꯍꯥꯏꯕꯅꯤ, ꯑꯗꯨꯒ ꯁꯦꯟꯇꯔꯗꯁꯨ ꯇꯛꯁꯤꯟꯈꯤꯕ ꯂꯩꯔꯦ ꯍꯥꯏꯗꯨꯅ ꯆꯤꯐ ꯃꯤꯅꯤꯁꯇꯔꯅ ꯐꯣꯡꯗꯣꯛꯈꯤꯕ ꯂꯩ꯫ ꯑꯗꯨꯕꯨ ꯍꯧꯖꯤꯛ ꯐꯥꯎꯕꯒꯤ ꯑꯣꯏꯅ ꯂꯩꯔꯤꯕ ꯗꯤꯕꯂꯞꯃꯦꯟ ꯑꯁꯤ ꯆꯤꯐ ꯃꯤꯅꯤꯁꯇꯔꯅ ꯁꯦꯡꯗꯣꯛꯈꯤꯕ ꯇꯥꯔꯒꯁꯨ, CSOꯁꯤꯡꯅꯗꯤ ꯉꯁꯤ ꯐꯥꯎꯕꯗ ꯅꯨꯡꯅꯥꯡꯕ ꯑꯗꯨꯃꯛ ꯂꯩꯕꯅꯤꯅ ꯉꯔꯥꯡ ꯉꯔꯥꯡꯃꯛ ꯌꯥꯝ ꯆꯥꯎꯕ ꯄꯣꯂꯤꯇꯤꯀꯦꯜ ꯀꯟꯚꯦꯟꯁꯟꯅꯆꯤꯡꯕ ꯄꯥꯡꯊꯣꯛꯇꯨꯅ ꯂꯩꯔꯤ꯫ ꯑꯗꯨꯒ ꯉꯁꯤꯅ ꯀꯣꯡꯒ꯭ꯔꯦꯁ ꯄꯥꯔꯇꯤꯒꯤ ꯑꯣꯏꯅ ꯍꯥꯏꯔꯤꯕ ꯐ꯭ꯔꯦꯝꯋꯥꯔꯛ ꯑꯦꯒ꯭ꯔꯤꯃꯦꯟꯠ ꯑꯃꯗꯤ ꯑꯩꯈꯣꯏꯒꯤ ꯌꯦꯜꯍꯧꯃꯤꯁꯤꯡ ꯑꯁꯤꯒꯤ ꯃꯨꯠꯈꯤꯒꯗ꯭ꯔꯣ ꯍꯥꯏꯅ ꯃꯤꯄꯥꯏꯅꯗꯨꯅ ꯂꯩꯔꯤꯉꯩ ꯇꯥꯟꯖꯥ ꯑꯁꯤꯗ ꯑꯃꯨꯛ ꯁꯤꯇꯤꯖꯟꯁ ꯑꯃꯦꯟꯃꯦꯟꯠ ꯕꯤꯜ 2016 ꯑꯁꯤꯅ ꯑꯦꯛ ꯑꯣꯜꯂꯛꯄ ꯇꯥꯔꯒꯗꯤ ꯂꯝꯗꯝ ꯑꯁꯤꯗꯁꯨ ꯁꯣꯛꯂꯛꯄ ꯌꯥꯏ ꯍꯥꯏꯗꯨꯅ ꯅꯨꯡꯅꯥꯡꯕ ꯑꯃ ꯊꯣꯛꯂꯛꯏꯕ ꯑꯁꯤꯒꯤ ꯃꯇꯥꯡꯗꯁꯨ ꯃꯤꯐꯝꯅꯆꯤꯡꯕ ꯀꯌꯥ ꯄꯥꯡꯊꯣꯛꯈꯤꯕ ꯂꯩꯔꯦ꯫ ꯍꯥꯏꯔꯤꯕ ꯏꯁꯨ ꯃꯌꯥꯝ ꯑꯁꯤꯒꯤ ꯃꯇꯥꯡꯗ ꯈꯟꯅ ꯅꯩꯅꯕꯒꯤꯗꯃꯛꯇ ꯉꯁꯤ ꯏꯝꯄꯦꯛ ꯅ꯭ꯌꯨꯁꯀꯤ ꯁ꯭ꯇꯨꯗꯤꯑꯣꯗ ꯂꯦꯡꯁꯤꯟꯗꯨꯅ ꯂꯩꯕꯤꯔꯤꯕꯁꯤ, joining us tonight on ꯃꯅꯨꯡ ꯍꯨꯠꯅ, ꯃꯅꯤꯄꯨꯔ ꯄ꯭ꯔꯗꯦꯁ ꯀꯣꯡꯒ꯭ꯔꯦꯁ ꯀꯃꯤꯇꯤꯒꯤ General Secretary and also spokesperson ꯑꯣꯖꯥ ꯀꯦ ꯑꯦꯆ ꯗꯦꯕꯕ꯭ꯔꯇꯅꯤ꯫ ꯑꯍꯥꯟꯕꯗ ꯑꯣꯖꯥ ꯗꯦꯕꯕ꯭ꯔꯇꯕꯨ ꯇꯔꯥꯝꯅ ꯑꯣꯛꯆꯔꯤ꯫ Welcome to the show, appreciate your joining. Also joining us, CPI Manipur state ꯀꯥꯎꯟꯁꯤꯜꯒꯤ ꯁꯦꯀ꯭ꯔꯦꯇꯔꯤ ꯑꯣꯏꯕꯤꯔꯤꯕ ꯑꯣꯖꯥ ꯗꯣꯛꯇꯔ ꯃꯣꯏꯔꯥꯡꯊꯦꯝ ꯅꯔꯅꯤ꯫ ꯑꯣꯖꯥ ꯅꯔꯕꯨꯁꯨ ꯇꯔꯥꯝꯅ ꯑꯣꯛꯆꯔꯤ꯫ Welcome to the show, appreciate your joining too. And also joining us, BJP ꯌꯨꯕꯥ ꯃꯣꯔꯆꯥ ꯃꯦꯘꯥꯂꯌꯒꯤ ꯏꯟꯆꯥꯔꯖ ꯑꯣꯏꯕꯤꯔꯤꯕ ꯑꯣꯖꯥ ꯁꯤ ꯆꯤꯗꯥꯅꯟꯗꯅꯤ꯫ ꯑꯣꯖꯥ ꯆꯤꯗꯥꯅꯟꯗꯕꯨꯁꯨ ꯇꯔꯥꯝꯅ ꯑꯣꯛꯆꯔꯤ꯫ Welcome to the show, appreciate your joining too. ꯑꯍꯥꯟꯕ ꯀ꯭ꯋꯦꯁꯆꯟꯁꯤ ꯑꯩ ꯃꯌꯥꯝꯗꯒꯤ ꯈ꯭ꯋꯥꯏꯗꯒꯤ ꯁꯤꯅꯤꯌꯔ ꯑꯣꯏꯕꯤꯔꯤꯕ ꯑꯩ ꯑꯣꯖꯥ ꯅꯔꯗꯒꯤ ꯍꯥꯟꯅ ꯍꯧꯖꯔꯛꯀꯦ꯫ ꯑꯣꯖꯥ, ꯍꯧꯖꯤꯛ ꯂꯩꯔꯤꯕ ꯁꯤꯆꯨꯋꯦꯁꯟꯁꯦ, ꯃꯔꯨꯑꯣꯏꯅ ꯑꯦꯄ꯭ꯔꯤꯜ ꯇꯥꯔꯤꯛ 26ꯀꯤ ꯁ꯭ꯇꯦꯠꯃꯦꯟ ꯍꯥꯏꯒꯗ꯭ꯔꯥ, ꯑꯩꯈꯣꯏꯒꯤ ꯄ꯭ꯔꯦꯁ ꯄꯕ꯭ꯂꯤꯀꯦꯁꯟ ꯑꯁꯤ ꯂꯥꯛꯑ ꯃꯇꯨꯡꯗ, ꯏꯚꯟ PMOꯗꯒꯤ ꯁꯦꯡꯗꯣꯔꯛꯄ ꯃꯊꯧ ꯇꯥꯏ ꯍꯥꯏꯕꯒꯤ ꯋꯥꯐꯝ ꯐꯥꯎꯕ ꯃꯅꯤꯄꯨꯔ ꯃꯤꯌꯥꯝꯅ ꯐꯣꯡꯗꯣꯛꯅꯔꯛꯂꯤ꯫ ꯃꯦꯒꯤ ꯇꯥꯔꯤꯛ 3ꯗ ꯀꯤꯔꯟ ꯔꯤꯖꯤꯖꯨ ꯃꯁꯥꯃꯛꯅ, Union Minister of State Home Affairsꯅ ꯁꯦꯡꯗꯣꯛꯈꯤꯕꯗ ꯂꯩ꯫ ꯑꯗꯨ ꯁꯦꯡꯗꯣꯛꯏꯗꯣ ꯑꯣꯟꯂꯤ ꯅꯥꯒꯥꯂꯦꯟꯗ ꯑꯩꯈꯣꯏꯒꯤ ꯉꯁꯥꯏꯒꯤ ꯑꯩꯈꯣꯏ ꯑꯥꯐꯁꯄꯥꯁꯤ ꯂꯧꯊꯣꯛꯀꯗ꯭ꯔꯥ ꯂꯧꯊꯣꯛꯑꯣꯏꯗ꯭ꯔꯥ ꯍꯥꯏꯕꯒꯤ ꯃꯇꯥꯡꯗ ꯂꯧꯊꯣꯛꯑꯣꯏ ꯍꯥꯏꯗꯨꯅ ꯁꯦꯡꯗꯣꯛꯄ ꯑꯣꯏꯈꯤ꯫ ꯑꯗꯨꯒ ꯑꯩꯈꯣꯏꯒꯤ ꯉꯁꯥꯏꯒꯤ ꯅꯥꯒꯥ ꯇꯦꯔꯤꯇꯣꯔꯤꯌꯦꯜ ꯀꯥꯎꯟꯁꯤꯜ ꯅꯠꯇ꯭ꯔꯒ ꯑꯩꯈꯣꯏ ꯀꯜꯆꯔꯦꯜ ꯕꯣꯗꯤꯅ ꯁꯦꯝꯕꯒꯤ ꯃꯇꯥꯡꯗꯗꯤ ꯀꯩꯝꯇ ꯁꯦꯡꯗꯣꯛꯄ ꯂꯩꯈꯤꯗꯦ꯫ ꯃꯗꯥꯏꯗꯨꯁꯨ ꯁꯦꯡꯗꯣꯛꯄ ꯂꯩꯈꯤꯗꯦ ꯍꯥꯏꯗꯨꯅ ꯑꯩꯈꯣꯏꯒꯤ CSOꯁꯤꯡꯅ ꯇꯛꯁꯤꯟꯕ ꯂꯩꯔꯤ꯫ PMOꯒꯤ ꯁꯥꯏꯠꯇꯒꯤ ꯁꯦꯡꯗꯣꯛꯍꯟꯅꯤꯡꯕꯒꯤ ꯋꯥꯐꯝ ꯍꯧꯖꯤꯛ ꯐꯥꯎꯕ ꯑꯗꯨꯃꯛ ꯂꯩꯅꯔꯤ꯫ ꯀꯔꯝꯕ ꯃꯤꯠꯌꯦꯡ, ꯀꯔꯤ ꯍꯥꯏꯕꯤꯅꯤꯡꯉꯤ ꯑꯣꯖꯥ? ꯑꯩꯈꯣꯏꯒꯤ ꯄ꯭ꯔꯖꯥꯒꯤ ꯃꯥꯏꯀꯩꯗꯒꯤ ꯆꯤꯡꯅꯕ ꯅꯨꯡꯅꯥꯡꯅꯕ ꯐꯥꯎꯕꯁꯤ, it is true. CSOꯁꯤꯡꯅ ꯇꯧꯔꯤꯕ ꯉꯔꯥꯡꯃꯛꯀꯤ ꯃꯤꯇꯤꯡꯗꯣ, I really appreciate. ꯃꯔꯝꯗꯤ ꯋꯤꯠ ꯑꯣꯜ ꯁꯤꯔꯤꯌꯁꯅꯦꯁ ꯍꯧꯖꯤꯛꯁꯤ ꯅꯩꯅꯕꯒꯤ ꯇꯉꯥꯏꯐꯗꯕ ꯑꯃ ꯂꯥꯛꯑꯦ꯫ ꯃꯔꯝꯗꯤ ꯍꯧꯖꯤꯛꯁꯤ ꯂꯣꯏꯁꯤꯜꯂꯝꯗꯥꯏꯒꯤ ꯀꯣ, ꯏꯁꯨ ꯑꯁꯤ ꯀꯨꯏꯅ ꯆꯠꯊꯔꯛꯄ ꯄꯣꯠ ꯑꯃꯅꯤ꯫ ꯍꯟꯖꯟꯅ ꯌꯥꯝ ꯂꯤꯖꯗ꯭ꯔꯒꯁꯨ, ꯏꯁꯨꯁꯤ ꯑꯔꯥꯏꯕꯁꯨ ꯅꯠꯇꯦ꯫ But at the same time, ꯋꯥꯔꯣꯏꯁꯤꯟ ꯑꯃ ꯂꯥꯛꯄꯒꯤ ꯃꯇꯝ ꯍꯥꯏꯕꯗꯨꯗꯤ ꯍꯧꯖꯤꯛꯁꯤ ꯑꯣꯏꯔꯛꯏꯕꯅꯦ꯫ ꯁꯤꯗ ꯑꯩꯈꯣꯏꯅ ꯅꯨꯡꯉꯥꯏꯖꯗ꯭ꯔꯤꯁꯤ, ꯁꯦꯟꯇ꯭ꯔꯦꯜ ꯒꯚꯔꯟꯃꯦꯟꯠꯒꯤ ꯃꯥꯏꯀꯩꯗꯒꯤ ꯍꯧꯖꯤꯛꯀꯤ ꯂꯩꯔꯤꯕ ꯐ꯭ꯔꯦꯝꯋꯥꯔꯛ ꯑꯦꯒ꯭ꯔꯤꯃꯦꯟꯠ ꯍꯥꯏꯅ ꯂꯥꯛꯄꯁꯤꯗ ꯇ꯭ꯔꯥꯟꯁꯄꯔꯦꯟꯁꯤꯁꯤ ꯂꯩꯇꯦꯅ ꯂꯧꯋꯦ꯫ ꯃꯗꯨꯅꯅꯤ ꯃꯌꯥꯝ ꯑꯁꯤꯒꯤ ꯆꯤꯡꯅꯕ, ꯍꯪꯅꯤꯡꯕ ꯋꯥꯍꯪ ꯀꯌꯥ ꯊꯣꯔꯛꯏꯁꯦ꯫ ꯍꯧꯖꯤꯛꯁꯨ ꯊꯣꯔꯛꯈꯤꯅꯤ ꯁꯨꯃꯥꯏꯅ ꯁꯨꯝ ꯇꯧꯔꯒꯗꯤ꯫ ꯐ꯭ꯔꯦꯝꯋꯥꯔꯛ ꯑꯦꯒ꯭ꯔꯤꯃꯦꯟꯠꯒꯤ ꯂꯥꯎꯊꯣꯛꯏꯁꯤ ꯄ꯭ꯔꯥꯏꯝ ꯃꯤꯅꯤꯁꯇꯔꯒꯤ ꯌꯨꯝꯗ ꯂꯥꯎꯊꯣꯛꯏꯕꯅꯦ ꯀꯣ, 2015ꯒꯤ ꯑꯥꯒꯁꯀꯤ ꯇꯥꯔꯤꯛ 3ꯁꯦ꯫ ꯑꯩꯈꯣꯏ TVꯗ ꯂꯣꯏ ꯎꯍꯧꯋꯦꯕ꯫ ꯁꯥꯜ ꯀꯨꯞꯅꯗꯅ ꯅꯨꯡꯉꯥꯏꯕ ꯐꯣꯡꯗꯣꯛꯇꯅ ꯇꯧꯔꯤꯕ, ꯑꯦꯖ ꯏꯐ ꯅꯥꯒꯥꯂꯦꯟꯒꯤ ꯏꯁꯨ ꯑꯁꯤ ꯁꯣꯜꯕ ꯇꯧꯔꯕꯗꯧꯅ꯫ ꯋꯦꯔꯦꯁ ꯁ꯭ꯇꯦꯛꯍꯣꯜꯗꯔꯁꯤꯡꯗ ꯇꯥꯟꯅꯕꯤꯔꯝꯗꯕ ꯍꯥꯏꯁꯤꯃꯗꯤ ꯑꯩꯈꯣꯏ ꯎꯔꯦ꯫ ꯑꯩꯈꯣꯏꯒꯤ ꯆꯤꯡꯅꯔꯤꯁꯤ ꯆꯤꯡꯅꯐꯝ ꯊꯣꯛꯑꯦ꯫ ꯁꯦ, ꯈꯨꯗꯝ ꯑꯣꯏꯅ ꯑꯩꯈꯣꯏꯅ ꯁꯤꯖ ꯐꯥꯌꯔꯒꯤ ꯂꯥꯛꯈ꯭ꯔꯤꯕ ꯏꯁꯨ ꯑꯁꯤ 1997ꯗꯒꯤ ꯏꯟꯗ꯭ꯔꯖꯤꯠ ꯒꯨꯞꯇꯅ ꯍꯣꯝ ꯃꯤꯅꯤꯁꯇꯔ ꯑꯣꯏꯕ ꯃꯇꯝ, ꯗꯦꯕꯦꯒꯧꯗꯥꯅ ꯑꯣꯏꯔꯝꯕꯗꯒꯤ ꯑꯥꯏ ꯀꯦ ꯒꯨꯖꯔꯥꯜꯅ ꯑꯣꯏꯔꯛꯄ ꯃꯇꯝ, ꯃꯗꯨꯗ ꯁꯤꯒꯤ ꯁꯤꯖꯐꯥꯌꯔꯒꯤ ꯋꯥꯐꯝ ꯑꯁꯤ ꯅꯩꯅꯔꯛꯄꯗ, ꯑꯥꯏ ꯁ꯭ꯇꯤꯜ ꯔꯤꯃꯦꯝꯕꯔ, ꯑꯩꯈꯣꯏꯒꯤ ꯑꯣ ꯑꯦꯟ ꯁ꯭ꯔꯤꯕꯥꯁꯇꯕꯅ ꯒꯕꯔꯅꯔ ꯑꯣꯏꯔꯤꯉꯩꯗ ꯃꯥꯅ ꯌꯥꯝ ꯐꯖꯅ ꯇꯝꯖꯔꯝꯃꯦꯕ꯫ ꯃꯔꯝꯗꯤ ꯃꯥ ꯏꯟꯚꯣꯜꯚ ꯇꯧꯏ꯫ ꯑꯍꯤꯡꯗ ꯑꯥꯏ ꯀꯦ ꯒꯨꯖꯔꯥꯜꯒꯤꯗ ꯁꯣꯏ ꯇꯧꯅꯕ ꯃꯗꯨꯒꯤ ꯀꯟꯐꯥꯏꯟ ꯇꯨ ꯅꯥꯒꯥꯂꯦꯟ ꯑꯣꯟꯂꯤ꯫ ꯍꯧꯖꯤꯛ ꯂꯥꯛꯏꯕ ꯏꯁꯨꯗꯤ 2001ꯒꯤ ꯖꯨꯟ 14ꯗꯗꯤ ꯋꯤꯗꯥꯎꯠ ꯇꯦꯔꯤꯇꯣꯔꯤꯌꯦꯜ ꯂꯤꯃꯤꯠ ꯍꯥꯏꯗꯅ ꯑꯃ ꯊꯣꯛꯆꯜꯂꯛꯄ꯫ ꯑꯇꯜ ꯕꯤꯍꯥꯔꯤ ꯕꯥꯖꯄꯥꯏꯅ ꯄ꯭ꯔꯥꯏꯝ ꯃꯤꯅꯤꯁꯇꯔ ꯑꯣꯏꯕ, ꯑꯦꯜ ꯀꯦ ꯑꯗꯋꯥꯅꯤꯅ ꯍꯣꯝ ꯃꯤꯅꯤꯁꯇꯔ ꯑꯣꯏꯕ ꯃꯇꯝꯗꯨꯅꯦꯕ꯫ The Bangkok Declaration on 14th of June. You know, ꯑꯩꯈꯣꯏꯒꯤ ꯃꯥꯏꯀꯩꯗꯒꯤꯗꯤ ꯀꯣꯝꯔꯦꯗ ꯑꯦ ꯕꯤ ꯕꯔꯙꯟꯅ ꯖꯦꯅꯔꯦꯜ ꯁꯦꯀ꯭ꯔꯦꯇꯔꯤ ꯑꯣꯏꯕꯅꯤ꯫ ꯖꯨꯟꯒꯤ ꯇꯥꯔꯤꯛ 15ꯁꯤꯗ all over the country, national paper ꯄꯨꯝꯅꯃꯛꯇ ꯃꯁꯤ ꯑꯆꯧꯕ ꯁꯥꯊꯤꯕ ꯏꯁꯨ ꯑꯃ ꯑꯣꯏꯔꯛꯀꯅꯤ, ꯍꯟꯗꯣꯛꯑꯣꯏꯁꯦ, ꯁꯤꯄꯤꯑꯥꯏꯅ ꯍꯥꯏꯈꯤ꯫ ꯂꯥꯛꯈ꯭ꯔꯤꯕ ꯊꯣꯛꯈ꯭ꯔꯤꯕ ꯊꯧꯗꯣꯛ ꯃꯌꯥꯝꯗꯨ ꯂꯣꯏ ꯈꯪꯉꯤ꯫ ꯑꯗꯨ ꯑꯣꯏꯔꯒꯗꯤ ꯃꯗꯨꯗ ꯍꯧꯈ꯭ꯔꯤꯕ ꯏꯁꯨꯗꯨꯅ ꯖꯨꯟ 19ꯒꯤ ꯋꯥꯐꯝ ꯂꯥꯛꯏ꯫ ꯍꯧꯖꯤꯛ ꯖꯨꯟ 19ꯁꯤ ꯌꯧꯁꯤꯜꯂꯛꯀꯗꯧꯔꯦ꯫ ꯃꯌꯥꯝꯁꯤ ꯀꯥꯎꯅꯗꯦ ꯍꯥꯏꯖꯔꯤꯕ꯫ ꯁꯤꯗ ꯂꯩꯅꯈꯤꯕ ꯋꯥꯐꯝꯗꯨ ꯃꯃꯩꯊꯪꯗ ꯑꯦꯁꯦꯝꯕ꯭ꯂꯤ ꯃꯩ ꯆꯥꯛꯑꯦ, ꯆꯤꯐ ꯃꯤꯅꯤꯁꯇꯔ ꯕꯪꯒ꯭ꯂꯣ ꯆꯥꯛꯑꯦ ꯈꯣꯠꯂꯦ ꯇꯧꯔꯦ꯫ ꯃꯗꯨꯗꯒꯤꯗꯤ ꯀꯔꯐ꯭ꯌꯨ ꯂꯩꯈ꯭ꯔꯦ꯫ ꯀꯔꯐ꯭ꯌꯨ ꯃꯅꯨꯡ ꯑꯗꯨꯅꯤ ꯂꯦꯐꯀꯤ ꯑꯦꯝꯄꯤ ꯃꯔꯤ ꯂꯥꯛꯇ ꯑꯩꯅ ꯔꯤꯁꯤꯞ ꯇꯧꯖꯕꯅꯤ꯫ ꯁꯤ ꯂꯣꯏ ꯌꯦꯡꯉꯦ꯫ ꯑꯗꯒꯤ ꯄꯥꯔꯂꯥꯃꯦꯟꯗ ꯍꯟꯈ꯭ꯔꯒ ꯄꯥꯔꯂꯥꯃꯦꯟꯗ ꯉꯥꯡꯅꯕ ꯂꯥꯡꯅꯕ ꯍꯧꯔꯛꯄꯗꯒꯤ ꯃꯅꯤꯄꯨꯔꯗꯅ ꯃꯤꯌꯥꯝꯒꯤ ꯏꯍꯧ ꯂꯦꯞꯇꯕ, ꯄꯥꯔꯂꯥꯃꯦꯟꯗꯅ ꯂꯦꯐꯀꯤ ꯑꯦꯝꯄꯤꯁꯤꯡꯅ ꯍꯧꯔꯛꯄꯗꯒꯤ ꯑꯇꯩ ꯃꯌꯥꯝ ꯑꯃꯁꯨ ꯌꯥꯎꯁꯜꯂꯛꯄ, ꯄꯨꯝꯅꯃꯛꯇꯗꯒꯤ ꯍꯟꯗꯣꯛꯇ ꯌꯥꯗꯅ ꯍꯟꯗꯣꯛꯈ꯭ꯔꯦꯀꯣ꯫ ꯁꯤꯒꯤ ꯄꯣꯠ ꯑꯁꯤ ꯍꯧꯖꯤꯛꯁꯨ ꯀꯥꯎꯅꯗꯦ ꯄ꯭ꯔꯖꯥꯅ꯫ ꯑꯗꯨꯅ ꯐ꯭ꯔꯦꯝꯋꯥꯔꯛ ꯑꯦꯒ꯭ꯔꯤꯃꯦꯟ ꯍꯥꯏꯅ ꯑꯃꯨꯛ ꯂꯥꯛꯄꯁꯤꯗ ꯍꯥꯟꯅꯒꯤ ꯑꯗꯨꯃꯥꯏꯅ ꯇꯧꯔꯝꯒꯗ꯭ꯔꯥ? ꯃꯔꯝꯗꯤ ꯅꯦꯚꯔ ꯅꯥꯒꯥ ꯏꯁꯨ ꯑꯁꯤꯗ ꯇ꯭ꯔꯥꯟꯁꯄꯦꯔꯦꯟ ꯑꯣꯏꯅ ꯃꯌꯥꯝꯒ ꯅꯩꯅꯕ, ꯆꯤꯐ ꯃꯤꯅꯤꯁꯇꯔꯁꯤꯡ ꯀꯧꯗꯨꯅ ꯅꯠꯇ꯭ꯔꯒ ꯄꯣꯂꯤꯇꯤꯀꯦꯜ ꯄꯥꯔꯇꯤꯁꯤꯡ ꯀꯧꯗꯨꯅ ꯅꯩꯅꯕꯒꯤ ꯋꯥꯐꯝꯁꯤ ꯂꯩꯈꯤꯗꯦꯕ꯫ ꯃꯔꯝ ꯑꯗꯨꯅ ꯍꯧꯖꯤꯛ ꯑꯥꯔ ꯑꯦꯟ ꯔꯕꯤꯅ ꯇꯥꯔꯤꯛ 26ꯇ ꯐꯣꯡꯉꯤꯕ ꯄꯣꯠ ꯑꯁꯤ ꯑꯩꯗꯤ ꯔꯕꯤꯅ ꯍꯥꯏꯖꯕꯅꯤ ꯍꯥꯏꯅ ꯂꯧꯕꯗꯤ ꯑꯩꯗꯤ ꯂꯧꯗꯦ꯫ Because Ravi is a representative and authorized officer of the government, present ꯒꯚꯔꯟꯃꯦꯟꯠꯀꯤ ꯁꯦꯟꯇꯔꯒꯤ꯫ ꯔꯕꯤꯅ ꯉꯥꯡꯉꯤꯕ ꯄꯣꯠ ꯄꯨꯝꯅꯃꯛ ꯑꯁꯤ ꯒꯚꯔꯟꯃꯦꯟꯠꯅ ꯍꯥꯏꯕꯅꯤ ꯍꯥꯏꯅ ꯂꯧꯒꯅꯦꯕ꯫ ꯑꯗꯨ ꯑꯣꯏꯔꯒꯗꯤ ꯁ꯭ꯋꯥꯏꯗ ꯉꯔꯥꯡ ꯄꯣꯂꯤꯇꯤꯀꯦꯜ ꯀꯟꯚꯦꯟꯁꯟ ꯑꯃ ꯇꯧꯅ ꯅꯩꯅꯕꯗ ꯋꯥꯔꯦꯞ ꯑꯍꯨꯝ ꯂꯧꯔꯦ꯫ ꯃꯗꯨꯒꯤ ꯃꯅꯨꯡꯗ ꯁꯤꯒꯤ ꯄꯣꯠ ꯑꯁꯤ ꯄꯣꯂꯤꯇꯤꯀꯦꯜ ꯄꯥꯔꯇꯤ ꯄꯨꯝꯅꯃꯛ ꯀꯧꯗꯅ CMꯅ ꯃꯗꯨꯗ ꯅꯩꯅꯔꯒ ꯄꯣꯠ ꯑꯁꯤ ꯄ꯭ꯔꯥꯏꯝ ꯃꯤꯅꯤꯁꯇꯔꯒꯤ ꯂꯦꯚꯦꯜꯗ ꯁꯦꯡꯗꯣꯛꯍꯟꯕ ꯍꯥꯏꯅ ꯂꯧꯔꯤꯁꯦ, it's very correct decision. ꯅꯠꯇ꯭ꯔꯥ? The second and third resolution ꯂꯥꯛꯏꯕꯁꯤꯡ ꯑꯗꯣ ꯂꯧꯐꯝ ꯊꯣꯛꯇꯅ ꯂꯧꯕ ꯄꯣꯠ ꯑꯃꯅꯦ꯫ ꯑꯩꯈꯣꯏꯒꯤ ꯃꯅꯤꯄꯨꯔꯒꯤ ꯁꯤꯚꯤꯜ ꯁꯣꯁꯥꯏꯇꯤꯁꯤꯡꯁꯤ ꯌꯥꯝ ꯑꯦꯛꯇꯤꯚ ꯑꯣꯏ꯫ Compared to other states, we are very happy that we have such kind of forceful and well organized CSOs. ꯃꯣꯏꯅ ꯂꯧꯔꯤꯕ ꯑꯗꯨ ꯄꯣꯂꯤꯇꯤꯀꯦꯜ ꯄꯥꯔꯇꯤ ꯃꯌꯥꯝ ꯑꯃꯒ ꯇꯥꯟꯅꯔꯒ ꯇꯧꯔꯤꯕ ꯄꯣꯠ ꯑꯁꯤ ꯃꯁꯤ ꯀꯔꯦꯛ ꯁ꯭ꯇꯦꯞ ꯑꯃꯅꯦꯅ ꯂꯧꯏ꯫ ꯃꯔꯝ ꯑꯗꯨꯅ ꯁꯤꯗ ꯂꯥꯛꯏꯕꯁꯤ ꯑꯩꯈꯣꯏ ꯂꯥꯏꯅ ꯂꯧꯕꯁꯨ ꯌꯥꯗꯦ꯫ ꯑꯗꯨꯒꯤ ꯃꯊꯛꯇ ꯁ꯭ꯇꯦꯛ ꯍꯣꯜꯗꯔ ꯃꯌꯥꯝꯁꯤ ꯇꯥꯟꯅꯔꯒ ꯗꯦꯃꯣꯀ꯭ꯔꯦꯇꯤꯀꯦꯂꯤ ꯑꯩꯈꯣꯏꯅ ꯆꯤꯡꯅꯔꯤꯕꯁꯤ ꯀꯣꯛꯍꯟꯕꯤꯌꯨ ꯍꯥꯏꯕꯒꯤ ꯄꯣꯠ ꯑꯃꯅꯦꯕ꯫ ꯁꯤꯗꯤ ꯌꯥꯝ ꯆꯨꯝꯃꯤꯅ꯫ ꯑꯩꯈꯣꯏꯒꯤ ꯄꯥꯔꯇꯤ ꯌꯥꯎꯖꯩ, ꯑꯩꯈꯣꯏ ꯃꯤꯍꯨꯠ ꯊꯥꯖꯩ꯫ ꯑꯣꯀꯦ, ꯌꯥꯝ ꯅꯨꯡꯉꯥꯏꯖꯩ꯫ ꯑꯩꯈꯣꯏꯒꯤ CSOꯁꯤꯡꯅ ꯁꯤꯜꯂꯛꯏꯕꯁꯤ ꯄꯣꯂꯤꯇꯤꯀꯦꯜ ꯄꯥꯔꯇꯤꯒꯤ ꯅꯠꯇ꯭ꯔꯒ ꯑꯩꯈꯣꯏꯒꯤ ꯄꯣꯂꯤꯇꯤꯀꯦꯜ ꯄꯥꯔꯇꯤꯁꯤꯡꯒꯤ ꯈꯦꯠꯅꯕ ꯑꯝꯇ ꯂꯩꯇꯅ ꯃꯤꯌꯥꯝꯅ ꯆꯪꯁꯤꯜꯂꯤꯕ ꯑꯩꯈꯣꯏ ꯑꯃꯈꯛꯇꯪ ꯑꯣꯏꯕ ꯑꯩꯈꯣꯏꯒꯤ ꯌꯨꯅꯥꯅꯤꯃꯁ ꯈꯣꯡꯖꯪ ꯑꯁꯤꯗ ꯃꯌꯥꯝ ꯄꯨꯟꯅ ꯁꯔꯨꯛ ꯌꯥꯃꯤꯟꯅꯁꯦ ꯍꯥꯏꯕꯅꯤ꯫ ꯑꯗꯨꯒ ꯄꯣꯂꯤꯇꯤꯀꯦꯜ ꯄꯥꯔꯇꯤ ꯃꯌꯥꯝꯁꯨ ꯉꯔꯥꯡꯒꯤ ꯃꯤꯐꯝ ꯑꯁꯤꯗ UCM, CCSK ꯑꯃꯗꯤ ꯑꯃꯨꯀꯣꯅ ꯁꯤꯟꯕ ꯑꯗꯨꯒꯨꯝꯂꯕ ꯄꯣꯂꯤꯇꯤꯀꯦꯜ ꯀꯟꯚꯦꯟꯁꯟ ꯌꯥꯝ ꯆꯥꯎꯕ ꯂꯝꯌꯥꯟꯕ ꯁꯪꯂꯦꯟꯗ ꯄꯥꯡꯊꯣꯛꯈꯤꯕ ꯑꯗꯨꯒꯨꯝꯕ ꯀꯟꯚꯦꯟꯁꯟꯅꯤ꯫ ꯄꯣꯂꯤꯇꯤꯀꯦꯜ ꯄꯥꯔꯇꯤ ꯈꯔꯗꯤ ꯂꯥꯛꯇ꯭ꯔꯦ꯫ ꯂꯥꯛꯇ꯭ꯔꯤꯕ ꯃꯌꯥꯝꯁꯤꯒꯤ ꯃꯅꯨꯡꯗ ꯉꯁꯤ ꯌꯥꯝ ꯆꯥꯎꯕ protest meeting against Framework Agreement and Citizen Amendment Bill 2016 ꯁꯤꯟꯕꯤꯔꯤꯕ ꯀꯣꯡꯒ꯭ꯔꯦꯁꯀꯤ ꯃꯤꯍꯨꯠ ꯑꯃꯠꯇ ꯂꯥꯛꯈꯤꯗꯦ ꯍꯥꯏꯕ ꯇꯥꯔꯦ꯫ ꯀꯣꯡꯒ꯭ꯔꯦꯁꯅ ꯀꯔꯤ ꯐ꯭ꯔꯦꯝꯋꯥꯔꯛ ꯑꯦꯒ꯭ꯔꯤꯃꯦꯟꯠꯀꯤꯗꯃꯛꯇ ꯃꯃꯥꯡꯗꯁꯨ ꯀꯣꯟꯁꯇꯤꯇ꯭ꯌꯨꯁꯟ ꯈꯨꯗꯤꯡꯒꯤ ꯃꯤꯐꯝꯅꯆꯤꯡꯕ ꯄꯥꯡꯊꯣꯛꯄ ꯃꯌꯥꯝ ꯂꯩꯈ꯭ꯔꯦ, ꯙꯔꯅꯥꯒ ꯇꯧꯗꯅ꯫ ꯑꯗꯨꯕꯨ ꯁꯨꯃꯥꯏꯅ ꯂꯩꯕꯥꯛꯀꯤ ꯑꯣꯏꯕ ꯄꯥꯔꯇꯤꯒꯤ ꯂꯥꯏꯟ ꯈꯦꯠꯅꯕ ꯑꯃꯠꯇ ꯊꯝꯗꯅ ꯑꯄꯨꯟꯕꯒꯤ ꯑꯣꯏꯕ ꯐꯤꯔꯦꯞ ꯑꯃ ꯂꯧꯃꯤꯟꯅꯁꯦ ꯍꯥꯏꯕ ꯃꯇꯝꯗ ꯀꯣꯡꯒ꯭ꯔꯦꯁꯀꯤ ꯔꯤꯄ꯭ꯔꯖꯦꯟꯇꯦꯇꯤꯚ ꯊꯥꯔꯛꯇ꯭ꯔꯤꯕꯁꯤ ꯀꯣꯡꯒ꯭ꯔꯦꯁ ꯈꯛꯇꯅ ꯉꯁꯤꯁꯨ ꯑꯃꯨꯛ ꯑꯣꯔꯒꯅꯥꯏꯖ ꯇꯧꯖꯔꯦ ꯃꯁꯥꯒꯤ꯫ ꯀꯣꯡꯒ꯭ꯔꯦꯁ ꯈꯛꯇꯅ ꯑꯣꯔꯒꯅꯥꯏꯖ ꯇꯧꯔꯒ, ꯍꯥꯏꯗꯤ ꯄꯣꯂꯤꯇꯤꯀꯦꯜꯂꯤ ꯉꯁꯥꯏꯒꯤ ꯏꯁꯨ ꯑꯆꯧꯕ ꯑꯃ ꯂꯥꯛꯄ ꯃꯇꯝꯗ ꯍꯥꯏꯔꯤꯕ ꯏꯁꯨꯁꯤꯗ ꯄꯣꯂꯤꯇꯤꯁꯥꯏꯖ ꯇꯧꯔꯒ ꯄꯣꯂꯤꯇꯤꯀꯦꯜ ꯃꯥꯏꯂꯦꯖ ꯑꯃ ꯂꯧꯅꯕ ꯒꯚꯔꯟꯃꯦꯟꯠꯀꯤ ꯃꯥꯌꯣꯛꯇ ꯑꯗꯨꯃꯥꯏꯅ ꯆꯪꯁꯤꯟꯕ ꯈꯣꯡꯖꯪꯅꯦꯅ ꯂꯧꯒꯗꯧꯔꯤꯕ꯭ꯔꯥ? ꯍꯥꯏꯗꯤ ꯁ꯭ꯋꯥꯏꯁꯤꯗ ꯀꯣꯡꯒ꯭ꯔꯦꯁꯀꯤꯁꯨ ꯇꯣꯉꯥꯟꯕ ꯗꯤꯐꯔꯦꯟ ꯑꯣꯄꯤꯅꯤꯌꯟꯗꯤ ꯂꯩꯇꯦ, ꯃꯅꯤꯄꯨꯔ ꯀꯟꯒꯗꯕꯅꯦ ꯍꯥꯏꯕꯁꯤꯗꯤ ꯀꯣꯡꯒ꯭ꯔꯦꯁ ꯑꯗꯨꯝ ꯍꯥꯏꯕꯤꯔꯤ꯫ ꯑꯗꯨꯕꯨ ꯑꯄꯨꯟꯕꯒꯤ ꯑꯣꯏꯕ ꯉꯔꯥꯡꯒꯤ ꯀꯟꯚꯦꯟꯁꯟꯗꯒ ꯁꯔꯨꯛ ꯌꯥꯈꯤꯗꯕꯁꯤꯅꯗꯤ ꯁ꯭ꯋꯥꯏꯁꯤꯗ ꯈꯤꯇꯪ ꯅꯦꯒ꯭ꯂꯦꯛ ꯇꯧꯕꯒꯤ ꯌꯥꯝ ꯆꯥꯎꯅ ꯃꯃꯤ ꯇꯥꯔꯤ꯫ ꯌꯥꯝꯅ ꯁꯤꯔꯤꯌꯁ ꯑꯣꯏꯕ ꯇꯥꯔꯒꯁꯨ ꯅꯦꯒ꯭ꯂꯤꯖꯦꯟꯁ ꯑꯃꯗꯤ ꯃꯃꯤ ꯇꯥꯔꯤ꯫ ꯀꯔꯤ ꯍꯥꯏꯕꯤꯅꯤꯡꯕ? ꯑꯣꯖꯥ ꯗꯦꯕꯗ ꯂꯥꯛꯆꯒꯦ꯫ ꯑꯗꯨꯒꯨꯝꯕ ꯊꯣꯏꯗꯣꯛꯄ ꯂꯩꯇꯦꯗ꯫ ꯑꯩꯈꯣꯏꯁꯨ ꯉꯁꯤ ꯀꯟꯚꯦꯟꯁꯟ ꯂꯩꯕꯅꯤꯅ ꯃꯌꯥꯝꯒꯤ ꯔꯤꯖꯣꯂꯨꯁꯟ ꯀꯩ ꯀꯩ ꯂꯥꯛꯀꯅꯤ ꯀꯔꯤꯝꯇ ꯍꯥꯏꯕꯁꯨ ꯉꯝꯗꯦꯗꯅ꯫ ꯑꯗꯨꯅ ꯑꯗꯨꯝ ꯑꯩꯈꯣꯏꯒꯤ ꯁꯦꯅꯤꯌꯔꯁꯤꯡꯅ ꯀꯟꯚꯦꯟꯁꯟ ꯂꯣꯏꯕ ꯐꯥꯎ ꯉꯥꯏꯕ ꯑꯣꯏꯔꯝꯒꯅꯤ꯫ ꯑꯩꯈꯣꯏꯁꯨ ꯊꯣꯏꯗꯣꯛꯅ ꯉꯔꯥꯡꯒꯤ ꯌꯥꯎꯍꯧꯗꯕꯁꯤꯃꯗꯤ ꯑꯗꯨꯝ ꯔꯤꯒ꯭ꯔꯦꯠ ꯇꯧꯏ꯫ ꯑꯣꯀꯦ, ꯇꯧꯔꯒ ꯁꯤꯕ ꯁꯦꯅꯥ ꯃꯅꯤꯄꯨꯔ ꯁ꯭ꯇꯦꯠ ꯌꯨꯅꯤꯠꯀꯤ ꯉꯔꯥꯡ ꯌꯥꯎꯍꯧꯗꯕꯒꯤ ꯉꯁꯤ ꯑꯗꯨꯝ ꯄ꯭ꯔꯦꯁ ꯀꯣꯟꯐꯔꯦꯟꯁ ꯇꯧꯔꯒ ꯁꯦꯡꯗꯣꯔꯛꯏ, ꯀꯔꯤꯒꯤꯗꯃꯛꯇ ꯌꯥꯎꯍꯧꯗꯕꯅꯣ ꯍꯥꯏꯗꯅ꯫ ꯑꯗꯨꯕꯨ ꯀꯣꯡꯒ꯭ꯔꯦꯁ ꯌꯥꯝ ꯆꯥꯎꯕ, ꯍꯥꯟꯅ ꯆꯍꯤ 15 ꯀꯟꯖꯤꯀ꯭ꯌꯨꯇꯤꯚ ꯄꯥꯏꯔꯝꯕ ꯑꯗꯨꯒꯨꯝꯂꯕ ꯃꯅꯤꯄꯨꯔ ꯄꯥꯏꯔꯝꯕ ꯑꯗꯨꯒꯨꯝꯕ ꯀꯣꯡꯒ꯭ꯔꯦꯁ ꯄꯥꯔꯇꯤꯗꯒꯤ ꯃꯤꯌꯥꯝꯅꯁꯨ ꯑꯗꯨꯝ ꯑꯦꯛꯁꯄꯦꯛ ꯁꯣꯏꯗꯅ ꯇꯧꯏ, ꯁꯣꯏꯗꯅ ꯂꯥꯛꯀꯅꯤ ꯍꯥꯏꯗꯅ꯫ ꯑꯗꯣ ꯉꯔꯥꯡ ꯌꯥꯎꯈꯤꯗꯕꯁꯤꯃꯗꯤ ꯑꯩꯈꯣꯏꯁꯨ ꯑꯗꯨꯝ ꯑꯦꯟꯗꯣꯔꯁ ꯇꯧꯏ꯫ ꯃꯥꯒꯤ ꯑꯦꯟꯗꯣꯔꯁ ꯇꯧꯏ ꯍꯥꯏꯕꯗꯤ ꯁꯄꯣꯔꯠ ꯑꯗꯨꯝ ꯇꯧꯒꯅꯤ꯫ ꯉꯔꯥꯡ ꯂꯧꯔꯤꯕ ꯔꯤꯖꯣꯂꯨꯁꯟꯁꯤꯡꯗꯨ ꯌꯥꯝꯅ ꯇꯦꯛꯇꯤꯀꯦꯜꯂꯤ ꯌꯥꯝ ꯐꯕ ꯉꯥꯛꯇꯅꯤ, ꯂꯩꯕꯥꯛꯀꯤ ꯏꯟꯇꯔꯦꯁꯇ ꯇꯧꯕꯅꯤ, ꯃꯗꯨꯗ ꯈꯦꯠꯅꯕ ꯑꯃ ꯂꯩꯇꯦ꯫ ꯑꯩꯈꯣꯏ ꯑꯦꯕꯁꯦꯟꯁꯇꯨ ꯑꯩꯈꯣꯏ ꯉꯁꯤꯒꯤ ꯐ꯭ꯔꯦꯝꯋꯥꯔꯛ, ꯉꯁꯤꯒꯤ ꯇꯧꯔꯤꯕ ꯀꯟꯚꯦꯟꯁꯟꯒꯤ ꯂꯥꯡꯕꯗꯅꯦ ꯀꯩꯗꯅꯦ ꯑꯗꯨꯅ ꯉꯝꯗꯕ ꯑꯗꯨꯝ ꯑꯣꯏꯒꯅꯤ꯫ ꯑꯗ ꯌꯥꯝꯅ ꯈꯔ ꯂꯥꯏꯠ ꯂꯥꯏꯠ ꯑꯣꯏꯅ ꯂꯧꯅꯗ꯭ꯔꯗꯤ ꯑꯩꯈꯣꯏꯒꯤ ꯃꯅꯨꯡꯗꯁꯨ ꯃꯆꯥ ꯃꯆꯥ ꯑꯩꯈꯣꯏꯒꯤ ꯀꯔꯤ ꯍꯥꯏꯇꯥꯔꯦ, ꯁꯦꯇꯜ ꯇꯧꯒꯗꯕ ꯃꯌꯥꯝ ꯑꯃ ꯂꯩꯔꯦ꯫ ꯄꯥꯔꯇꯤꯀꯨꯂꯔꯂꯤ ꯉꯁꯤ ꯂꯧꯔꯤꯕ ꯔꯤꯖꯣꯂꯨꯁꯟ ꯑꯅꯤꯁꯤ ꯑꯗꯨꯝ ꯐ꯭ꯔꯦꯝꯋꯥꯔꯛ ꯑꯦꯒ꯭ꯔꯤꯃꯦꯟꯅꯦ, ꯑꯗꯩ ꯁꯤꯇꯤꯖꯟ ꯑꯦꯃꯦꯟꯃꯦꯟ ꯕꯤꯜꯅ 2016ꯅꯦ, ꯀ꯭ꯔꯨꯁꯦꯜ ꯑꯣꯏꯕꯅꯤꯅ ꯑꯩꯈꯣꯏꯁꯦ ꯃꯇꯝ ꯀꯥꯏꯊꯣꯛꯄ ꯁꯪꯅꯗꯕꯒꯨꯝꯕ ꯑꯗꯨꯝ ꯌꯥꯎꯋꯦ ꯍꯥꯏꯕ꯫ ꯃꯗꯨꯃꯛꯅ ꯅꯦꯒ꯭ꯂꯦꯛ ꯇꯧꯕ ꯅꯠꯇꯦ, ꯑꯩꯈꯣꯏꯒꯤ ꯏꯁꯥꯒꯤ ꯑꯣꯏꯕ ꯈꯨꯗꯣꯡꯆꯥꯗꯕ ꯂꯩꯕꯗꯤ ꯑꯣꯏꯒꯅꯦꯅ ꯈꯜꯂꯦꯕ꯫ ꯊꯣꯏꯗꯣꯛꯄ ꯂꯩꯇꯦ ꯑꯗꯨꯒꯤ꯫ ꯑꯗꯨꯕꯨ ꯄꯣꯂꯤꯇꯤꯀꯦꯜ ꯁ꯭ꯇꯦꯟ ꯍꯥꯏꯒꯗ꯭ꯔꯥ, ꯄꯥꯔꯇꯤꯁꯤꯡꯁꯤꯒꯤ ꯑꯣꯏꯕ ꯁ꯭ꯇꯦꯟ ꯐꯣꯡꯗꯣꯛꯄꯤꯌꯨ ꯍꯥꯏꯕꯅꯤ꯫ ꯁ꯭ꯇꯦꯟꯗꯤ ꯑꯗꯨꯝ ꯂꯣꯏꯅꯃꯛꯀꯤ ꯑꯗꯨꯝ ꯃꯥꯟꯅꯩ ꯍꯥꯏꯕꯅꯤ꯫ ꯑꯩꯈꯣꯏꯗꯤ ꯑꯗꯨꯗꯤ ꯗꯤꯀ꯭ꯂꯦꯌꯔ ꯇꯧ ꯂꯩꯔꯦ꯫ ꯗꯤꯀ꯭ꯂꯦꯌꯔ ꯇꯧꯔ ꯂꯩꯔꯦ꯫ ꯑꯣꯟꯂꯤ ꯐꯤꯖꯤꯀꯦꯜꯂꯤ ꯄ꯭ꯔꯖꯦꯟ ꯇꯧꯕ ꯉꯝꯍꯧꯗꯕꯅꯤ꯫ ꯄ꯭ꯔꯖꯦꯟ ꯇꯧꯔꯝ ꯇꯥꯔꯒꯗꯤ ꯍꯥꯏꯔꯤꯕ ꯗꯤꯀ꯭ꯂꯦꯌꯔ ꯇꯧꯔꯒ ꯂꯩꯔꯕ ꯋꯥꯐꯝꯗꯨ ꯍꯦꯟꯅ ꯀꯣꯍꯦꯁꯤꯞ ꯑꯣꯏꯕ, ꯍꯦꯟꯅ ꯌꯨꯅꯤꯇꯤ ꯂꯩꯕ, ꯌꯨꯅꯥꯅꯤꯃꯁ ꯑꯣꯏꯕ ꯑꯗꯨꯒꯨꯝꯂꯕ ꯋꯥꯐꯝ ꯑꯃ ꯑꯣꯏꯒꯅꯤ ꯍꯥꯏꯕꯒꯤ ꯃꯤꯌꯥꯝꯒꯤ ꯃꯣꯠꯇꯤ ꯑꯗꯨꯃꯛ ꯂꯩꯔꯤ꯫ ꯉꯔꯥꯡ ꯅꯨꯡꯅꯥꯡꯕ ꯐꯣꯡꯗꯣꯛꯈꯤ, CCSK, ꯑꯃꯨꯀꯣ ꯑꯃꯗꯤ USMꯅ ꯉꯔꯥꯡ ꯅꯨꯡꯅꯥꯡꯕ ꯐꯣꯡꯗꯣꯛꯈꯤ, ꯄꯥꯔꯇꯤ ꯃꯌꯥꯝ ꯑꯃ ꯂꯥꯛꯈꯤꯗꯕꯒꯤꯗꯃꯛꯇ꯫ ꯑꯣꯀꯦ, ꯑꯩ BJPꯗ ꯂꯥꯛꯆꯒꯦ꯫ BJPꯗꯤ ꯉꯔꯥꯡ ꯂꯥꯛꯄꯤꯈꯤ ꯍꯥꯏꯇꯥꯔꯦ ꯃꯤꯍꯨꯠ, ꯑꯗꯨꯒ ꯃꯤꯍꯨꯠꯁꯤ ꯑꯣꯖꯥ ꯆꯤꯗꯥꯅꯟꯗ ꯏꯁꯥꯃꯛꯅ ꯑꯗꯨꯝ ꯂꯥꯛꯄꯤꯈꯤ꯫ ꯑꯗꯣ ꯑꯣꯖꯥ ꯆꯤꯗꯥꯅꯟꯗ ꯐꯣꯡꯗꯣꯛꯈꯤꯕꯗꯤ ꯌꯥꯝꯅ ꯏꯟꯇꯔꯦꯁꯇꯤꯡ ꯑꯣꯏꯕ, ꯌꯥꯝ ꯐꯖꯕ ꯋꯥꯐꯝ ꯐꯣꯡꯗꯣꯛꯈꯤꯕꯁꯤꯗ, ꯃꯃꯥꯡꯒꯤ ꯗꯤꯁꯦꯝꯕꯔ 2017ꯗ ꯑꯃꯨꯀꯣ, CCSK ꯑꯃꯗꯤ UCMꯒꯤ ꯃꯤꯍꯨꯠꯁꯤꯡꯅ ꯄ꯭ꯔꯥꯏꯝ ꯃꯤꯅꯤꯁꯇꯔꯒ ꯎꯅꯔꯨꯕ ꯃꯇꯝꯗ, ꯑꯩꯈꯣꯏ ꯑꯟꯑꯣꯐꯤꯁꯤꯌꯦꯜ ꯑꯣꯏꯕ ꯒꯚꯔꯟꯃꯦꯟꯠꯅ ꯊꯣꯛꯄ ꯅꯠꯇꯕ ꯋꯥꯐꯝꯁꯤꯡꯗꯗꯤ ꯊꯥꯖꯕꯤꯔꯨꯒꯅꯨ, ꯑꯟꯑꯣꯐꯤꯁꯤꯌꯦꯜ ꯏꯟꯐꯣꯔꯃꯦꯁꯟꯗ ꯊꯥꯖꯕꯤꯔꯨꯅꯨ, ꯑꯣꯟꯂꯤ ꯑꯣꯐꯤꯁꯤꯌꯦꯜ ꯑꯣꯏꯕ ꯋꯥꯐꯝꯗ ꯊꯥꯖꯕꯤꯌꯨ ꯍꯥꯏꯕꯒꯤ ꯋꯥꯐꯝ ꯐꯣꯡꯗꯣꯛꯈꯤꯕ ꯂꯩꯕꯅꯤꯅ, ꯄ꯭ꯔꯥꯏꯝ ꯃꯤꯅꯤꯁꯇꯔꯅ ꯐꯣꯡꯗꯣꯛꯇ꯭ꯔꯤꯕ, ꯑꯆꯨꯝꯕ ꯐꯣꯡꯗꯣꯛꯇ꯭ꯔꯤ ꯐꯥꯎꯕꯗꯤ ꯍꯧꯖꯤꯛ ꯂꯥꯛꯏꯕ 26 ꯑꯦꯄ꯭ꯔꯤꯜꯒꯤ ꯋꯥꯐꯝꯅꯆꯤꯡꯕꯁꯤꯗ ꯊꯣꯏꯗꯣꯛꯅ ꯊꯥꯖꯅꯤꯡꯉꯥꯏ ꯂꯩꯇꯦ ꯍꯥꯏꯕꯅꯤ꯫ ꯑꯗꯨꯕꯨ 26 ꯑꯦꯄ꯭ꯔꯤꯜꯒꯤꯁꯤ ꯌꯥꯝꯅ ꯑꯣꯐꯤꯁꯤꯌꯦꯜ ꯑꯣꯏꯗ꯭ꯔꯦ, PMꯅ ꯐꯣꯡꯗꯣꯛꯈꯤꯕ ꯋꯥꯐꯝ ꯑꯣꯏꯔꯦ ꯍꯥꯏꯕ ꯇꯥꯔꯒꯗꯤ, ꯍꯧꯖꯤꯛ ꯐꯥꯎꯕꯗ 26 ꯗꯤꯁꯦꯝꯕꯔꯗꯩꯅ ꯉꯁꯤ ꯐꯥꯎꯕꯁꯤꯗ ꯊꯥ ꯑꯃ ꯍꯦꯜꯂꯕ ꯑꯁꯤꯗ ꯍꯥꯏꯔꯤꯕ ꯅ꯭ꯌꯨꯁ ꯁ꯭ꯇꯣꯔꯤꯁꯦ ꯑꯣꯜꯔꯦꯗꯤ ꯏꯟꯗꯤꯌꯟ ꯑꯦꯛꯁꯄ꯭ꯔꯦꯁꯀꯤ ꯋꯦꯕꯁꯥꯏꯠꯇꯁꯨ ꯑꯗꯨꯃꯛ ꯂꯩꯔꯤ꯫ PMOꯒꯤ ꯁꯥꯏꯠꯇꯒꯤ ꯀꯔꯤꯒꯤꯗꯃꯛꯇ ꯁꯦꯡꯗꯣꯛꯇꯕꯅꯣ ꯍꯥꯏꯕꯒꯤ ꯋꯥꯐꯝ ꯑꯃꯗꯤ ꯂꯩ꯫ PMOꯅ ꯁꯦꯡꯗꯣꯛꯐꯝ ꯊꯣꯛꯇꯕ꯭ꯔꯥ ꯍꯥꯏꯕꯁꯤꯅ, ꯀꯔꯤꯒꯨꯝꯕ ꯉꯁꯥꯏꯒꯤ ꯍꯥꯏꯕꯤꯈꯤꯕ ꯋꯥꯐꯝꯗꯣ ꯂꯥꯛꯇꯥꯔꯒꯗꯤ, ꯀꯔꯤꯒꯨꯝꯕ PM ꯅꯠꯇ꯭ꯔꯒ PMOꯗꯒꯤ ꯊꯣꯛꯂꯛꯄ ꯏꯟꯐꯣꯔꯃꯦꯁꯟ ꯅꯠꯇꯅ ꯑꯇꯣꯞꯄꯗ ꯊꯥꯖꯕꯤꯒꯅꯨ ꯍꯥꯏꯇꯥꯔꯒꯗꯤ, ꯍꯥꯟꯅ ꯊꯣꯛꯈꯤꯕ ꯊꯥꯖꯅꯤꯡꯉꯥꯏ ꯑꯣꯏꯗ꯭ꯔꯦ ꯍꯥꯏꯅ ꯂꯧꯕ ꯌꯥꯔꯕ ꯑꯗꯨꯝꯕ ꯏꯟꯐꯣꯔꯃꯦꯁꯟ ꯂꯧ ꯇꯥꯔꯒꯗꯤ ꯊꯥꯖꯅꯤꯡꯉꯥꯏ ꯑꯣꯏꯗ꯭ꯔꯦ ꯍꯥꯏꯅ PMOꯅ ꯀꯔꯤꯒꯤꯗꯃꯛꯇ ꯁꯦꯡꯗꯣꯛꯇ꯭ꯔꯦ ꯍꯥꯏꯕꯁꯤꯅ ꯀꯔꯤ ꯍꯥꯏꯕꯤꯅꯤꯡꯉꯤ? ꯏꯁꯨꯁꯤ ꯉꯔꯥꯡꯃꯨꯛꯁꯨ ꯌꯥꯝꯅ ꯀꯨꯞꯅ ꯈꯟꯅꯕ ꯑꯩꯈꯣꯏꯒꯤ ꯑꯣꯜ ꯄꯥꯔꯇꯤ ꯃꯤꯇꯤꯡ ꯍꯥꯏꯕ ꯇꯥꯔꯦ, ꯖꯣꯏꯟ ꯃꯤꯇꯤꯡꯗꯨꯗ ꯑꯩ ꯏꯁꯥꯃꯛ ꯆꯠꯇꯅ BJPꯒꯤ ꯔꯤꯄ꯭ꯔꯖꯦꯟꯇꯦꯇꯤꯚ ꯑꯃ ꯑꯣꯏꯅ ꯑꯩ ꯁꯔꯨꯛ ꯌꯥꯖꯩ꯫ ꯂꯩꯔꯤꯕ ꯋꯥꯐꯝꯁꯤ ꯃꯤꯌꯥꯝꯗ ꯅꯨꯡꯅꯥꯡꯕ ꯑꯃꯈꯛ, ꯁ꯭ꯇꯦꯠ ꯑꯁꯤꯒꯤ ꯃꯤꯌꯥꯝꯗ RN ꯔꯕꯤꯅ ꯐꯣꯡꯗꯣꯛꯈ꯭ꯔ ꯃꯇꯨꯡꯗ ꯂꯥꯛꯄ ꯋꯥꯐꯝꯁꯤ, ꯁ꯭ꯇꯦꯠ ꯑꯁꯤꯒꯤ ꯒꯚꯔꯟꯃꯦꯟ ꯑꯁꯤꯅꯁꯨ ꯈꯨꯗꯛꯇ ꯃꯗꯨ ꯔꯤꯌꯦꯛ ꯇꯧꯗꯅ, ꯁꯤꯚꯤꯜ ꯁꯣꯁꯥꯏꯇꯤꯒꯤ ꯃꯤꯍꯨꯠ ꯃꯌꯥꯝ ꯎꯅꯗꯅ ꯃꯣꯏꯅ ꯄꯤꯔꯛꯄ ꯃꯦꯃꯣꯔꯦꯟꯗꯝꯗꯨ ꯄ꯭ꯔꯥꯏꯝ ꯃꯤꯅꯤꯁꯇꯔ ꯑꯣꯐꯤꯁꯇ ꯃꯌꯥꯝꯒꯤ ꯃꯃꯥꯡꯗ ꯑꯩꯈꯣꯏ ꯃꯗꯨ ꯊꯥꯗꯅ ꯃꯤꯌꯥꯝꯅ ꯁꯤꯒꯨꯝꯕ ꯋꯥꯐꯝ ꯑꯃ ꯊꯝꯃꯤ꯫ ꯑꯗꯨꯒ ꯑꯩꯈꯣꯏ ꯁꯤꯒꯨꯝꯕ ꯋꯥꯐꯝ ꯑꯃ ꯔꯤꯌꯦꯛ ꯇꯧꯐꯝ ꯊꯣꯛꯏ ꯍꯥꯏꯕꯁꯤ ꯆꯤꯐ ꯃꯤꯅꯤꯁꯇꯔꯅ ꯍꯥꯏꯈꯤꯕ ꯋꯥꯐꯝꯗꯨ ꯑꯩꯈꯣꯏ ꯄꯨꯝꯅꯃꯛꯅ ꯂꯣꯏꯅ ꯃꯦꯗꯤꯌꯥꯗ ꯀꯔꯤꯗ ꯑꯗꯨꯒ ꯄꯕ꯭ꯂꯤꯛ ꯗꯣꯃꯦꯟꯗ ꯂꯩꯕ ꯄꯣꯠꯅꯤ꯫ ꯄ꯭ꯔꯥꯏꯝ ꯃꯤꯅꯤꯁꯇꯔ ꯑꯣꯐꯤꯁꯅ ꯁꯦꯡꯗꯣꯛꯄ ꯅꯠꯇ꯭ꯔꯒꯅ ꯁꯦꯡꯗꯣꯛꯇꯕ ꯍꯥꯏꯕ ꯋꯥꯐꯝꯁꯤ ꯃꯇꯥꯡ ꯃꯇꯝ ꯃꯐꯝꯅ ꯃꯥꯒꯤ ꯐꯣꯔꯝ, ꯆꯞ ꯆꯥꯕ ꯐꯣꯔꯝ ꯑꯃꯈꯛꯇꯁꯨ ꯃꯁꯤ ꯍꯥꯏꯔꯛꯀꯅꯤ, ꯁꯦꯡꯗꯣꯔꯛꯀꯅꯤ ꯍꯥꯏꯕꯒꯤ ꯊꯥꯖꯕ ꯑꯗꯨꯝ ꯂꯩ, ꯃꯥꯒꯤ ꯄꯣꯂꯤꯇꯤꯀꯦꯜ ꯂꯦꯚꯦꯜ ꯂꯦꯚꯦꯜꯗꯨꯗ ꯌꯦꯡꯉꯒ꯫ ꯂꯨꯔꯛꯏꯕꯗꯤ ꯏꯁꯨꯁꯤꯗ ꯑꯩꯈꯣꯏꯅ ꯅꯣꯠ RN ꯔꯕꯤꯅ ꯍꯥꯏꯔꯝꯕ ꯋꯥꯐꯝꯗꯨ ꯈꯛ ꯄ꯭ꯔꯥꯏꯝ ꯃꯤꯅꯤꯁꯇꯔꯅ ꯁꯦꯡꯗꯣꯛꯄ ꯁꯦꯡꯗꯣꯛꯇꯕ ꯍꯥꯏꯕꯁꯤꯗꯤ ꯏꯁꯨ ꯁꯥꯡꯉꯕ ꯆꯍꯤ 21ꯒꯤ ꯃꯣꯏꯅ NSCN-IM ꯑꯃꯗꯤ ꯚꯥꯔꯠ ꯁꯔꯀꯥꯔꯒꯤ ꯋꯥꯔꯤ ꯁꯥꯟꯅꯔꯤꯕ, ꯃꯣꯏ NSCN-Kꯒꯁꯨ ꯁꯥꯟꯅꯔꯝꯃꯤ, NSCN-Kꯒ ꯋꯥꯔꯤ ꯁꯥꯟꯅꯕꯗꯨ ꯀꯥꯏꯈ꯭ꯔꯦ꯫ IMꯒ ꯒꯚꯔꯟꯃꯦꯟ ꯑꯣꯐ ꯏꯟꯗꯤꯌꯥꯒ ꯁꯥꯟꯅꯔꯤꯕ ꯋꯥꯔꯤ ꯑꯁꯤꯒꯤ ꯁꯥꯡꯅ ꯆꯍꯤ 21 ꯆꯨꯞꯅ ꯊꯧꯔꯤ ꯆꯤꯡꯅꯔꯛꯄ ꯑꯉꯝꯕ, ꯉꯁꯥꯏꯒꯤ ꯑꯩꯒꯤ ꯇꯥꯟꯖꯥꯗ ꯈꯨꯗꯣꯡꯆꯥꯕ ꯂꯧꯅꯅꯕ, ꯑꯩꯁꯨ ꯑꯩꯒꯤ ꯀꯔꯤꯒꯨꯝꯕ ꯈꯔ ꯐꯪꯅꯅꯕ ꯍꯣꯠꯅꯔꯛꯄꯒꯤ ꯁꯥꯡꯅ ꯂꯤꯁꯥꯡ ꯁꯤꯠꯄ ꯋꯥꯐꯝ ꯑꯃꯈꯛꯇ ꯑꯩꯈꯣꯏꯁꯤ ꯋꯥꯔꯤ ꯁꯥꯟꯅꯕꯒꯤ ꯄꯥꯔꯇꯤ ꯑꯃꯗꯤ ꯅꯠꯇꯦꯕ꯫ ꯋꯥꯔꯤ ꯁꯥꯟꯅꯔꯤꯕ ꯄꯥꯔꯇꯤ ꯑꯅꯤꯒꯤ ꯃꯔꯛꯇ ꯑꯩꯈꯣꯏꯒꯤ ꯏꯟꯇꯔꯦꯁ ꯁꯣꯛꯄ ꯌꯥꯕ ꯋꯥꯐꯝꯗꯨ ꯂꯥꯛꯄ ꯀꯥꯟꯗ ꯃꯅꯤꯄꯨꯔ ꯃꯤꯌꯥꯝꯅ, ꯃꯅꯤꯄꯨꯔꯒꯤ ꯁꯔꯀꯥꯔꯅ ꯃꯗꯨ ꯌꯥꯔꯣꯏ ꯍꯥꯏꯗꯅ ꯄ꯭ꯔꯣꯇꯦꯁ ꯇꯧꯕ ꯄꯥꯔꯇꯤ ꯄꯨꯝꯅꯃꯛꯅ ꯀꯇꯤꯡ ꯑꯦꯀ꯭ꯔꯣꯁ ꯄꯥꯔꯇꯤ ꯂꯥꯏꯟ ꯆꯞ ꯃꯥꯟꯅꯅ ꯌꯨꯅꯤꯇꯤ ꯑꯣꯏꯅ ꯑꯩꯈꯣꯏ ꯃꯗꯨ ꯐꯥꯏꯠ ꯇꯧꯗꯨꯅ ꯂꯥꯛꯄ ꯏꯁꯨ ꯑꯃ ꯑꯣꯏꯕꯅꯤꯅ, ꯁꯦꯟꯁꯤꯇꯤꯚ ꯑꯣꯏꯕ ꯄꯣꯠ ꯑꯃꯈꯛ ꯂꯩ ꯍꯥꯏꯕꯁꯤꯗꯤ ꯑꯩꯈꯣꯏ ꯄꯨꯝꯅꯃꯛꯅ ꯑꯟꯗꯔꯁꯇꯦꯟ ꯇꯧꯃꯤꯟꯅꯐꯝ ꯑꯃ ꯊꯣꯛꯏ꯫ ꯃꯔꯝ ꯑꯗꯨꯅ ꯑꯩꯅ ꯊꯝꯖꯅꯤꯡꯉꯤꯕꯗꯤ, ꯉꯁꯥꯏꯒꯤ ꯑꯩꯈꯣꯏ ꯆꯞ ꯃꯥꯟꯅꯕ ꯋꯥꯐꯝꯗ ꯄ꯭ꯔꯥꯏꯝ ꯃꯤꯅꯤꯁꯇꯔ ꯎꯅꯔꯨꯕꯒꯤ ꯗꯤꯁꯦꯝꯕꯔꯒꯤ ꯇꯥꯡ 28ꯗ ꯑꯩꯈꯣꯏ ꯁꯤꯚꯤꯜ ꯁꯣꯁꯥꯏꯇꯤꯒꯤ ꯃꯤꯍꯨꯠ ꯅꯤꯄꯥꯟꯅ ꯄ꯭ꯔꯥꯏꯝ ꯃꯤꯅꯤꯁꯇꯔ ꯎꯅꯗꯅ ꯃꯤꯅꯤꯠ 15 ꯆꯨꯞꯅ ꯏꯟꯇꯔꯦꯛ ꯇꯧꯔꯛꯇꯅ ꯄ꯭ꯔꯥꯏꯝ ꯃꯤꯅꯤꯁꯇꯔꯅ ꯍꯥꯏꯔꯛꯄ ꯍꯤꯌꯥꯔꯁꯦꯗꯗꯤ ꯊꯥꯖꯕꯤꯒꯅꯨ, ꯑꯟꯇꯤꯜ ꯑꯟꯂꯦꯁ ꯒꯚꯔꯟꯃꯦꯟꯒꯤ ꯐꯥꯏꯅꯦꯜ ꯗꯤꯁꯤꯖꯟ ꯂꯧꯒꯗꯕ ꯑꯣꯊꯣꯔꯤꯇꯤꯁꯤꯡ ꯑꯗꯨꯅ ꯍꯥꯏꯔꯛꯇ꯭ꯔꯤ ꯃꯈꯩꯗꯤ ꯑꯩꯈꯣꯏ ꯊꯥꯖꯕꯤꯒꯅꯨ ꯍꯥꯏꯗꯨꯅ ꯌꯥꯝꯅ ꯐꯥꯔꯝ ꯀꯃꯤꯠꯃꯦꯟ ꯑꯃ ꯄꯤꯔꯝꯕ꯫ ꯀꯃꯤꯠꯃꯦꯟꯗꯨꯒꯤ ꯃꯃꯥꯡꯗ ꯑꯩꯈꯣꯏ ꯁ꯭ꯋꯥꯏꯁꯤꯗ ꯏꯂꯦꯛꯁꯟ ꯀꯦꯝꯄꯦꯟ ꯚꯥꯖꯄꯥꯒꯤ ꯑꯩꯈꯣꯏꯒꯤ ꯄꯦꯔꯣꯠꯇꯒꯤ ꯍꯧꯅ ꯌꯦꯡꯉꯛꯑꯒꯁꯨ ꯑꯩꯈꯣꯏꯒꯤ 2003ꯒꯤ ꯑꯩꯈꯣꯏꯒꯤ ꯑꯣꯛꯇꯣꯕꯔꯒꯤ ꯇꯥꯡ 27ꯇ ꯃꯥꯒꯤ ꯑꯍꯥꯟꯕ ꯅꯥꯒꯥꯂꯦꯟꯒꯤ ꯚꯤꯖꯤꯠꯇ ꯕꯥꯖꯄꯥꯏꯅ ꯌꯥꯝꯅ ꯁꯦꯡꯅ ꯃꯇꯝ ꯌꯥꯝ ꯅꯨꯡꯅꯥꯡꯕ ꯂꯩꯕ ꯄꯦꯔꯣꯗꯅꯤ꯫ ꯅꯨꯡꯅꯥꯡꯕ ꯂꯩꯉꯩ ꯄꯦꯔꯣꯗ ꯑꯗꯨꯗ ꯄꯣꯂꯤꯇꯤꯀꯦꯜ ꯀꯟꯁꯦꯟꯁꯁ ꯑꯃ ꯂꯥꯛꯇ꯭ꯔꯤꯕ ꯃꯈꯩꯗꯤ ꯅꯥꯒꯥ ꯏꯟꯍꯦꯕꯤꯇꯦꯗ ꯑꯦꯔꯤꯌꯥꯁꯤꯡ ꯄꯨꯟꯅ ꯈꯨꯟꯗꯥꯕꯒꯤ ꯋꯥꯐꯝꯁꯤ ꯂꯩꯈꯥꯏ ꯇꯥꯕ ꯌꯥꯈꯤꯔꯣꯏ ꯍꯥꯏꯕ ꯑꯗꯨꯒꯨꯝꯕ ꯌꯥꯝꯅ ꯀ꯭ꯂꯤꯌꯥꯔ ꯑꯣꯏꯕ ꯁ꯭ꯇꯦꯟ ꯑꯃꯈꯛꯁꯨ ꯂꯥꯛꯄꯅꯤꯅ ꯑꯩꯈꯣꯏꯅ ꯃꯁꯤꯒꯤ ꯃꯔꯛꯇ ꯀꯩꯅꯣꯒꯤ ꯒꯚꯔꯟꯃꯦꯟ, ꯑꯩꯈꯣꯏꯒꯤ UPAꯒꯤ ꯒꯚꯔꯟꯃꯦꯟ ꯂꯥꯛꯏ꯫ UPA ꯒꯚꯔꯟꯃꯦꯟꯒꯤ ꯇ꯭ꯔꯦꯟꯁ ꯑꯩꯈꯣꯏꯅ ꯎꯈ꯭ꯔꯦ꯫ ꯊꯥ 14ꯒꯤ ꯁ꯭ꯇꯦꯠ ꯑꯁꯤꯒꯤꯁꯨ BJPꯅ ꯂꯤꯗ ꯇꯧꯕ ꯒꯚꯔꯟꯃꯦꯟ ꯑꯃꯁꯨ ꯎꯔꯦ꯫ ꯑꯩꯈꯣꯏ ꯆꯍꯤ 4ꯒꯤ ꯑꯩꯈꯣꯏꯒꯤ ꯒꯚꯔꯟꯃꯦꯟ ꯑꯃꯁꯨ ꯑꯩꯈꯣꯏꯅ ꯎꯔꯕꯅꯤꯅ ꯍꯧꯖꯤꯛ ꯐꯥꯎꯕꯗ ꯅꯥꯒꯥꯒꯤ ꯏꯁꯨꯁꯤꯗ ꯑꯩꯅ ꯃꯗꯨꯒꯤ ꯌꯥꯝꯅ ꯁꯕꯖꯦꯛ ꯑꯦꯛꯁꯄꯥꯔꯠ ꯑꯃ ꯑꯣꯏꯅ ꯍꯧꯔꯛꯏꯕ ꯃꯌꯥꯝꯁꯤ ꯂꯣꯏꯅ ꯋꯥꯔꯤ ꯂꯤꯗ꯭ꯔꯒꯁꯨ ꯐꯣꯔꯝ ꯄꯨꯝꯅꯃꯛꯇ ꯑꯩꯈꯣꯏ ꯔꯥꯖꯅꯤꯇꯤ ꯗꯣꯜ ꯑꯃ ꯑꯣꯏꯅ ꯍꯥꯏꯕ ꯌꯥꯕ ꯌꯥꯗꯕ ꯑꯗꯨꯋꯥꯏꯒꯤ ꯏꯁꯨꯁ ꯃꯌꯥꯝ ꯑꯃꯈꯛꯁꯨ ꯂꯩꯕꯅꯤꯅ ꯑꯩꯈꯣꯏ ꯄꯨꯝꯅꯃꯛꯅ ꯈꯪꯉꯕ ꯑꯦꯔꯤꯌꯥ ꯈꯔꯗꯗꯤ ꯉꯁꯥꯏ ꯍꯧꯖꯤꯛ ꯂꯩꯔꯤꯕꯁꯤ ꯚꯥꯔꯠ ꯁꯔꯀꯥꯔꯅ ꯍꯧꯖꯤꯛ ꯐꯥꯎꯕꯗ ꯁ꯭ꯇꯦꯛ ꯍꯣꯜꯗꯔꯁ ꯄꯨꯝꯅꯃꯛ ꯉꯁꯥꯏꯒꯤ ꯗꯤꯁꯀꯁ ꯇꯧꯕ ꯌꯥꯕ ꯃꯇꯥꯡꯗ ꯁꯣꯏꯗꯅ ꯇꯧꯔꯒ ꯃꯗꯨꯒꯤ ꯂꯧꯐꯝ ꯊꯣꯛꯄ ꯗꯤꯁꯤꯖꯟ ꯑꯃ ꯂꯧꯔꯛꯀꯅꯤ ꯍꯥꯏꯕꯒꯤ ꯑꯗꯨꯋꯥꯏꯗꯨꯗ ꯌꯥꯝꯅ ꯂꯨꯕ ꯁꯦꯟꯁꯤꯇꯤꯞ ꯏꯁꯨ ꯑꯣꯏꯕꯅꯤꯅ ꯁꯣꯏꯗꯅ ꯗꯤꯁꯀꯁ ꯇꯧꯒꯅꯤ ꯍꯥꯏꯕꯒꯤ ꯊꯥꯖꯕ ꯂꯩ꯫ ꯑꯗꯨꯅ RN ꯔꯕꯤꯒꯤ ꯋꯥꯐꯝꯁꯤ ꯑꯩꯈꯣꯏ ꯃꯁꯤ ꯊꯧꯗꯅ ꯍꯪꯉꯤꯕ꯭ꯔꯥ ꯍꯥꯏꯕꯒꯤ ꯑꯩꯈꯣꯏꯗ ꯗꯥꯎꯠ ꯂꯩꯕꯁꯨ ꯑꯗꯨꯝ ꯂꯩ, ꯑꯩꯈꯣꯏ ꯂꯩꯇꯕꯁꯨ ꯅꯠꯇꯦ, ꯌꯦꯡꯉꯤꯕ꯭ꯔꯥ ꯍꯥꯏꯕꯒꯤꯀꯣ꯫ ꯑꯗꯨꯕꯨ ꯂꯨꯔꯤꯕꯗꯤ RM ꯔꯕꯤꯒꯤ ꯋꯥꯐꯝꯁꯤ ꯑꯩꯈꯣꯏꯒꯤ ꯑꯣꯅꯔꯦꯕꯜ ꯆꯤꯐ ꯃꯤꯅꯤꯁꯇꯔꯅ ꯃꯗꯨ ꯃꯥꯒꯤ ꯌꯥꯅꯤꯡꯗꯕ ꯐꯣꯡꯗꯣꯛꯈꯤꯕꯗꯨ꯫ ꯃꯥꯅ CMꯅ ꯌꯥꯅꯤꯡꯗꯕ ꯐꯣꯡꯗꯣꯛꯈꯤ ꯃꯦꯒꯤ ꯇꯥꯔꯤꯛ 18ꯗ꯫ ꯑꯗꯨꯃꯛ ꯑꯄꯤꯛꯄ ꯇꯧꯒꯦ ꯁꯨꯃꯥꯏꯅ ꯐꯣꯡꯗꯣꯛꯄꯤꯒꯅꯨ ꯍꯥꯏꯅ꯫ ꯐꯣꯡꯗꯣꯛꯄꯤꯒꯅꯨ ꯍꯥꯏꯔꯤꯁꯦ, ꯃꯗꯨꯃꯛ BJP Manipur ꯄ꯭ꯔꯗꯦꯁꯀꯤꯁꯨ ꯃꯗꯨ ꯆꯞ ꯆꯥꯕ ꯑꯩꯈꯣꯏꯒꯤ ꯐꯤꯔꯦꯞꯅꯦꯕ꯫ BJP Manipur ꯄ꯭ꯔꯗꯦꯁꯀꯤ ꯃꯗꯨꯒꯨꯝꯕ ꯋꯥꯐꯝꯁꯤ RN ꯔꯕꯤꯅꯁꯨ ꯐꯣꯡꯗꯣꯛꯑꯣꯏꯗꯕꯅꯤ꯫ ꯁ꯭ꯇꯤꯜ BJP Manipur ꯄ꯭ꯔꯗꯦꯁꯀꯤ ꯑꯣꯏꯅꯗꯤ ꯑꯩꯈꯣꯏꯒꯤ ꯂꯥꯁ ꯍꯥꯏꯕ ꯇꯥꯔꯦ, ꯃꯗꯨꯒꯤ ꯃꯃꯥꯡꯗꯁꯨ, ꯑꯗꯨꯒꯤ ꯃꯇꯨꯡꯗꯁꯨ ꯑꯩꯈꯣꯏ ꯗꯤꯁꯦꯝꯕꯔꯒꯤ ꯇꯥꯡ 28 ꯎꯅꯈ꯭ꯔꯕ ꯃꯇꯨꯡꯗꯁꯨ ꯃꯐꯝ ꯑꯁꯤꯗ ꯑꯩꯈꯣꯏ ꯁꯔꯀꯥꯔ ꯑꯁꯤꯅ ꯆꯍꯤ 1 ꯃꯄꯨꯡ ꯐꯥꯈꯤꯕꯒꯤ ꯄꯥꯂꯣꯟꯗ ꯚꯥꯔꯠꯀꯤ ꯑꯣꯅꯔꯦꯕꯜ ꯄ꯭ꯔꯥꯏꯝ ꯃꯤꯅꯤꯁꯇꯔ ꯁ꯭ꯔꯤ ꯅꯔꯦꯟꯗ꯭ꯔ ꯃꯣꯗꯤ ꯃꯐꯝ ꯑꯁꯤꯗ ꯂꯥꯛꯇꯅ ꯑꯩꯈꯣꯏ ꯃꯅꯤꯄꯨꯔꯒꯤ ꯄ꯭ꯔꯖꯥ ꯃꯤꯌꯥꯝ ꯎꯅꯗꯅ ꯀꯔꯤꯒꯨꯝꯕ ꯃꯐꯝ ꯑꯃ ꯑꯩꯈꯣꯏꯒꯤ ꯏꯟꯇꯤꯒ꯭ꯔꯤꯇꯤꯁꯤꯒ ꯃꯔꯤ ꯂꯩꯅꯕ ꯅꯠꯇ꯭ꯔꯒꯅ ꯁꯣꯛꯀꯗꯅ ꯅꯠꯇ꯭ꯔ ꯀꯔꯤꯒꯨꯝꯕ ꯃꯐꯝ ꯑꯃꯗ ꯑꯩꯈꯣꯏ ꯃꯅꯤꯄꯨꯔꯒꯤ ꯀꯩꯅꯣ ꯄ꯭ꯔꯖꯥ ꯃꯤꯌꯥꯝꯒꯤ ꯀꯩꯅꯣꯁꯦ ꯈꯪꯅ ꯆꯠꯀꯅꯤ ꯍꯥꯏꯕꯒꯤ ꯋꯥꯐꯝ ꯑꯩꯈꯣꯏ ꯃꯌꯥꯝ ꯄꯨꯝꯅꯃꯛꯅ ꯎꯈ꯭ꯔꯦꯕ꯫ ꯑꯗꯨꯅꯗꯤ ꯑꯩꯅ ꯊꯝꯖꯅꯤꯡꯉꯤꯕꯗꯤ ꯑꯩꯈꯣꯏ ꯍꯧꯖꯤꯛ ꯍꯧꯖꯤꯛ BJP Manipur ꯄ꯭ꯔꯗꯦꯁꯀꯤ ꯑꯣꯏꯅꯗꯤ ꯑꯩꯈꯣꯏꯒꯤ ꯁ꯭ꯔꯤ ꯑꯩꯈꯣꯏ ꯄꯨꯝꯅꯃꯛ ꯑꯩꯈꯣꯏ ꯚꯥꯔꯠꯀꯤ ꯄ꯭ꯔꯥꯏꯝ ꯃꯤꯅꯤꯁꯇꯔ ꯑꯣꯏꯕꯤꯔꯤꯕ ꯅꯔꯦꯟꯗ꯭ꯔ ꯃꯣꯗꯤꯖꯤꯅ ꯗꯤꯁꯦꯝꯕꯔꯒꯤ ꯇꯥꯡ 28ꯗ CCSꯀꯤ ꯑꯗꯨꯒ ꯑꯃꯨꯀꯣ UCMꯒꯤ ꯗꯤꯂꯤꯒꯦꯁꯟꯗ ꯄꯤꯔꯛꯈꯤꯕ ꯀꯃꯤꯠꯃꯦꯟ ꯑꯗꯣ ꯑꯗꯨ ꯉꯥꯛꯅ ꯊꯕꯛ ꯇꯧꯔꯛꯀꯅꯤ ꯍꯥꯏꯕꯗꯨ ꯀꯃꯤꯠꯃꯦꯟꯗꯨ ꯉꯥꯛꯅ ꯇꯧꯔꯛꯀꯅꯤ ꯍꯥꯏꯕꯅꯤ꯫ ꯍꯥꯏꯗꯤ ꯑꯇꯣꯞꯄ ꯊꯥꯖꯅꯤꯡꯉꯥꯏ ꯑꯣꯏꯗꯕ ꯏꯟꯐꯣꯔꯃꯦꯁꯟꯗ ꯊꯥꯖꯕꯤꯔꯒꯅꯨ꯫ ꯄ꯭ꯔꯥꯏꯝ ꯃꯤꯅꯤꯁꯇꯔ ꯅꯠꯇ꯭ꯔꯒ PMOꯗꯒꯤ ꯊꯣꯛꯂꯛꯄ ꯏꯟꯐꯣꯔꯃꯦꯁꯟꯗꯪ ꯊꯥꯖꯕꯤꯌꯨ ꯍꯥꯏꯕꯅꯤ꯫ ꯃꯔꯝ ꯑꯗꯨꯅ ꯇꯥꯔꯤꯛ 26ꯇ, ꯑꯦꯄ꯭ꯔꯤꯜꯒꯤ ꯇꯥꯔꯤꯛ 26ꯇ ꯊꯣꯛꯈꯤꯕ ꯏꯟꯗꯤꯌꯟ ꯑꯦꯛꯁꯄ꯭ꯔꯦꯁꯀꯤ ꯏꯟꯐꯣꯔꯃꯦꯁꯟ ꯑꯁꯤ ꯀꯔꯤꯒꯨꯝꯕ ꯊꯥꯖꯅꯤꯡꯉꯥꯏ ꯑꯣꯏꯗꯦ, ꯊꯥꯖꯔꯣꯏꯗꯕꯅꯤ, ꯃꯤꯌꯥꯝꯅ, ꯃꯅꯤꯄꯨꯔꯒꯤ ꯃꯤꯌꯥꯝꯅ ꯊꯥꯖꯔꯣꯏꯗꯕꯅꯤ, ꯅꯠꯇ꯭ꯔꯒ ꯅꯣꯔꯊ ꯏꯁꯀꯤ ꯃꯤꯌꯥꯝꯅ ꯊꯥꯖꯔꯣꯏꯗꯕꯅꯤ ꯍꯥꯏꯕ ꯇꯥꯔꯒꯗꯤ, PMOꯒꯤ ꯁꯥꯏꯠꯇꯒꯤ ꯅꯠꯇ꯭ꯔꯒ ꯄ꯭ꯔꯥꯏꯝ ꯃꯤꯅꯤꯁꯇꯔꯒꯤ ꯁꯥꯏꯠꯇꯒꯤ ꯁꯦꯡꯗꯣꯛꯐꯝ ꯊꯣꯛꯇ꯭ꯔꯕ꯭ꯔꯥ? ꯀꯔꯤꯒꯨꯝꯕ ꯁꯦꯡꯗꯣꯛꯐꯝ ꯊꯣꯛꯇꯕ ꯇꯥꯔꯒꯗꯤ, ꯍꯥꯏꯔꯤꯕ ꯅ꯭ꯌꯨꯁ ꯑꯗꯨꯗ, ꯏꯟꯗꯤꯌꯟ ꯑꯦꯛꯁꯄ꯭ꯔꯦꯁꯀꯤ ꯅ꯭ꯌꯨꯁ ꯑꯗꯨꯗ ꯌꯥꯎꯈꯤꯕ Removal of AFSPA, Armed Forces Special Power Actꯁꯤ ꯅꯥꯒꯥꯂꯦꯟꯗꯒꯤ remove ꯇꯧꯒꯅꯤ ꯍꯥꯏꯕꯒꯤ ꯋꯥꯐꯝꯁꯤꯗꯤ ꯋꯤꯗꯤꯟ 5 ꯗꯦꯖꯇ ꯃꯤꯅꯤꯁꯇꯔ ꯑꯣꯐ ꯁ꯭ꯇꯦꯠ ꯀꯤꯔꯦꯟ ꯔꯤꯖꯤꯖꯨꯅ ꯃꯦꯒꯤ ꯇꯥꯔꯤꯛ 3ꯗ ꯁꯦꯡꯗꯣꯛꯈꯤ, ꯍꯥꯏꯕꯗꯤ ꯔꯤꯃꯨꯚꯦꯜ ꯑꯣꯐ ꯑꯥꯐꯁꯄꯥꯒꯤ ꯋꯥꯐꯝ ꯂꯩꯇꯦ ꯍꯥꯏꯗꯨꯅ ꯃꯗꯨꯒꯤ ꯃꯇꯥꯡꯗꯨꯗ ꯁꯦꯡꯗꯣꯛꯏ꯫ ꯑꯗꯨꯒ ꯑꯇꯣꯞꯄ ꯅꯥꯒꯥ ꯇꯦꯔꯤꯇꯣꯔꯤꯌꯦꯜ ꯑꯣꯇꯣꯅꯣꯃꯁ ꯀꯥꯎꯟꯁꯤꯜ ꯁꯦꯝꯕꯒꯤ ꯅꯠꯇ꯭ꯔꯒ ꯑꯩꯈꯣꯏꯒꯤ ꯅꯥꯒꯥ ꯀꯜꯆꯔꯦꯜ ꯕꯣꯗꯤ ꯁꯦꯝꯕꯒꯤ ꯃꯇꯥꯡꯗꯨꯗꯗꯤ ꯀꯩꯝꯇ ꯁꯦꯡꯗꯣꯛꯇꯦ ꯍꯥꯏꯗꯅ ꯑꯩꯈꯣꯏ ꯃꯅꯤꯄꯨꯔꯒꯤ CSOꯁꯤꯡꯁꯨ ꯌꯥꯝꯅ ꯋꯥꯔꯧꯅꯈꯤꯕ ꯂꯩꯈꯤꯕꯅꯤ꯫ ꯃꯗꯨꯅ ꯁꯦꯡꯗꯣꯛꯐꯝ ꯊꯣꯛꯄ꯭ꯔꯥ ꯍꯥꯏꯕꯗꯨꯃꯗꯤ ꯑꯗꯨꯋꯥꯏꯗ ꯁꯦꯡꯅ ꯎꯔꯦ꯫ ꯀꯔꯤꯒꯨꯝꯕ ꯁꯦꯡꯗꯣꯛꯐꯝ ꯊꯣꯛꯇ꯭ꯔꯒꯗꯤ ꯀꯤꯔꯦꯟ ꯔꯤꯖꯤꯖꯨꯅꯁꯨ ꯑꯥꯐꯁꯄꯥꯒꯤ ꯃꯇꯥꯡꯗ ꯀꯩꯝ ꯄꯜꯂꯝꯃꯣꯏ꯫ ꯄꯣꯏꯟꯠ ꯃꯌꯥꯝꯗꯨꯒꯤ ꯃꯔꯛꯇ ꯑꯥꯐꯁꯄꯥ ꯈꯛꯇꯪ ꯂꯧꯈꯠꯂꯝꯃꯒ ꯑꯇꯣꯞꯄꯅ ꯀꯩꯝ ꯍꯥꯏꯔꯝꯗꯕꯅꯤꯅ ꯑꯇꯣꯞꯄꯗꯁꯨ ꯁꯦꯡꯗꯣꯛꯐꯝ ꯊꯣꯛꯇꯕ꯭ꯔꯥ ꯍꯥꯏꯕꯗꯨꯅꯤ꯫ ꯑꯩꯅ ꯍꯥꯏꯖꯔꯤꯁꯦ, ꯑꯗꯨꯋꯥꯏꯗꯨꯗ ꯋꯥꯔꯤ ꯁꯥꯟꯅꯔꯤꯕ ꯄꯥꯔꯇꯤ ꯑꯅꯤꯁꯤ ꯃꯅꯨꯡꯗ ꯑꯩꯈꯣꯏ ꯌꯥꯎꯗꯦꯕ꯫ ꯑꯩꯈꯣꯏ ꯉꯁꯥꯏꯒꯤ ꯁ꯭ꯇꯦꯛ ꯍꯣꯜꯗꯔꯁ ꯑꯅꯤꯈꯛ ꯃꯥꯒꯤ ꯋꯥꯔꯤ ꯁꯥꯟꯅꯕꯗꯨꯗ NSCN-IMꯗꯤ ꯒꯚꯔꯟꯃꯦꯟꯠ ꯑꯣꯐ ꯏꯟꯗꯤꯌꯥꯒꯤ ꯄꯥꯔꯇꯤ ꯑꯅꯤꯗꯨꯈꯛꯀꯤ ꯋꯥꯔꯤꯅꯦꯕ꯫ ꯑꯗꯨ ꯑꯩꯈꯣꯏꯅ ꯁꯥꯟꯅꯔꯤꯕ ꯋꯥꯔꯤꯗꯨꯒꯤ ꯂꯥꯛꯄ ꯑꯥꯎꯠꯀꯝꯗꯨꯗ ꯑꯩꯈꯣꯏꯒꯤ ꯂꯝ, ꯑꯩꯈꯣꯏꯒꯤ ꯉꯝꯈꯩꯒꯤ ꯃꯅꯨꯡꯗ ꯀꯥꯏꯒꯗꯕ ꯇꯦꯔꯤꯇꯣꯔꯤꯌꯦꯜ ꯏꯟꯇꯤꯒ꯭ꯔꯤꯇꯤꯗ ꯅꯠꯇ꯭ꯔꯒꯅ ꯋꯤꯗꯤꯟ ꯁ꯭ꯇꯦꯠꯇ ꯁꯔꯀꯥꯔ ꯑꯅꯤ ꯂꯩꯕꯒꯤ ꯃꯑꯣꯡꯗ ꯑꯦꯅꯤ ꯇꯦꯔꯤꯇꯣꯔꯤꯌꯦꯜ ꯀꯥꯎꯟꯁꯤꯜ, ꯑꯦꯅꯤ ꯐꯣꯔꯝ ꯑꯃ ꯑꯩꯈꯣꯏꯒꯤ ꯂꯩꯃꯤꯟꯅꯔꯤꯕ ꯁ꯭ꯇꯦꯠꯀꯤ ꯕꯥꯎꯟꯗꯔꯤꯁꯤꯗ ꯁꯣꯛꯂꯛꯀꯗꯕ, ꯇꯨꯡ ꯀꯣꯏꯅ ꯌꯦꯡꯕꯗ ꯅꯠꯇ꯭ꯔꯒꯅ ꯍꯧꯖꯤꯛꯀꯤ ꯑꯣꯏꯅ ꯌꯦꯡꯕꯗ ꯁꯣꯛꯂꯛꯀꯗꯕ ꯄꯣꯠꯁꯤꯡ ꯑꯗꯣ ꯑꯩꯈꯣꯏ ꯃꯗꯨ ꯁꯣꯛꯄ ꯌꯥꯔꯣꯏ, ꯇꯧꯕ ꯌꯥꯔꯣꯏ ꯍꯥꯏꯕ ꯏꯁꯨꯗꯣ ꯑꯩꯈꯣꯏꯒꯤ ꯗꯤꯃꯥꯟꯅꯦ ꯍꯥꯏꯕ꯫ ꯃꯔꯝꯗꯤ ꯋꯥꯔꯤ ꯁꯥꯟꯅꯔꯤꯕꯗꯨꯗꯒꯤ ꯊꯣꯛꯂꯛꯄ ꯏꯁꯨꯅꯤ꯫ ꯋꯥꯔꯤ ꯁꯥꯟꯅꯔꯤꯕꯗꯨꯒꯤ ꯁ꯭ꯇꯦꯛ ꯍꯣꯜꯗꯔꯁꯤ ꯑꯩꯈꯣꯏ ꯍꯧꯖꯤꯛ ꯍꯧꯖꯤꯛꯀꯤ ꯑꯣꯏꯅ ꯃꯥꯒꯤ ꯗꯤꯁꯤꯖꯟꯗꯨ ꯂꯧꯔꯝꯗꯥꯏꯗ ꯑꯩꯈꯣꯏ ꯄꯨꯝꯅꯃꯛ ꯇꯥꯟꯅꯖꯩ ꯍꯥꯏꯕꯅꯦ꯫ ꯑꯗꯨꯅꯗꯤ ꯑꯩꯅ ꯈꯟꯖꯕꯗ ꯑꯩꯈꯣꯏꯒꯤ ꯗꯔꯀꯥꯔ ꯂꯩꯔꯛꯄ ꯃꯇꯝ ꯑꯩꯈꯣꯏ ꯁꯣꯏꯗ ꯀꯥꯜꯂꯒ ꯆꯠꯂꯣꯏ, ꯁ꯭ꯇꯦꯛ ꯍꯣꯜꯗꯔ ꯄꯨꯝꯅꯃꯛ ꯇꯥꯟꯅꯒꯅꯤ ꯍꯥꯏꯕꯁꯤ ꯚꯥꯔꯠ ꯁꯔꯀꯥꯔꯒꯤ ꯀꯃꯤꯠꯃꯦꯟꯅꯤ꯫ ꯑꯩꯈꯣꯏꯒꯤ ꯁ꯭ꯇꯦꯛ ꯍꯣꯜꯗꯔꯁꯤꯡ ꯄꯨꯟꯅ ꯇꯥꯟꯅꯕ ꯌꯥꯕ ꯃꯥꯒꯤ right time, right forum, right platformꯗ ꯚꯥꯔꯠ ꯁꯔꯀꯥꯔꯅ ꯃꯅꯤꯄꯨꯔ ꯁꯔꯀꯥꯔꯗꯒꯤꯁꯨ ꯑꯩꯈꯣꯏ ꯍꯥꯏꯔꯕꯅꯤꯅ ꯁꯨꯡꯁꯣꯏ ꯁꯣꯏꯗꯅꯃꯛꯀꯤ ꯃꯗꯨꯒꯤ ꯆꯞ ꯆꯥꯕ ꯗꯤꯁꯤꯖꯟ ꯑꯃ ꯂꯧꯔꯛꯀꯅꯤ ꯍꯥꯏꯕꯒꯤ ꯊꯥꯖꯕꯗꯨꯅꯤ ꯑꯩꯅ ꯊꯝꯖꯔꯤꯕꯁꯦ꯫ ꯑꯗꯨ ꯁꯦꯡꯗꯣꯛꯄ ꯁꯦꯡꯗꯣꯛꯇꯕꯒꯤ ꯋꯥꯐꯝꯗꯨ ꯑꯩꯈꯣꯏ ꯁꯦꯡꯗꯣꯛꯐꯝ ꯊꯣꯛꯏ ꯍꯥꯏꯅ ꯑꯃꯨꯛ ꯂꯧꯔꯕꯁꯨ ꯊꯕꯛ ꯑꯣꯏꯅ ꯑꯦꯛ ꯇꯧꯔꯛꯄ꯭ꯔꯥ? ꯑꯣꯀꯦ, ꯊꯕꯛ ꯑꯣꯏꯅ ꯇꯧꯔꯛꯄꯁꯨ ꯌꯥꯏ꯫ ꯊꯕꯛ ꯑꯣꯏꯅ ꯇꯧꯔꯛꯄꯁꯨ ꯌꯥꯏ, ꯅꯠꯇ꯭ꯔꯒꯅ ꯍꯧꯖꯤꯛ ꯐꯥꯎꯕꯗꯤ ꯑꯩꯈꯣꯏꯅ ꯊꯥ 14ꯒꯤ ꯃꯅꯤꯄꯨꯔꯗ BJP led government, coalition government ꯑꯃ ꯂꯥꯛꯄ, ꯃꯣꯗꯤꯖꯤꯒꯤ ꯑꯩꯈꯣꯏ ꯂꯥꯛꯏꯕ ꯁꯔꯀꯥꯔ ꯑꯁꯤꯒꯤ ꯃꯅꯨꯡꯗꯗꯤ ꯅꯥꯒꯥꯒꯤ ꯂꯩꯔꯤꯕ ꯇ꯭ꯔꯦꯟ ꯑꯗꯨ, ꯑꯩꯈꯣꯏꯒꯤ ꯂꯩꯔꯤꯕ ꯇ꯭ꯔꯦꯟ ꯑꯁꯤꯗꯩꯁꯤꯗ ꯍꯧꯖꯤꯛ ꯐꯥꯎꯒꯤ ꯅꯨꯡꯅꯥꯡꯕꯗꯤ ꯑꯩꯈꯣꯏ ꯄꯨꯝꯅꯃꯛꯇ ꯐꯥꯎꯋꯦ꯫ ꯑꯁꯤꯃꯗꯤ ꯑꯩ ꯂꯣꯏꯅ, ꯑꯗꯨꯗꯤ ꯑꯩꯈꯣꯏ ꯂꯣꯏꯅꯃꯛ ꯐꯥꯎꯃꯤꯟꯅꯕ ꯉꯥꯛꯇꯅꯤ꯫ ꯀꯔꯤ ꯇꯧꯔꯛꯀꯗꯒꯦ ꯍꯥꯏꯕꯁꯤ ꯋꯥꯔꯤ ꯁꯥꯟꯅꯔꯤꯕ ꯒ꯭ꯔꯨꯞꯁꯤꯗ ꯑꯩꯈꯣꯏ ꯌꯥꯎꯗꯕꯒꯤ, ꯃꯗꯨ ꯌꯥꯎꯍꯜꯂꯨ ꯍꯥꯏꯕꯒꯤ ꯑꯩꯈꯣꯏꯒꯤꯁꯨ ꯃꯣꯅꯤꯇꯔꯤꯡ ꯑꯩꯈꯣꯏ ꯕꯣꯗꯤꯗ ꯑꯩꯈꯣꯏꯒꯤꯁꯨ ꯁꯦꯝꯗꯅ ꯑꯩꯈꯣꯏꯒꯤ ꯐꯣꯔꯃꯔ ꯆꯤꯐ ꯃꯤꯅꯤꯁꯇꯔ ꯔꯥꯙꯥ ꯕꯤꯅꯣꯗ ꯀꯣꯏꯖꯝ, ꯑꯗꯨꯒ ꯑꯩꯈꯣꯏꯒꯤ ꯂꯦꯐꯇꯤꯅꯦꯟ ꯖꯦꯅꯔꯦꯜ ꯍꯤꯃꯥꯂꯣꯏ ꯊꯥꯗꯅ ꯚꯥꯔꯠ ꯁꯔꯀꯥꯔ ꯑꯩꯈꯣꯏꯒꯤꯁꯨ ꯄ꯭ꯔꯣꯁꯦꯁ ꯑꯃ ꯁꯔꯀꯥꯔ ꯑꯁꯤꯒꯤꯁꯨ ꯆꯪꯁꯤꯜꯂꯤ ꯍꯥꯏꯖꯔꯤꯕ꯫ ꯑꯗꯨꯅ ꯇꯥꯏꯝ ꯇꯨ ꯇꯥꯏꯝ ꯑꯩꯈꯣꯏ ꯃꯇꯝ ꯆꯥꯅ ꯁꯔꯀꯥꯔ ꯑꯁꯤꯒꯤ ꯂꯧꯐꯝ ꯊꯣꯛꯄ ꯗꯥꯏꯇ ꯂꯧꯒꯅꯤ꯫ ꯃꯅꯤꯄꯨꯔ ꯁ꯭ꯇꯦꯠ ꯒꯚꯔꯟꯃꯦꯟꯠꯅꯗꯤ ꯂꯧꯐꯝ ꯊꯣꯛꯄ ꯈꯣꯡꯊꯥꯡꯁꯤꯡ ꯑꯗꯨꯃꯛ ꯂꯧꯈꯠꯂꯤ꯫ ꯆꯤꯐ ꯃꯤꯅꯤꯁꯇꯔꯒꯤ ꯁꯥꯏꯠꯇꯒꯤ ꯁꯦꯡꯗꯣꯛꯏ, ꯑꯄꯤꯜ ꯇꯧꯔꯤ ꯑꯥꯔ ꯑꯦꯟ ꯔꯕꯤꯗ ꯐꯥꯎꯕ, ꯑꯗꯨꯒ ꯑꯩꯈꯣꯏ ꯃꯦꯝꯕꯔꯁꯤꯡ ꯃꯤꯍꯨꯠꯁꯤꯡ ꯊꯥꯗꯨꯅ ꯊꯤꯖꯤꯜꯂꯤ ꯍꯥꯏꯕꯅꯤ꯫ ꯑꯗꯨꯕꯨ ꯁ꯭ꯋꯥꯏꯁꯤꯗ ꯉꯁꯥꯏ ꯀꯤꯔꯟ ꯔꯤꯖꯤꯖꯨꯅ ꯇꯥꯔꯤꯛ 3ꯗ ꯏꯃꯤꯗꯤꯌꯦꯠꯂꯤ ꯑꯐꯁꯄꯥꯒꯤ ꯃꯇꯥꯡꯗꯗꯤ ꯁꯦꯡꯗꯣꯛꯑꯝꯃꯒ ꯑꯇꯣꯞꯄ ꯌꯥꯝꯅ ꯁꯦꯟꯁꯤꯇꯤꯚ ꯑꯣꯏꯕ ꯃꯅꯤꯄꯨꯔ ꯑꯃꯗꯤ ꯑꯔꯨꯅꯥꯆꯜ ꯄ꯭ꯔꯗꯦꯁꯇ ꯀꯥ ꯍꯦꯟꯅ ꯁꯦꯟꯁꯤꯇꯤꯚ ꯑꯣꯏꯕ ꯏꯁꯨ ꯑꯅꯤꯗ, ꯄꯣꯏꯟꯠ ꯑꯅꯤꯗ ꯁꯦꯝꯗꯣꯛꯑꯝꯗꯕꯅꯤꯅ ꯁ꯭ꯋꯥꯏꯁꯤꯗꯁꯨ ꯀꯔꯤꯒꯨꯝꯕ ꯊꯥꯖꯔꯣꯏꯗꯕ ꯋꯥꯐꯝ ꯑꯣꯏꯕ ꯇꯥꯔꯒꯗꯤ ꯑꯦꯄ꯭ꯔꯤꯜ 26ꯀꯤꯁꯤ ꯍꯧꯖꯤꯛꯁꯨ ꯑꯗꯨꯃꯛ ꯊꯥ ꯑꯃ ꯐꯥꯔꯕꯅꯤꯅ ꯊꯥꯖꯕ ꯇꯥꯔꯦ ꯍꯥꯏꯗꯣꯔꯤꯕ꯭ꯔꯥ? ꯃꯁꯨ ꯁꯦꯡꯗꯣꯛꯇ꯭ꯔꯕꯅꯤꯅ ꯀ꯭ꯂꯥꯔꯤꯐꯤꯀꯦꯁꯟ ꯃꯆꯥ ꯑꯃꯗꯤ ꯃꯊꯧ ꯇꯥꯕ꯭ꯔꯥꯅ ꯈꯟꯖꯩ꯫ ꯀꯔꯤ ꯍꯥꯏꯕꯅꯤ ꯀꯣꯡꯒ꯭ꯔꯦꯁ ꯔꯤꯌꯦꯛ ꯇꯧꯕꯤꯅꯤꯡ ꯃꯥꯜꯂꯦ ꯁ꯭ꯋꯥꯏꯁꯤꯗ? ꯍꯣꯏ, BJPꯒꯤ ꯑꯩꯈꯣꯏꯒꯤ ꯑꯣꯅꯔꯦꯕꯜ CMꯒꯤ ꯁ꯭ꯇꯦꯟ, ꯄꯥꯔꯇꯤꯒꯤ ꯁ꯭ꯇꯦꯟ ꯑꯗꯨꯝ ꯑꯦꯄ꯭ꯔꯤꯁꯤꯌꯦꯠ ꯇꯧꯋꯦ꯫ ꯍꯥꯏꯗꯤ ꯂꯩꯕꯥꯛ ꯃꯆꯥ ꯇꯥꯕ ꯍꯥꯏꯇꯥꯔꯦꯀꯣ꯫ ꯑꯗꯨꯝ ꯍꯧꯖꯤꯛꯀꯤ ꯂꯩꯔꯤꯕ ꯃꯌꯥꯝ ꯅꯨꯡꯅꯥꯡꯅꯔꯤꯕ ꯃꯑꯣꯡꯁꯤꯗ ꯂꯩꯅꯔꯤꯕꯁꯦ꯫ ꯑꯗꯣ ꯑꯩꯈꯣꯏꯅ ꯌꯥꯝꯅ ꯁꯔꯄ꯭ꯔꯥꯏꯖ ꯑꯣꯏꯔꯤꯁꯤꯗꯤ ꯀꯣꯟꯁꯇꯤꯇ꯭ꯌꯨꯁꯟꯗ ꯌꯥꯎꯔꯤꯕ ꯄ꯭ꯔꯣꯁꯤꯖꯔ ꯑꯣꯐ ꯒꯚꯔꯅꯦꯟꯁ ꯀꯣ, ꯃꯥꯒꯤ ꯒꯥꯏꯗꯂꯥꯏꯟ, ꯔꯨꯜꯁ ꯑꯣꯐ ꯕꯤꯖꯤꯅꯦꯁ ꯃꯌꯥꯝꯒ ꯍꯧꯖꯤꯛꯀꯤ ꯄ꯭ꯔꯥꯏꯝ ꯃꯤꯅꯤꯁꯇꯔꯅ ꯍꯥꯏꯔꯤꯕ CSO ꯃꯌꯥꯝ ꯆꯠꯄ ꯀꯥꯟꯗ ꯒꯚꯔꯟꯃꯦꯟꯠꯅ, ꯍꯥꯏꯗꯤ ꯀꯩꯅꯣꯗ, ꯁꯔꯀꯥꯔꯅ ꯍꯥꯏꯇꯥꯔꯦ, ꯁꯔꯀꯥꯔꯁꯤꯒ ꯑꯥꯔ ꯑꯦꯟ ꯔꯕꯤꯒ ꯈꯦꯠꯅꯔꯤꯁꯦ ꯀꯔꯤꯅꯣ ꯁꯤꯅꯤ꯫ ꯑꯥꯔ ꯑꯦꯟ ꯔꯕꯤꯁꯨ ꯏꯟꯁꯇꯤꯇ꯭ꯌꯨꯁꯟ ꯑꯃꯅꯦꯕ꯫ ꯃꯥ ꯏꯟꯇꯔꯂꯣꯀ꯭ꯌꯨꯇꯔ ꯍꯥꯏꯅ ꯍꯥꯏꯔꯤꯕꯁꯤꯗꯒꯤ ꯃꯥꯒꯤ ꯚꯥꯔꯠ ꯁꯔꯀꯥꯔꯅ ꯈꯟꯕ ꯋꯥꯈꯜꯅꯦ, ꯒꯚꯔꯟꯃꯦꯟꯠ ꯍꯥꯏꯗꯤ ꯄꯥꯔꯇꯤ ꯑꯅꯤꯁꯤ ꯗꯛ ꯗꯛ ꯉꯥꯡꯅꯕꯗ ꯍꯦꯛ ꯌꯥꯗꯕ, ꯕꯥꯔꯒꯦꯟ ꯇꯧꯕꯒꯤ, ꯑꯃꯗ ꯏꯟꯊꯣꯛ ꯏꯟꯁꯤꯟ ꯇꯧꯕꯒꯤ ꯑꯗꯨꯒꯨꯝꯕ ꯄꯣꯖꯤꯁꯟ ꯄꯤꯔꯤꯕ ꯅꯨꯄꯥꯗꯨꯅ ꯍꯥꯏꯔꯛꯄ ꯄꯣꯠ ꯑꯁꯦ ꯑꯃꯨꯛ ꯄ꯭ꯔꯥꯏꯝ ꯃꯤꯅꯤꯁꯇꯔꯅ ꯑꯩꯈꯣꯏꯅ ꯍꯥꯏꯔꯛꯇ꯭ꯔꯤꯈꯩꯗꯤ ꯂꯧꯅꯨ, ꯃꯥ ꯍꯥꯏꯔꯤꯕꯁꯦ ꯃꯥꯅ ꯍꯥꯏꯔꯤꯕꯗꯣ ꯂꯧꯔꯨꯅꯨ ꯍꯥꯏꯕꯒꯨꯝꯕ ꯍꯥꯏꯕꯁꯨ, what is this? ꯁꯤꯕꯨ ꯀꯔꯝꯕ ꯀꯥꯏꯟ ꯑꯣꯐ ꯒꯚꯔꯅꯦꯟꯁꯅꯣꯕ? ꯚꯥꯞ ꯇꯥꯗꯦꯕ꯫ ꯍꯧꯖꯤꯛ ꯑꯩꯈꯣꯏꯒꯤ ꯀꯩꯅꯣ, ꯇꯥꯃꯣ ꯅꯔꯟꯁꯨ ꯑꯗꯨꯝ ꯍꯥꯏꯕꯤꯔꯤ, ꯍꯧꯖꯤꯛ ꯐꯖꯅ ꯑꯦꯛꯁꯄ꯭ꯂꯦꯟ ꯇꯧꯈ꯭ꯔꯦ ꯍꯥꯏꯔꯤꯕ꯫ ꯑꯗꯨꯅ ꯑꯩꯅ ꯇꯨꯃꯤꯟꯅ ꯑꯗꯨꯝ ꯂꯩꯖꯔꯤꯗꯣ꯫ ꯑꯗꯨ ꯀꯔꯝꯕ ꯗꯦꯃꯣꯀ꯭ꯔꯦꯇꯤꯛ ꯏꯟꯁꯇꯤꯇ꯭ꯌꯨꯁꯟꯅꯣꯕ ꯆꯂꯥꯏꯔꯤꯁꯤꯕꯣ? ꯑꯗꯣ ꯍꯧꯖꯤꯛ ꯍꯥꯏꯕꯤꯔꯦ, ꯍꯥꯏꯔꯤꯕ ꯑꯥꯔ ꯑꯦꯟ ꯔꯕꯤꯒꯤ ꯃꯥꯒꯤ ꯁ꯭ꯇꯦꯠꯃꯦꯟꯠꯁꯤ ꯄꯥꯔꯁꯤꯌꯦꯜ ꯑꯃꯨꯛ ꯀꯤꯔꯟ ꯔꯤꯖꯤꯖꯨꯅ ꯑꯣꯟꯂꯤ ꯑꯐꯁꯄꯥꯒꯤ ꯄꯥꯔꯠꯇꯨꯗ ꯑꯃꯨꯛ ꯁꯦꯡꯗꯣꯛꯑꯦ꯫ ꯑꯗꯨꯒ ꯑꯥꯔ ꯑꯦꯟ ꯔꯕꯤꯁꯤꯗꯗꯤ ꯏꯟꯗꯤꯌꯥ ꯒꯚꯔꯟꯃꯦꯟꯠꯅ ꯅꯪꯅ ꯍꯥꯏꯔꯤꯕ ꯁꯦꯟꯁꯤꯇꯤꯚ ꯏꯁꯨꯗꯨꯗ ꯅꯪꯅ ꯍꯥꯏꯔꯤꯕꯗꯣ ꯑꯩꯈꯣꯏꯒꯤ ꯑꯌꯥꯕ ꯌꯥꯎꯗꯅ ꯍꯥꯏꯔꯤꯕ ꯀꯩꯒꯤꯅꯣ ꯍꯥꯏꯅ ꯄꯅꯤꯁꯃꯦꯟꯗꯤ ꯃꯥꯗ ꯄꯤꯕ꯭ꯔꯥ? ꯑꯦꯛꯁꯟ ꯂꯧꯈꯠꯄ꯭ꯔꯥ? ꯅꯠꯇ꯭ꯔꯒ ꯅꯣꯇꯤꯁ ꯊꯥꯕ꯭ꯔꯥ? ꯁꯣ ꯀꯣꯖ ꯅꯣꯇꯤꯁ꯫ ꯀꯔꯤ ꯒꯚꯔꯟꯃꯦꯟꯠ ꯑꯃꯒꯤ ꯇꯧꯐꯝ ꯊꯣꯛꯄ ꯄꯕ꯭ꯂꯤꯛ ꯇ꯭ꯔꯁ ꯃꯥꯡꯉꯛꯄ ꯃꯇꯝ꯫ ꯍꯥꯏꯕꯗꯤ ꯒꯚꯔꯟꯃꯦꯟꯠꯀꯤ ꯈ꯭ꯋꯥꯏꯗꯒꯤ ꯆꯥꯎꯕ ꯃꯥꯒꯤ ꯀꯟꯁꯔꯟꯁꯦ, it should be the public trust꯫ ꯇꯧꯔꯤꯕ ꯒꯚꯔꯅꯦꯟꯁꯇꯨꯗ ꯄꯕ꯭ꯂꯤꯛ ꯇ꯭ꯔꯁ ꯂꯩꯔꯤꯕ꯭ꯔꯥ, ꯃꯥꯡꯉꯛꯏꯕ꯭ꯔꯥ ꯍꯥꯏꯁꯦ ꯃꯣꯏꯅ ꯑꯣꯟꯖꯒꯗꯕꯅꯦꯕ꯫ ꯑꯗꯨ ꯃꯌꯥꯝꯁꯦ ꯂꯣꯏꯅ ꯂꯧꯊꯣꯛꯑꯒ ꯄ꯭ꯔꯥꯏꯝ ꯃꯤꯅꯤꯁꯇꯔꯅ ꯑꯃ ꯍꯥꯏ, ꯑꯣꯅꯔꯦꯕꯜ ꯄ꯭ꯔꯥꯏꯝ ꯃꯤꯅꯤꯁꯇꯔꯅ ꯑꯃ ꯍꯥꯏ, ꯑꯗꯣ ꯑꯥꯔ ꯑꯦꯟ ꯔꯕꯤꯅ ꯑꯃ ꯍꯥꯏ, ꯔꯤꯖꯤꯖꯨꯅ ꯑꯃ ꯍꯥꯏ꯫ ꯑꯗꯨꯗꯗꯤ ꯆꯤꯡꯅꯔꯣꯏꯗꯕ ꯃꯅꯤꯄꯨꯔꯁꯦ ꯈ꯭ꯋꯥꯏꯗꯒꯤ ꯆꯥꯎꯕ ꯁ꯭ꯇꯦꯛ ꯍꯣꯜꯗꯔꯗꯤ ꯑꯩꯈꯣꯏꯅꯦꯕ꯫ ꯍꯧꯖꯤꯛ ꯑꯁꯥꯝ ꯌꯥꯎꯗ꯭ꯔꯦ, ꯃꯥꯒꯤ ꯁ꯭ꯇꯦꯠꯃꯦꯟꯁꯤꯗ ꯑꯁꯥꯝ ꯌꯥꯎꯗ꯭ꯔꯦ꯫ ꯁꯔꯄ꯭ꯔꯥꯏꯖꯤꯡ, ꯑꯁꯥꯝꯗ ꯁꯣꯛꯏꯕ ꯖꯒꯥꯁꯤꯁꯨ ꯑꯆꯧꯕ ꯖꯒꯥ ꯑꯃꯅꯤ ꯍꯥꯏꯔꯤꯕ꯫ ꯃꯥꯏꯗꯤ ꯇꯥꯏ ꯈꯝꯇꯤꯗꯒꯤ, ꯇꯥꯏ ꯀꯗꯥꯏꯗꯒꯤ, ꯀꯔꯤꯗꯒꯤ, ꯃꯤꯔꯀꯤꯗꯒꯤ ꯌꯥꯝ ꯆꯥꯎꯈ꯭ꯔꯦꯕ꯫ ꯁꯤꯡꯄꯣ ꯇ꯭ꯔꯥꯏꯕꯇꯒꯤ ꯀꯔꯤꯗꯒꯤ ꯁꯣꯛꯏꯕ ꯃꯌꯥꯝꯁꯦ ꯇꯨꯃꯤꯟ ꯂꯩꯊꯣꯛꯈ꯭ꯔꯒ ꯑꯣꯟꯂꯤ ꯑꯔꯨꯅꯥꯆꯜꯒ ꯃꯅꯤꯄꯨꯔ ꯈꯛꯇ ꯉꯥꯏꯔꯦꯕ꯫ ꯑꯗꯨꯗ ꯈ꯭ꯋꯥꯏꯗꯒꯤ ꯆꯥꯎꯅ ꯗꯦꯃꯦꯖ ꯇꯧꯔꯤꯗꯤ ꯃꯅꯤꯄꯨꯔꯅꯦꯕ꯫ ꯏꯟ ꯇꯔꯝꯁ ꯇꯦꯔꯤꯇꯣꯔꯤꯌꯦꯜ ꯏꯟꯇꯤꯒ꯭ꯔꯤꯇꯤꯗ ꯅꯠꯇꯦ, ꯑꯩꯈꯣꯏꯗꯤ ꯀꯜꯆꯔ, ꯇ꯭ꯔꯦꯗꯤꯁꯟ ꯌꯥꯎꯔꯤꯕꯅꯤ, ꯍꯤꯁꯇ꯭ꯔꯤ ꯌꯥꯎꯔꯤꯕꯅꯤ, ꯀꯝꯄ꯭ꯂꯤꯠꯂꯤ ꯗꯦꯃꯦꯖ ꯇꯧꯈ꯭ꯔꯗꯕꯅꯦ꯫ ꯑꯩꯈꯣꯏ ꯑꯃꯨꯛ ꯍꯟꯅ ꯔꯤꯀꯣꯚꯔ ꯇꯧ ꯉꯝꯃꯔꯣꯏꯗꯧꯅꯦꯕ꯫ ꯑꯗꯨꯒꯤ ꯁꯤꯆꯨꯋꯦꯁꯟꯁꯤꯗ ꯀꯅꯥꯅꯕꯨ ꯄꯥꯈꯠꯂꯣꯏꯗꯣꯏꯅꯣ? ꯑꯩꯈꯣꯏ ꯀꯣꯡꯒ꯭ꯔꯦꯁ ꯄꯥꯔꯇꯤꯅ ꯐꯣꯔ ꯂꯥꯁ 1 ꯏꯌꯥꯔ ꯍꯦꯛ ꯏꯂꯦꯛꯁꯟ ꯂꯣꯏꯕ ꯃꯇꯨꯡꯗꯒꯤ ꯑꯩꯈꯣꯏ ꯐ꯭ꯔꯦꯝꯋꯥꯔꯛ ꯑꯦꯒ꯭ꯔꯤꯃꯦꯟ ꯃꯇꯥꯡꯁꯤ ꯑꯗꯨꯝ ꯆꯠꯂꯦ꯫ ꯑꯩ ꯅꯣꯡꯃꯁꯨ ꯄꯦꯅꯦꯜ ꯍꯥꯏꯖꯒꯦ, 15 ꯌꯔꯁ ꯁꯔꯀꯥꯔ ꯄꯥꯏꯔꯕ ꯃꯇꯨꯡꯗ ꯑꯗꯨꯒꯤ ꯂꯨꯆꯤꯡꯕꯁꯤꯡ ꯑꯗꯨꯅ ꯒꯚꯔꯟꯃꯦꯟꯠꯗ ꯌꯥꯎꯔꯝꯕꯁꯤꯡꯗꯣ ꯂꯣꯏꯅ ꯅꯅꯥ ꯂꯧꯈꯨꯝ ꯄꯨꯝꯅꯃꯛ ꯂꯣꯏꯅ ꯈꯪꯉꯕꯅꯦ ꯍꯥꯏꯔꯤꯕ꯫ ꯑꯗꯨꯅ ꯇꯧꯔꯛꯏꯕ ꯁ꯭ꯇꯦꯞꯁꯦ ꯄꯣꯃꯤꯠꯁꯤꯗ ꯌꯦꯡꯕꯗ ꯁ꯭ꯋꯥꯏꯗ ꯁꯣꯛꯍꯜꯂꯅꯤ ꯈꯪꯕ ꯋꯥꯅꯦꯕ꯫ ꯃꯗꯨ ꯑꯥꯔ ꯑꯦꯟ ꯔꯕꯤꯅ ꯄꯤꯔꯤꯕ ꯁ꯭ꯇꯦꯠꯃꯦꯟꯠꯁꯤꯅ ꯀꯣꯡꯒ꯭ꯔꯦꯁ ꯄꯥꯔꯇꯤꯅ ꯆꯤꯡꯅꯈꯤꯕ ꯐ꯭ꯔꯦꯝꯋꯥꯔꯛ ꯑꯦꯒ꯭ꯔꯤꯃꯦꯟꯠꯀꯤ ꯃꯤꯇꯤꯡ ꯀꯌꯥ ꯇꯧꯗꯅ ꯁꯤꯠ ꯏꯟ ꯄ꯭ꯔꯣꯇꯦꯁ ꯇꯧꯈꯤꯕ ꯃꯌꯥꯝꯗꯨꯒꯤ ꯆꯤꯡꯅꯈꯤꯕꯗꯣ ꯑꯥꯔ ꯑꯦꯟ ꯔꯕꯤꯅ ꯍꯥꯏꯔꯤꯁꯤꯗꯤ ꯑꯣꯏꯔꯛꯏꯁꯤꯗꯤ꯫ ꯍꯧꯖꯤꯛ ꯄꯦꯅꯦꯜꯅ ꯀꯩꯅꯣꯅ ꯑꯦꯡꯀꯔꯅ ꯍꯥꯏꯕꯤꯔꯤꯕ ꯑꯥꯔ ꯑꯦꯟ ꯔꯕꯤꯅ ꯄꯤꯕ ꯁ꯭ꯇꯦꯠꯃꯦꯟꯠꯗꯣ ꯑꯐꯁꯄꯥꯒꯤ ꯈꯛꯇ ꯀꯤꯔꯦꯟ ꯔꯤꯖꯤꯖꯨ ꯑꯗꯨꯁꯨ ꯑꯣꯔꯗꯤꯅꯔꯤ ꯄꯥꯔꯁꯟ ꯅꯠꯇꯕ, ꯍꯤ ꯏꯁ ꯗ MOS ꯀꯩꯅꯣꯅꯦ, ꯍꯣꯝꯅꯦꯕ꯫ ꯑꯗꯨꯁꯨ ꯔꯤꯖꯟꯁꯤꯗꯒꯤ ꯍꯧꯈꯤꯕ꯫ ꯑꯗꯨꯅ ꯍꯥꯏꯕꯗ ꯑꯣꯟꯂꯤ ꯑꯐꯁꯄꯥ ꯈꯛꯇ ꯂꯧꯊꯣꯛꯑꯒ ꯑꯇꯩ ꯍꯥꯏꯗꯕꯁꯤꯗꯤ ꯑꯩꯗꯤ ꯃꯍꯥꯛ ꯑꯁꯦ ꯑꯐꯁꯄꯥꯒꯤ ꯁ꯭ꯇꯦꯠꯃꯦꯟꯗꯨ ꯈꯛꯇꯪ ꯁꯦꯡꯗꯣꯛꯄꯒꯤ ꯑꯊꯔꯥꯏꯖ ꯃꯉꯣꯟꯗ ꯄꯔꯃꯤꯁꯟꯗꯤ ꯄꯤꯕ, ꯑꯇꯩꯗꯤ ꯇꯆ ꯇꯧꯕ ꯌꯥꯗꯕꯒꯤ ꯑꯣꯏꯕ ꯃꯥꯜꯂꯦꯅ ꯈꯜꯂꯦꯕ꯫ ꯁꯤꯃꯤꯂꯥꯔꯂꯤ, ꯃꯗꯨ ꯑꯣꯏꯗꯕ ꯇꯥꯔꯒꯗꯤ ꯑꯥꯔ ꯑꯦꯟ ꯔꯕꯤꯗ ꯃꯥꯅ ꯁ꯭ꯇꯦꯠꯃꯦꯟ ꯄꯤꯕꯒꯤ ꯃꯥꯒꯤ ꯃꯊꯛꯇ ꯑꯦꯛꯁꯟ ꯂꯧꯔꯤꯗꯨ ꯃꯔꯝ ꯀꯩꯒꯤꯅꯣ? ꯍꯥꯏꯗꯤ very sensitive issue. R and ꯔꯕꯤꯒꯤ ꯋꯥ ꯅꯠꯇꯦꯕ, ꯂꯩꯕꯥꯛ ꯑꯃꯒꯤ, ꯑꯩꯈꯣꯏꯁꯨ ꯂꯩꯕꯥꯛ ꯑꯃꯅꯦꯕ꯫ ꯑꯩꯈꯣꯏ ꯗꯥꯏꯚꯔꯁꯤꯇꯤꯒꯤ ꯃꯅꯨꯡꯗ ꯏꯟꯇꯔꯄ꯭ꯔꯤꯇꯦꯁꯟ ꯇꯧꯔꯗꯤ ꯃꯅꯤꯄꯨꯔꯁꯦ ꯐꯦꯗꯔꯦꯜ ꯁ꯭ꯇ꯭ꯔꯛꯆꯔꯗ ꯌꯦꯡꯉꯗꯤ ꯁ꯭ꯇꯦꯠ ꯋꯤꯗꯤꯟ ꯁ꯭ꯇꯦꯠꯀꯨꯝꯕꯅꯤ ꯀꯩꯅꯣ꯫ Because our governance is very independent, independent of the union government. ꯃꯥꯏ ꯁꯔꯇꯟ ꯑꯦꯔꯤꯌꯥꯗ ꯑꯩꯈꯣꯏꯗ ꯀꯣꯟꯁꯇꯤꯇ꯭ꯌꯨꯁꯟ ꯒꯦꯔꯦꯟꯇꯤ ꯇꯧꯕ ꯄꯣꯠꯅꯦꯕ꯫ ꯑꯩꯈꯣꯏꯒꯤ ꯀꯟꯁꯔꯟꯁꯤꯁꯨ ꯁ꯭ꯇꯦꯠ ꯌꯨꯅꯤꯌꯟꯒꯤ ꯀꯟꯁꯔꯟꯗꯨꯒ ꯆꯞ ꯃꯥꯟꯅꯩꯕ ꯕꯦꯂꯦꯟꯁꯇꯗꯤ꯫ ꯑꯩꯈꯣꯏꯅ ꯌꯨꯅꯤꯌꯟꯅ ꯂꯧꯕ ꯀꯟꯁꯔꯟꯗꯨꯅ ꯍꯦꯛꯇ ꯆꯥꯎꯕ, ꯑꯩꯈꯣꯏꯅ ꯄꯤꯛꯄꯒꯤ ꯋꯥ ꯅꯠꯇꯦꯕ꯫ ꯕꯠ ꯁ꯭ꯇꯦꯠꯀꯤ, ꯑꯩꯅ ꯍꯧꯖꯤꯛ ꯍꯥꯏꯖꯔꯤ, ꯁ꯭ꯇꯦꯠꯀꯤ BJP ꯒꯚꯔꯟꯃꯦꯟꯠꯅ ꯑꯩꯈꯣꯏ ꯑꯣꯅꯔꯦꯕꯜ CMꯅ ꯍꯥꯏꯔꯤꯕ ꯇꯥꯔꯤꯛ 18ꯗ ꯑꯩꯈꯣꯏꯒꯤ, we appreciate it. Even ꯄꯥꯔꯇꯤꯅ, BJPꯅ concern ꯑꯣꯏꯕꯤꯔꯤꯕ ꯃꯌꯥꯝ ꯄꯨꯝꯅꯃꯛ ꯑꯦꯄ꯭ꯔꯤꯁꯤꯌꯦꯠ ꯇꯧꯋꯦꯕ꯫ ꯑꯗꯨꯕꯨ ꯃꯅꯤꯄꯨꯔꯒꯤ ꯁ꯭ꯇꯦꯠ BJP ꯃꯔꯛꯀꯤ ꯂꯦꯗ ꯒꯚꯔꯟꯃꯦꯟꯠꯁꯦ, ꯃꯁꯤꯅ RN ꯔꯕꯤꯒꯤ ꯃꯊꯛꯇꯁꯨ ꯀꯔꯤꯝꯇ ꯍꯥꯏꯕ ꯉꯝꯗꯕ ꯃꯥꯜꯂꯦꯕ꯫ ꯅꯪ ꯑꯗꯨꯒꯤ ꯁ꯭ꯇꯦꯠꯃꯦꯟꯗꯨ ꯊꯣꯛꯏꯕ ꯀꯩꯒꯤꯅꯣ? ꯑꯗꯨꯗꯤ ꯃꯥꯁꯦ ꯂꯧꯊꯣꯛ, ꯑꯇꯣꯞꯄ ꯑꯃ ꯍꯥꯞꯄꯨ ꯍꯥꯏꯌꯨꯅ꯫ ꯀꯥꯎꯟꯁꯤꯜꯒꯤ, ꯁ꯭ꯋꯥꯔꯥꯖ ꯀꯥꯎꯟꯁꯤꯜꯒꯤ ꯃꯇꯝꯗꯗꯤ ꯇꯧꯋꯤꯅ꯫ ꯑꯗꯩ ꯃꯥ ꯂꯧꯊꯣꯛꯈꯤꯑꯕ, ꯑꯗꯨ ꯑꯇꯣꯞꯄ ꯑꯃ ꯍꯥꯞꯄꯦꯕ꯫ RN Ravi ꯂꯧꯊꯣꯛꯍꯜꯂꯨꯅꯦ꯫ ꯑꯗꯨ ꯑꯣꯏꯔꯗꯤ ꯑꯩꯈꯣꯏ, ꯌꯦꯁ, ꯃꯅꯤꯄꯨꯔꯒꯤ BJPꯅ ꯍꯥꯏꯕꯁꯦ, ꯒꯚꯔꯟꯃꯦꯟꯠꯅ ꯍꯥꯏꯕꯁꯦ ꯁꯦꯟꯇꯔꯅ ꯇꯥꯏ, ꯁꯦꯟꯇꯔꯅ ꯀꯟꯁꯔꯟ ꯑꯣꯏꯌꯦꯁꯦ ꯑꯩꯈꯣꯏ ꯑꯗꯨꯗ ꯌꯥꯖꯒꯦ꯫ ꯑꯣꯀꯦ, BJP ꯃꯅꯤꯄꯨꯔꯅꯁꯨ ꯈꯔ ꯆꯥꯎꯅ ꯁꯤꯌꯔꯁꯤ ꯂꯧꯐꯝ ꯊꯣꯛꯏ ꯍꯥꯏꯕꯅꯤ, ꯑꯗꯨꯕꯨ ꯍꯧꯖꯤꯛꯇꯤ ꯄꯣꯂꯤꯇꯤꯀꯦꯜ ꯄꯥꯔꯇꯤꯁꯀꯤ ꯈꯦꯠꯅꯕ ꯂꯩꯇꯅ, CSOꯁꯤꯡꯒꯤ ꯈꯦꯠꯅꯕ ꯂꯩꯇꯅ, ꯃꯤꯌꯥꯝꯒꯤ ꯈꯦꯠꯅꯕ ꯂꯩꯇꯅ, ꯑꯄꯨꯟꯕꯒꯤ ꯑꯣꯏꯕ ꯈꯣꯡꯖꯪ ꯆꯪꯁꯤꯟꯁꯤ ꯍꯥꯏꯕꯒꯤ ꯋꯥꯐꯝꯗꯣ ꯂꯥꯛꯑꯕꯅꯤ꯫ ꯇꯣꯉꯥꯟ ꯇꯣꯉꯥꯟꯅ ꯂꯧꯕ ꯃꯊꯧ ꯇꯥꯗ꯭ꯔꯦ꯫ ꯃꯔꯝ ꯑꯗꯨꯅ ꯀꯣꯡꯒ꯭ꯔꯦꯁꯀꯤꯁꯨ BJPꯒꯤꯁꯨ ꯐꯔꯝ ꯗꯤꯁꯤꯖꯟ, ꯃꯅꯤꯄꯨꯔ ꯀꯥꯏꯕ ꯌꯥꯔꯣꯏ ꯍꯥꯏꯕꯒꯤ ꯗꯤꯁꯤꯖꯟ ꯂꯩꯕ ꯇꯥꯔꯒꯁꯨ, ꯃꯌꯥꯝ ꯍꯥꯏꯅ ꯉꯔꯥꯡꯒꯤ ꯑꯩꯈꯣꯏꯒꯤ ꯄꯣꯂꯤꯇꯤꯀꯦꯜ ꯀꯟꯚꯦꯟꯁꯟ ꯑꯗꯨꯗ ꯀꯣꯡꯒ꯭ꯔꯦꯁꯁꯨ ꯌꯥꯎꯕꯤꯔꯝ ꯇꯥꯔꯒꯗꯤ ꯌꯥꯝ ꯅꯨꯡꯉꯥꯏꯒꯗꯧꯅꯤ, ꯃꯤꯌꯥꯝꯅꯁꯨ ꯍꯦꯟꯅ ꯄꯦꯟꯒꯗꯧꯅꯤ꯫ ꯃꯌꯥꯝ ꯍꯥꯏꯅꯕ ꯂꯩ, ꯊꯕꯛ ꯌꯥꯝ ꯆꯤꯜꯂꯝ ꯇꯥꯔꯒꯁꯨ ꯀ꯭ꯋꯥ ꯃꯇꯞ ꯑꯃꯅ ꯆꯤꯟ ꯄꯩ ꯍꯥꯏꯗꯨꯅ, ꯑꯗꯣ ꯉꯔꯥꯡꯗꯣ ꯌꯥꯎꯕꯤꯔꯝ ꯇꯥꯔꯒꯗꯤ꯫ Due respect ꯀꯣ꯫ ꯑꯗꯨꯗ ꯌꯥꯎꯍꯧꯗꯕꯒꯤ ꯑꯩꯈꯣꯏꯁꯨ ꯔꯤꯒ꯭ꯔꯦꯠ ꯇꯧꯋꯦꯕ꯫ ꯑꯩꯈꯣꯏꯁꯦ ꯏꯟꯇꯔꯅꯦꯜ ꯑꯦꯔꯦꯟꯖꯃꯦꯟꯗ ꯀꯔꯤꯒꯨꯝꯕ ꯁꯣꯏꯕ ꯑꯃ ꯂꯩꯔꯝꯕ ꯑꯣꯏꯔꯝꯕ ꯌꯥꯏꯕ꯫ ꯔꯤꯒ꯭ꯔꯦꯠ ꯇꯧꯕ ꯌꯥꯎꯗꯕꯅ ꯑꯩꯈꯣꯏ ꯀꯃꯤꯠꯃꯦꯟ ꯍꯣꯡꯕꯗꯤ ꯅꯠꯇꯦꯕ꯫ ꯑꯩꯈꯣꯏ ꯃꯌꯥꯝꯅ ꯅꯣꯏ ꯇꯧꯔꯤꯁꯦ ꯊꯨꯝꯃꯟꯗ꯭ꯔꯥ, ꯒꯚꯔꯟꯃꯦꯟꯠ ꯀꯥꯏꯅꯕ ꯇꯧꯔꯤꯕ꯭ꯔꯥ, ꯅꯣꯡꯃ ꯄꯦꯅꯦꯜꯗꯁꯨ ꯍꯪꯕꯤꯈ꯭ꯔꯤꯗꯨꯅꯦꯕ꯫ ꯑꯗꯨ ꯅꯠꯇꯦꯕ, ꯀꯟꯁꯔꯟꯗꯨ ꯖꯦꯅ꯭ꯌꯨꯟ ꯑꯣꯏꯕꯒꯤ ꯋꯥꯅꯦꯕ꯫ ꯌꯥꯎꯗꯕꯅ ꯑꯩꯈꯣꯏꯗ ꯔꯦꯁꯄꯣꯟꯁꯤꯕꯤꯂꯤꯇꯤ ꯀꯔꯤꯝꯇ ꯇꯥꯒꯗꯕ ꯂꯩꯇꯦ, ꯍꯦꯟꯒꯗꯧꯇꯅꯤ꯫ ꯑꯣꯀꯦ, ꯍꯦꯟꯒꯗꯧꯗꯧꯅꯤ꯫ ꯑꯗꯨꯕꯨ ꯁ꯭ꯋꯥꯏꯁꯤꯗ ꯌꯥꯝꯅ ꯀꯨꯞꯅ ꯃꯤꯍꯨꯠ ꯅꯍꯣꯝꯁꯤꯡꯅ ꯆꯪꯕ ꯃꯊꯧ ꯇꯥꯔꯤ ꯍꯥꯏꯕꯅꯤ꯫ ꯁ꯭ꯇ꯭ꯔꯦꯇꯦꯖꯤꯀꯦꯜꯂꯤ ꯄꯣꯂꯤꯇꯤꯀꯦꯜ ꯄꯥꯔꯇꯤ ꯃꯌꯥꯝꯒꯤ ꯑꯄꯨꯟꯕ ꯃꯤꯐꯝꯁꯨ ꯃꯃꯥꯡ ꯆꯍꯤꯒꯤ ꯑꯣꯛꯇꯣꯕꯔꯒꯤ ꯇꯥꯔꯤꯛ 28ꯗ ꯄꯥꯡꯊꯣꯛꯈꯤꯕ ꯂꯩꯔꯦ꯫ ꯑꯗꯨꯒꯤ ꯃꯇꯨꯡꯗ ꯑꯩꯈꯣꯏꯒꯤ ꯃꯤꯍꯨꯠ ꯇꯔꯦꯠꯅ ꯁꯥꯕ ꯁꯕ ꯀꯃꯤꯇꯤꯒ ꯁꯦꯝꯗꯅ ꯃꯦꯃꯣꯔꯦꯟꯗꯝ ꯄꯤꯁꯤꯟꯅꯕ ꯑꯗꯨꯝꯕꯒꯤ ꯋꯥꯐꯝ ꯃꯌꯥꯝ ꯂꯧꯁꯤꯟꯈ꯭ꯔꯦ꯫ ꯑꯗꯨꯒꯤ ꯃꯇꯨꯡꯗ ꯑꯣꯜ ꯄꯣꯂꯤꯇꯤꯀꯦꯜꯒꯤ ꯑꯣꯏꯕ ꯄꯥꯔꯇꯤꯁꯤꯡꯒꯤ ꯑꯣꯏꯕ ꯃꯤꯐꯝ ꯍꯥꯏꯒꯗ꯭ꯔꯥ ꯅꯠꯇ꯭ꯔꯒ ꯃꯨꯚꯃꯦꯟ ꯍꯥꯏꯒꯗ꯭ꯔꯥ, ꯃꯁꯤꯃꯗꯤ ꯍꯧꯖꯤꯛ ꯐꯥꯎꯒꯤ ꯑꯣꯏꯅ ꯊꯣꯏꯗꯣꯛꯄ ꯂꯩꯇꯦ꯫ ꯃꯌꯥꯝꯒꯤ ꯁꯨꯃꯥꯏꯅ ꯄꯣꯂꯤꯇꯤꯀꯦꯜ ꯀꯟꯚꯦꯟꯁꯟ ꯑꯩꯈꯣꯏꯒꯤ CSO ꯃꯌꯥꯝꯁꯤꯅ ꯄꯥꯡꯊꯣꯔꯛꯄ ꯅꯠꯇꯅ꯫ ꯑꯗꯨꯅ ꯀꯨꯞꯅ ꯌꯦꯡꯖꯕ ꯃꯊꯧ ꯇꯥꯔꯦ꯫ ꯑꯗꯨꯒ ꯇꯥꯔꯤꯛ 26ꯀꯤ ꯋꯥꯐꯝꯁꯤꯗ ꯑꯃꯈꯛꯇ ꯑꯐꯁꯄꯥ ꯈꯛꯇꯪꯗ ꯁꯦꯡꯗꯣꯔꯛꯄꯒꯤ ꯋꯥꯐꯝꯁꯦ ꯂꯥꯛꯄꯅꯤꯅ, ꯑꯗꯨꯁꯨ ꯀꯤꯔꯟ ꯔꯤꯖꯤꯖꯨꯅ꯫ ꯁ꯭ꯋꯥꯏꯁꯤꯗ ꯑꯩꯈꯣꯏ ꯀꯃꯥꯏ, ꯑꯣꯖꯥꯒꯤ ꯑꯣꯏꯅ ꯑꯩꯈꯣꯏꯒꯤ CPIꯒꯤ ꯑꯣꯏꯕ ꯏꯟꯇꯔꯄ꯭ꯔꯤꯇꯦꯁꯟ ꯑꯣꯖꯥꯅ ꯀꯔꯤ ꯍꯥꯏꯕꯤꯅꯤꯡꯉꯤ? Yes. It's very controversial. ꯍꯧꯖꯤꯛ ꯐꯥꯎꯗ ꯂꯥꯛꯏꯁꯦ ꯑꯩ ꯉꯁꯥꯏ ꯍꯥꯏꯖꯈ꯭ꯔꯦ, ꯍꯧꯔꯛꯄꯗꯒꯤ ꯍꯧꯅ ꯁꯤꯒꯤ ꯏꯁꯨꯁꯤꯗ ꯒꯚꯔꯟꯃꯦꯟꯠꯀꯤ ꯇ꯭ꯔꯥꯟꯁꯄꯔꯦꯟꯁꯤꯁꯤ ꯑꯩꯈꯣꯏꯗ ꯎꯗꯦ꯫ ꯑꯩꯅ ꯑꯩꯈꯣꯏꯒꯤ ꯄꯥꯔꯇꯤꯁꯤꯗ ꯌꯥꯎꯖꯕꯒꯤ ꯑꯩꯈꯣꯏꯅ ꯇꯧꯔꯛꯄ ꯊꯕꯛꯁꯤꯡ ꯑꯩ ꯑꯗꯨꯝ ꯈꯪꯖꯩ꯫ ꯇꯥꯏꯝ ꯑꯦꯟ ꯑꯒꯦꯟ ꯅꯦꯁꯅꯦꯜ ꯑꯦꯛꯖꯤꯀ꯭ꯌꯨꯇꯤꯞꯇ ꯌꯥꯎꯖꯩ, ꯅꯦꯁꯅꯦꯜ ꯀꯥꯎꯟꯁꯤꯜꯗ ꯋꯥꯔꯦꯞ ꯀꯌꯥ ꯂꯧꯏ꯫ ꯍꯟꯗꯛ ꯑꯦꯄ꯭ꯔꯤꯜꯒꯤ ꯇꯥꯔꯤꯛ 25ꯗꯒꯤ 29 ꯐꯥꯎꯕ ꯀꯣꯂꯝꯗ ꯇꯧꯕ ꯄꯥꯔꯇꯤꯒꯤ ꯆꯍꯤ 3 3ꯒꯤ ꯈ꯭ꯋꯥꯏꯗꯒꯤ ꯆꯥꯎꯕ ꯆꯍꯤ 3 3ꯒꯤ ꯔꯤꯚ꯭ꯌꯨ ꯇꯧꯗꯨꯅ ꯆꯠꯄ ꯄ꯭ꯔꯣꯒ꯭ꯔꯥꯝ ꯑꯃꯁꯨꯡ ꯇꯧꯒꯗꯕ ꯊꯕꯛꯁꯤꯡꯒꯤ ꯀꯌꯥꯠ ꯁꯦꯝꯕ, ꯑꯗꯨꯗꯁꯨ ꯑꯩꯅ ꯔꯤꯖꯣꯂꯨꯁꯟ ꯃꯨꯚ ꯇꯧꯖꯩ꯫ ꯃꯗꯨꯗ ꯄꯥꯔꯇꯤ ꯀꯣꯡꯒ꯭ꯔꯦꯁꯅ ꯑꯦꯄ꯭ꯔꯨꯞ ꯇꯧꯔꯤꯕꯅꯦꯕ꯫ ꯁꯤ ꯑꯩꯈꯣꯏꯒꯤ ꯅꯥꯒꯥ ꯐ꯭ꯔꯦꯝꯋꯥꯔꯛ ꯑꯦꯒ꯭ꯔꯤꯃꯦꯟꯁꯦ ꯇ꯭ꯔꯥꯟꯁꯄꯔꯦꯟ ꯑꯣꯏꯗ꯭ꯔꯦ, ꯃꯤꯌꯥꯝꯗ ꯈꯪꯍꯟꯕꯤꯌꯨ꯫ ꯒꯚꯔꯟꯃꯦꯟꯠꯀꯤ ꯃꯥꯏꯀꯩꯗꯩꯁꯨ ꯁ꯭ꯇꯦꯛ ꯍꯣꯜꯗꯔ ꯃꯌꯥꯝ ꯂꯣꯏꯅ ꯇꯥꯟꯅꯅꯤ ꯍꯥꯏꯈꯤꯀꯣ꯫ ꯉꯁꯤ ꯐꯥꯎꯗꯤ ꯇꯥꯟꯅꯕꯒꯤ ꯋꯥꯐꯝꯁꯦ ꯑꯩꯈꯣꯏ ꯇꯥꯖꯗ꯭ꯔꯤ꯫ ꯉꯁꯤꯗꯤ ꯑꯩꯈꯣꯏ ꯁꯤꯗ ꯂꯩꯔꯤꯕ ꯁ꯭ꯇꯦꯛ ꯍꯣꯜꯗꯔꯁꯤꯡꯒꯤ ꯃꯅꯨꯡꯗ ꯅꯥꯒꯥꯂꯦꯟ, ꯑꯁꯥꯝ, ꯃꯅꯤꯄꯨꯔ ꯑꯃꯁꯨꯡ ꯑꯔꯨꯅꯥꯆꯜ꯫ ꯍꯧꯖꯤꯛꯇꯤ ꯍꯥꯏꯔꯤꯕ ꯁ꯭ꯇꯦꯠ ꯑꯍꯨꯝꯁꯤꯁꯨ BJPꯅ ꯁꯥꯁꯣꯟ ꯄꯥꯏꯔꯤ꯫ Whether any one of the chief ministers ꯁꯦꯟꯇꯔꯅ ꯀꯧꯔꯛꯇꯅ ꯁꯤꯒꯤ ꯃꯇꯥꯡꯗ ꯇꯥꯟꯅꯈ꯭ꯔꯦ ꯍꯥꯏꯕꯁꯤ ꯑꯩꯈꯣꯏ ꯑꯝꯇ ꯇꯥꯖꯗ꯭ꯔꯤ꯫ ꯑꯗꯨ ꯑꯣꯏꯔꯒꯗꯤ ꯍꯧꯖꯤꯛꯇꯤ ꯅꯥꯒꯥꯒꯤ ꯄ꯭ꯔꯣꯕ꯭ꯂꯦꯝ ꯑꯁꯤ ꯁꯣꯜꯕ ꯇꯧꯗꯣꯔꯦ, ꯂꯣꯏꯔꯅꯤ, ꯅꯛꯁꯜꯂꯛꯑꯦ ꯍꯥꯏꯅ ꯍꯥꯏꯕꯁꯤ ꯇꯠꯇꯅ ꯈꯕꯔꯗ ꯐꯣꯡꯉꯦ꯫ ꯑꯗꯨ ꯑꯣꯏꯔꯒꯗꯤ at any moment of time during the recent period central ꯒꯚꯔꯟꯃꯦꯟꯠꯅ invite ꯇꯧꯔꯛꯇꯅ ꯑꯩꯈꯣꯏꯒꯤ ꯒꯚꯔꯟꯃꯦꯟꯠꯁꯦ, ꯑꯩꯈꯣꯏ ꯁꯤꯗꯥꯅꯟꯗꯕꯨꯗꯤ ꯍꯥꯏꯈ꯭ꯔꯦ, BJP is not a partner. Yes, ꯄꯥꯔꯠꯅꯔꯗꯨꯗꯤ state ꯒꯚꯔꯟꯃꯦꯟꯠꯇ ꯈꯪꯍꯜꯂꯛꯀꯗꯧꯅꯤ꯫ But the government ꯑꯁꯤ ꯀꯅꯥꯅꯣ ꯍꯥꯏꯔꯒꯗꯤ BJP lead ꯒꯚꯔꯟꯃꯦꯟꯠꯅꯤ꯫ ꯈꯪꯐꯝ ꯊꯣꯛꯄ ꯄꯣꯠ ꯈꯔꯁꯨ ꯂꯩꯌꯦꯕ꯫ ꯑꯩ ꯃꯔꯥꯟ ꯁꯤꯖꯕꯒꯤ ꯋꯥ ꯅꯠꯆꯗꯦ꯫ ꯃꯥꯅ ꯁꯤꯟꯁꯤꯌꯔꯂꯤ ꯍꯥꯏꯖꯕꯗꯨ ꯃꯥꯒꯤ ꯑꯣꯄꯤꯅꯤꯌꯟꯅꯤ꯫ ꯑꯩꯈꯣꯏꯁꯨ ꯄ꯭ꯔꯣꯕ꯭ꯂꯦꯝ ꯑꯁꯤꯗꯪ ꯁꯣꯜꯕ ꯇꯧꯔꯗꯤ ꯑꯗꯨꯅ ꯄ꯭ꯔꯣꯕ꯭ꯂꯦꯝ ꯁꯣꯜꯕ ꯇꯧꯅꯕꯅꯤꯅ ꯑꯩꯈꯣꯏꯅ ꯌꯥꯎꯔꯤ ꯃꯌꯥꯝꯁꯦ꯫ ꯑꯩꯈꯣꯏꯅ ꯄꯤꯔꯤꯁꯤ ꯑꯩꯈꯣꯏꯒꯤ ꯑꯥꯏꯗꯤꯌꯥ, ꯑꯩꯈꯣꯏꯅ ꯁꯤꯗ ꯀꯔꯝꯍꯥꯏꯅ ꯇꯧꯔ ꯐꯔꯗꯒꯦ ꯑꯗꯨꯒꯤ ꯋꯥꯠꯑꯦꯚꯔ we felt ꯈꯔꯗꯪ ꯁꯤꯌꯥꯔ ꯇꯧꯖꯔꯤꯕꯅꯦꯕ꯫ ꯍꯧꯖꯤꯛ ꯂꯥꯛꯏꯕ ꯄꯣꯠꯇꯤ RN ꯔꯕꯤꯁꯦ ꯉꯁꯥꯏꯁꯨ ꯍꯥꯏꯖꯈ꯭ꯔꯦ, he is not RN Ravi ꯍꯥꯏꯕ ꯃꯤ ꯑꯃꯈꯛ ꯅꯠꯇꯦꯕ, ꯚꯥꯔꯠ ꯁꯔꯀꯥꯔ ꯔꯤꯄ꯭ꯔꯖꯦꯟ ꯇꯧꯔꯤꯕꯅꯦꯕ꯫ ꯑꯗꯨꯒꯤ ꯃꯊꯛꯇ ꯃꯥ ꯏꯟꯇꯔꯂꯣꯀꯨꯇꯔ ꯍꯥꯏꯕ ꯏꯁꯨꯁꯤꯒꯤ ꯑꯊꯣꯔꯤꯇꯤ ꯑꯃꯅꯦꯕ꯫ More than that, again, he is the chairman of the Prime Minister's Officeꯀꯤ intelligence ꯕ꯭ꯌꯨꯔꯣꯗꯨꯒꯤ ꯆꯤꯌꯔꯃꯦꯟꯅꯦꯕ꯫ Every day, every momentꯇ prime ꯃꯤꯅꯤꯁꯇꯔꯒ ꯄꯥꯎ ꯐꯥꯎꯅꯕ ꯃꯤ ꯑꯁꯤ RN ꯔꯕꯤꯁꯤꯅꯦꯕ꯫ ꯑꯗꯨ ꯑꯣꯏꯔꯒꯗꯤ ꯃꯥꯅ ꯇꯥꯔꯤꯛ 26ꯇ ꯐꯣꯡꯗꯣꯛꯏꯕ ꯄꯣꯠ ꯑꯗꯨꯗ ꯃꯌꯥꯝ ꯔꯤꯑꯦꯛ ꯇꯧꯔꯤꯕ, ꯑꯩꯈꯣꯏꯒꯤ ꯃꯅꯤꯄꯨꯔꯒꯤ ꯆꯤꯐ ꯃꯤꯅꯤꯁꯇꯔꯅꯁꯨ ꯔꯤꯑꯦꯛ ꯇꯧꯔꯤꯕꯗꯣ ꯑꯩꯈꯣꯏ ꯌꯥꯏꯕ, ꯕꯠ ꯔꯤꯑꯦꯛꯁꯟ ꯑꯗꯨ ꯄ꯭ꯔꯥꯏꯝ ꯃꯤꯅꯤꯁꯇꯔꯒꯤ ꯅꯥꯀꯣꯡꯗ ꯌꯧꯔꯕ꯭ꯔꯥ? ꯁꯤ ꯄꯣꯠꯁꯤꯃꯗꯤ ꯑꯩꯗꯤ ꯍꯪꯅꯤꯡꯉꯦꯕ꯫ ꯑꯗꯨ ꯑꯣꯏꯔꯒꯗꯤ ꯉꯁꯥꯏꯒꯤ ꯀꯤꯔꯟ ꯔꯤꯖꯤꯖꯨꯅ ꯁꯦꯡꯗꯣꯛꯄ ꯈꯣꯠꯇꯣꯛꯄ ꯇꯧꯔꯤꯕ ꯃꯌꯥꯝꯁꯤ ꯃꯅꯨꯡꯗ ꯋꯥꯍꯩ ꯑꯃ ꯐꯥꯎꯕ ꯄꯟꯕ ꯌꯥꯎꯗꯕꯁꯤ ꯀꯔꯤꯒꯤꯅꯣ? So there is again another doubt. ꯄꯣꯠꯁꯤ ꯀꯟꯁꯤꯜ ꯇꯧꯒꯦꯅ ꯇꯧꯕ ꯃꯥꯟꯕ ꯑꯃ꯫ ꯑꯗꯨꯒꯤ ꯃꯊꯛꯇ ꯃꯅꯤꯄꯨꯔꯗ ꯊꯣꯛꯈꯤꯕ ꯊꯧꯗꯣꯛ ꯋꯥꯊꯣꯛ ꯃꯌꯥꯝ, ꯉꯁꯥꯏ ꯖꯨꯟ 19ꯗꯒꯤ ꯍꯧꯔꯒ, ꯃꯁꯤ ꯄꯨꯝꯅꯃꯛꯁꯤ ꯀꯔꯤꯝꯇ ꯏꯇꯤꯍꯥꯁꯀꯤ ꯂꯩꯕ ꯄꯦꯟꯗꯕ ꯃꯤꯌꯥꯝꯒꯤ ꯏꯍꯧ ꯄꯨꯝꯅꯃꯛꯁꯤ ꯑꯗꯨꯃꯛ ꯍꯧꯖꯤꯛꯁꯨ ꯈꯪꯗꯅ ꯑꯩꯈꯣꯏꯅ ꯊꯣꯛꯄ ꯇꯧꯅꯤꯅ ꯇꯧꯔꯤꯕ꯭ꯔꯥ? ꯑꯩꯗꯤ ꯃꯁꯤꯒꯤ ꯋꯥꯍꯪꯁꯤ ꯍꯪꯅꯤꯡꯉꯦꯕ꯫ ꯁꯤꯔꯤꯌꯁ ꯑꯣꯏꯕ ꯏꯁꯨꯅꯦ ꯁꯤ ꯃꯤ ꯄꯨꯝꯅꯃꯛ ꯈꯪꯉꯤ, ꯑꯩꯈꯣꯏꯁꯨ ꯈꯪꯉꯤ, ꯉꯁꯤꯁꯨ ꯍꯥꯏꯖꯔꯤꯁꯤꯅꯤ꯫ It cannot be solved overnight. ꯅꯨꯃꯤꯠ 15ꯅꯤꯗ ꯑꯍꯤꯡ ꯑꯃꯗ ꯁꯣꯜꯕ ꯇꯧꯕ ꯌꯥꯕ ꯄꯣꯠ ꯅꯠꯇꯦ꯫ ꯕꯠ ꯁꯣꯜꯕ ꯇꯧꯅꯕꯒꯤ ꯂꯝꯕꯤ ꯑꯗꯨꯗ ꯆꯪꯁꯤꯜꯂꯛꯏꯕ ꯄ꯭ꯔꯣꯒ꯭ꯔꯦꯁ ꯑꯁꯦ ꯁꯦꯟꯇꯔꯗ ꯍꯥꯏꯔꯤꯕꯁꯤꯅ ꯑꯃ, ꯑꯣꯏꯊꯣꯔꯛꯏꯕ ꯄꯣꯠꯅ ꯑꯃ, ꯑꯩꯈꯣꯏ ꯄ꯭ꯔꯖꯥꯗ ꯀꯣ ꯐꯤꯜ ꯇꯧꯔꯤꯕꯅ ꯑꯃ, ꯄꯣꯠꯁꯤ ꯇꯥꯏꯁꯟꯅꯕ ꯌꯥꯗ꯭ꯔꯤꯌꯦ꯫ ꯑꯗꯨꯋꯥꯏꯗꯅꯤ ꯃꯌꯥꯝꯁꯤ ꯂꯥꯡꯉꯤꯁꯤ꯫ ꯃꯌꯥꯝ ꯑꯁꯤꯒꯤ ꯄꯦꯟꯗꯕꯒꯤ ꯈꯣꯜꯂꯥꯎ, ꯑꯗꯨꯒ ꯀꯔꯤꯅꯣ ꯇꯧꯔꯤꯁꯦꯅ ꯆꯤꯡꯅꯕꯒꯤ, ꯅꯩꯅꯅꯤꯡꯕꯒꯤ, ꯅꯨꯡꯅꯥꯡꯕꯒꯤ ꯃꯔꯝꯁꯤ ꯌꯥꯝꯅ ꯂꯩꯌꯦ꯫ ꯁꯤꯒꯤ ꯅꯨꯡꯅꯥꯡꯅꯕꯒꯤ ꯃꯔꯝꯁꯤ ꯁꯦꯡꯗꯣꯛꯄꯤꯌꯨ ꯍꯥꯏꯕꯗꯅꯦꯕ ꯑꯩꯈꯣꯏꯗꯤ꯫ ꯄ꯭ꯔꯣꯕ꯭ꯂꯦꯝ ꯁꯣꯜꯕ ꯇꯧꯕ ꯃꯇꯝ ꯂꯧꯖꯁꯅꯨ ꯌꯥꯏ꯫ ꯀꯣ, ꯍꯦꯛꯇ ꯑꯣꯚꯔꯅꯥꯏꯠ ꯃꯦꯅꯤꯄꯨꯂꯦꯠ ꯇꯧꯕ ꯌꯥꯄꯣꯟꯇꯦ꯫ ꯕꯠ ꯂꯥꯛꯏꯕ ꯁ꯭ꯇꯦꯖꯦꯁꯁꯤꯡ ꯑꯁꯤꯗ ꯑꯩꯈꯣꯏꯗ ꯈꯪꯍꯟꯕꯤꯕ ꯌꯥꯎꯗ꯭ꯔꯦ꯫ ꯒꯚꯔꯟꯃꯦꯟ ꯄꯥꯏꯔꯤꯕ BJPꯒꯤ ꯆꯤꯐ ꯃꯤꯅꯤꯁꯇꯔꯁꯤꯡꯗꯁꯨ ꯈꯪꯍꯟꯗ꯭ꯔꯦ꯫ ꯈꯪꯍꯟꯗꯕꯗꯨꯅꯕꯨ ꯃꯌꯥꯝꯁꯤ ꯔꯤꯑꯦꯛ ꯍꯧꯔꯛꯄ ꯀꯥꯟꯗ ꯑꯩꯈꯣꯏꯒꯤ CMꯅ ꯔꯤꯑꯦꯛ ꯇꯧꯖꯔꯤꯕꯅꯦꯕ꯫ ꯃꯔꯝꯗꯤ in the interest of the people of Manipur ꯃꯥꯅ ꯇꯧꯖꯔꯤꯁꯤ ꯆꯨꯝꯃꯦꯕ꯫ ꯕꯠ ꯋꯦꯗꯔ ꯃꯥꯒꯤ ꯔꯤꯑꯦꯛꯁꯟ ꯑꯗꯨ ꯑꯥꯗ ꯅꯣꯇꯤꯁ ꯇꯧꯔꯕ꯭ꯔꯥ, whether it is recognized, ꯀꯣꯒꯅꯤꯖꯦꯟꯁꯇꯨ ꯄꯤꯔꯕ꯭ꯔꯥ? ꯃꯔꯝꯗꯤ ꯑꯩꯈꯣꯏꯗꯤ ꯖꯨꯟ 19 ꯑꯃꯨꯛ ꯌꯧꯔꯛꯄꯒꯤ ꯂꯥꯛꯏꯕꯁꯤꯗ ꯊꯦꯡꯅꯈꯤꯕ ꯈꯨꯗꯣꯡꯊꯤꯕ ꯃꯌꯥꯝꯗꯨꯅ ꯀꯔꯤ ꯇꯧꯔꯛꯀꯗꯒꯦꯗꯤ ꯑꯍꯤꯡ ꯇꯨꯝ ꯌꯥꯗ꯭ꯔꯦꯕ꯫ ꯅꯠꯇ꯭ꯔꯥ? ꯃꯔꯝꯗꯤ ꯂꯩꯔꯤꯕ ꯗꯤꯃꯥꯟ ꯉꯥꯡꯅꯔꯤꯕ ꯄꯨꯝꯅꯃꯛꯁꯤꯗ ꯑꯩꯅ ꯑꯦꯛꯁꯄ꯭ꯂꯦꯟ ꯇꯧꯖꯔꯣꯏ꯫ ꯇꯁꯦꯡꯅ ꯑꯩꯈꯣꯏꯗ ꯑꯦꯄ꯭ꯔꯤꯍꯦꯟꯁꯟ ꯂꯩ꯫ ꯃꯗꯨꯗꯤ ꯁꯝꯊꯤꯡ ꯁꯝꯋꯦꯔ ꯑꯔꯥꯟꯕ ꯑꯃ ꯊꯣꯔꯛꯀꯗ꯭ꯔꯥ ꯍꯥꯏꯁꯦ꯫ ꯑꯣꯀꯦ꯫ ꯑꯔꯥꯟꯕ ꯑꯃ ꯊꯣꯛꯂꯛꯀꯗ꯭ꯔꯥ ꯍꯥꯏꯕꯒꯤ ꯑꯀꯤꯕ ꯂꯩꯔꯦ꯫ ꯑꯗꯨꯒ ꯃꯅꯤꯄꯨꯔ ꯒꯚꯔꯟꯃꯦꯟꯠꯅ ꯔꯤꯑꯦꯛ ꯇꯧꯈꯤꯕ, ꯆꯤꯐ ꯃꯤꯅꯤꯁꯇꯔꯅ ꯐꯣꯡꯗꯣꯛꯈꯤꯕ ꯋꯥꯐꯝꯁꯤꯡ ꯑꯗꯨ ꯑꯩꯈꯣꯏ ꯁꯣꯏꯗꯅ ꯌꯧꯗꯤ ꯌꯧꯔꯝꯃꯒꯅꯤ꯫ ꯀꯩꯅꯣꯗ ꯆꯤꯐ ꯃꯤꯅꯤꯁꯇꯔꯅꯁꯨ ꯍꯥꯏꯔꯤꯕ ꯑꯦꯄ꯭ꯔꯤꯜ 26ꯀꯤ ꯃꯇꯨꯡꯗ ꯄꯥꯎꯁꯤ ꯊꯣꯛꯂꯛꯑꯕ ꯃꯇꯨꯡꯗꯒꯤꯗꯤ ꯑꯩꯈꯣꯏꯒꯤ CMOꯗꯒꯤ ꯍꯥꯏꯇꯥꯔꯦ, ꯆꯤꯐ ꯃꯤꯅꯤꯁꯇꯔ ꯑꯣꯐꯤꯁꯇꯒꯤ ꯇꯠꯇꯅ ꯑꯩꯈꯣꯏꯒꯤ ꯁꯦꯟꯇꯔꯒꯤ ꯑꯃꯗꯤ BJP ꯂꯨꯆꯤꯡꯕꯁꯤꯡꯗ, ꯁꯦꯟꯇꯔꯒꯤ ꯂꯨꯆꯤꯡꯕꯁꯤꯡꯁꯤꯗ ꯄꯥꯎꯁꯤ ꯈꯪꯍꯟꯈꯤ ꯍꯥꯏꯕꯒꯤ ꯋꯥꯐꯝ ꯂꯩꯔꯦ꯫ ꯑꯗꯨꯕꯨ ꯍꯥꯏꯔꯤꯕ ꯃꯦ 18ꯒꯤ ꯑꯩꯈꯣꯏꯒꯤ ꯄꯥꯎꯃꯤꯁꯤꯡꯒ ꯆꯤꯐ ꯃꯤꯅꯤꯁꯇꯔꯒ ꯎꯅꯕꯒꯤ ꯇꯥꯟꯖꯥꯗꯨꯗ ꯑꯩꯈꯣꯏ ꯏꯝꯄꯦꯛ ꯅ꯭ꯌꯨꯁꯅ ꯍꯪꯕꯗꯗꯤ ꯍꯥꯏꯔꯤꯕ ꯏꯟꯐꯣꯔꯃꯦꯁꯟ ꯃꯌꯥꯝꯁꯤ ꯈꯪꯍꯟꯈꯤꯕ ꯇꯥꯔꯒꯗꯤ ꯍꯧꯖꯤꯛ ꯐꯥꯎꯕꯗ ꯀꯔꯤ ꯔꯤꯄ꯭ꯂꯥꯏ ꯂꯥꯛꯑꯕꯒꯦ ꯁꯦꯟꯇꯔꯗꯒꯤ ꯍꯥꯏꯕ ꯃꯇꯝꯗꯗꯤ ꯍꯧꯖꯤꯛ ꯐꯥꯎꯕꯒꯤ ꯑꯣꯏꯅꯗꯤ ꯊꯣꯏꯗꯣꯛꯄ ꯂꯥꯛꯇ꯭ꯔꯤ ꯍꯥꯏꯕꯒꯤ ꯋꯥꯐꯝ ꯃꯦꯒꯤ 18ꯗ ꯐꯣꯡꯗꯣꯛꯈꯤꯕꯅꯤ꯫ ꯍꯧꯖꯤꯛ ꯃꯦꯒꯤ ꯇꯥꯔꯤꯛ 30 ꯌꯧꯔꯦ꯫ ꯍꯧꯖꯤꯛ ꯐꯥꯎꯕ ꯄꯤꯔꯛꯇꯕꯅꯤꯅ ꯒꯚꯔꯟꯃꯦꯟꯠꯗꯁꯨ ꯑꯗꯨꯝ ꯅꯨꯡꯅꯥꯡꯕ ꯂꯩꯔꯝꯗꯧ ꯃꯥꯜꯂꯤ, ꯃꯤꯌꯥꯝꯗꯗꯤ ꯍꯦꯟꯅ ꯅꯨꯡꯅꯥꯡꯕ ꯑꯃꯗꯤ ꯂꯩꯔꯦ꯫ ꯑꯣꯟ then ꯑꯣꯕꯦꯝ ꯂꯧꯖꯒꯦ, ꯕ꯭ꯔꯦꯛꯇ ꯌꯥꯝ ꯊꯣꯟꯖꯔꯛꯀꯦ, ꯏꯝꯄꯦꯛ ꯅ꯭ꯌꯨꯁ ꯃꯤꯠꯌꯦꯡ ꯇꯥꯗꯨꯅ ꯂꯩꯕꯤꯌꯨ꯫ Welcome back. ꯑꯗꯨꯅ ꯌꯦꯡꯕꯤꯔꯤꯕꯁꯤ ꯃꯅꯨꯡ ꯍꯨꯠꯅꯅꯤ, a 360 degree analysis of news and events with me, Raj Nongthombam. ꯃꯅꯨꯡ ꯍꯨꯠꯅꯗ ꯉꯁꯤ ꯈꯟꯅꯖꯔꯤꯕꯁꯤ ꯐ꯭ꯔꯦꯝꯋꯥꯔꯛ ꯑꯦꯒ꯭ꯔꯤꯃꯦꯟꯠ ꯅꯠꯇ꯭ꯔꯒ ꯅꯥꯒꯥ ꯑꯦꯀꯣꯔꯗꯀꯤ ꯑꯔꯣꯏꯕ ꯁꯦꯇꯜꯃꯦꯟꯠ ꯌꯧꯁꯤꯜꯂꯛꯀꯗꯧꯔꯦ ꯍꯥꯏꯗꯨꯅ ꯍꯧꯈꯤꯕ ꯑꯦꯄ꯭ꯔꯤꯜꯒꯤ ꯇꯥꯔꯤꯛ 26ꯇ ꯏꯟꯗꯤꯌꯟ ꯑꯦꯛꯁꯄ꯭ꯔꯦꯁꯇ ꯐꯣꯡꯈꯤꯕ ꯄꯥꯎ ꯑꯃꯒꯤ ꯃꯈꯥ ꯆꯠꯊꯔꯛꯄ ꯑꯣꯏꯅ ꯃꯅꯤꯄꯨꯔꯗ ꯂꯥꯛꯏꯕ ꯄꯣꯂꯤꯇꯤꯀꯦꯜ ꯑꯦꯟ ꯁꯣꯁꯤꯌꯦꯜ ꯆꯦꯟꯖꯦꯁ ꯑꯃꯗꯤ ꯑꯦꯄ꯭ꯔꯤꯍꯦꯟꯁꯟ ꯃꯌꯥꯝ ꯑꯁꯤꯒꯤ ꯃꯇꯥꯡꯗꯅꯤ꯫ ꯑꯗꯨꯒ ꯂꯣꯏꯅꯅ ꯍꯥꯏꯔꯤꯕ ꯑꯩꯈꯣꯏ ꯇꯦꯔꯤꯇꯣꯔꯤꯌꯦꯜ ꯏꯟꯇꯤꯒ꯭ꯔꯤꯇꯤ ꯅꯠꯇ꯭ꯔꯒ ꯍꯥꯏꯔꯤꯕ ꯑꯦꯀꯣꯔꯗ ꯑꯁꯤꯗ ꯆꯤꯡꯅꯕ ꯈꯛꯇ ꯅꯠꯇꯅ, ꯅꯨꯡꯅꯥꯡꯕ ꯈꯛꯇ ꯅꯠꯇꯅ, ꯑꯩꯈꯣꯏ ꯃꯅꯤꯄꯨꯔꯒꯤ ꯌꯦꯜꯍꯧꯃꯤꯁꯤꯡ ꯀꯟꯖꯅꯕꯒꯤꯗꯃꯛꯇ ꯆꯪꯁꯤꯜꯂꯤꯕ ꯈꯣꯡꯖꯪ, ꯑꯗꯨꯒ ꯃꯁꯤꯒꯤꯗꯃꯛꯇ ꯕꯤꯜ ꯑꯃ ꯄꯨꯊꯣꯛꯅꯕꯒꯤꯗꯃꯛꯇ ꯁꯦꯝ ꯁꯥꯔꯤꯉꯩ ꯆꯔꯛ ꯑꯁꯤꯗ ꯑꯃꯨꯛ 2015ꯗ ꯄꯨꯊꯣꯛꯈꯤꯕ ꯑꯗꯨꯒꯨꯝꯂꯕ ꯁꯤꯇꯤꯖꯟꯁ ꯑꯃꯦꯟꯃꯦꯟꯠ ꯕꯤꯜ 2016 ꯑꯁꯤꯅ ꯀꯔꯤꯒꯨꯝꯕ ꯑꯦꯛ ꯑꯣꯜꯂꯛꯄ ꯇꯥꯔꯒꯗꯤ, ꯂꯥꯛꯏꯕ ꯅꯣꯡꯖꯨ ꯃꯤꯐꯝꯗ ꯂꯣꯛ ꯁꯚꯥꯒꯤ ꯃꯤꯐꯝꯗ ꯃꯁꯤ ꯄꯥꯁꯀ ꯇꯧꯔꯛ ꯇꯥꯔꯒꯗꯤ, ꯑꯩꯈꯣꯏꯒꯤ ꯗꯦꯃꯣꯒ꯭ꯔꯥꯐꯤ ꯍꯥꯟꯅꯗꯒꯤ ꯀꯥꯏꯔꯒ ꯂꯩꯔꯦ ꯍꯥꯏꯔꯤꯉꯩꯁꯤꯗ ꯍꯦꯟꯅ ꯆꯥꯎꯕ ꯑꯀꯥꯏꯕ ꯑꯃ ꯂꯥꯛꯀꯗ꯭ꯔꯥ ꯍꯥꯏꯕꯒꯤ ꯑꯀꯤꯕ ꯂꯥꯛꯇꯅ, ꯑꯁꯥꯝ ꯑꯃꯗꯤ ꯑꯁꯥꯝꯒ ꯊꯪꯅꯕꯗ ꯂꯩꯔꯤꯕ ꯁ꯭ꯇꯦꯠꯁꯤꯡ, ꯃꯔꯨꯑꯣꯏꯅ ꯃꯅꯤꯄꯨꯔꯒꯨꯝꯕ ꯁ꯭ꯇꯦꯠꯁꯤꯡꯗꯁꯨ ꯆꯥꯎꯅ ꯈꯣꯡꯖꯪ ꯆꯪꯁꯤꯟꯕ ꯂꯩꯔꯤ꯫ ꯃꯔꯝ ꯑꯗꯨꯅ ꯃꯁꯤꯒꯤ ꯃꯇꯥꯡꯗꯨꯗꯅꯦ ꯈꯟꯅꯖꯔꯝꯃꯤꯁꯦ꯫ ꯃꯊꯪꯁꯤ ꯑꯩ ꯁꯤꯇꯤꯖꯟ ꯑꯃꯦꯟꯃꯦꯟꯠ ꯕꯤꯜꯗ ꯑꯃꯨꯛ ꯂꯥꯛꯆꯒꯦ꯫ ꯑꯩ ꯑꯣꯖꯥ ꯆꯤꯗꯥꯅꯟꯗ ꯑꯗꯨꯝ ꯂꯥꯛꯆꯒꯦ꯫ ꯑꯩꯈꯣꯏꯒꯤ ꯃꯃꯥꯡꯗ ꯁꯤꯇꯤꯖꯟ ꯑꯃꯦꯟꯃꯦꯟꯠ ꯕꯤꯜꯒꯤ ꯃꯇꯥꯡꯁꯤꯗ ꯑꯩꯈꯣꯏꯒꯤ ꯑꯦꯝꯁꯨꯅ ꯑꯃꯗꯤ ꯑꯇꯣꯞꯄ ꯅꯦꯁꯣ, ꯑꯇꯣꯞꯄ ꯑꯩꯈꯣꯏꯒꯤ ꯃꯍꯩꯔꯣꯏ ꯒ꯭ꯔꯨꯞ, ꯂꯨꯞ ꯃꯌꯥꯝꯁꯤꯅ ꯈꯣꯡꯖꯪ ꯆꯪꯁꯤꯟꯕ ꯃꯇꯝꯗ ꯆꯤꯐ ꯃꯤꯅꯤꯁꯇꯔꯅꯁꯨ ꯐꯣꯡꯗꯣꯛꯈꯤꯕ ꯂꯩ꯫ ꯑꯩꯈꯣꯏ ꯂꯥꯛꯏꯕ ꯁ꯭ꯇꯦꯠꯀꯤꯁꯨ ꯑꯦꯁꯦꯝꯕ꯭ꯂꯤ ꯃꯤꯐꯝ ꯑꯁꯤꯗ ꯌꯦꯜꯍꯧꯃꯤ ꯀꯟꯖꯅꯕꯒꯤ ꯕꯤꯜ ꯑꯃ ꯄꯨꯊꯣꯛꯅꯕ ꯑꯩꯈꯣꯏ ꯄꯨꯊꯣꯛꯑꯒꯅꯤ ꯍꯥꯏꯕꯒꯤ ꯋꯥꯐꯝ ꯐꯣꯡꯗꯣꯛꯈ꯭ꯔꯦ꯫ ꯃꯔꯝ ꯑꯗꯨꯅ ꯃꯁꯤ ꯑꯩꯈꯣꯏꯒꯤ ꯏꯁꯥꯒꯤ ꯑꯣꯏꯕ ꯕꯤꯜ ꯑꯃꯗꯤ ꯑꯦꯛ ꯂꯥꯛꯆꯒꯗꯧꯔꯤꯕꯅꯤ, ꯌꯦꯜꯍꯧꯃꯤ ꯀꯟꯖꯒꯗꯧꯔꯕꯅꯤꯅ ꯁꯤꯇꯤꯖꯟ ꯑꯃꯦꯟꯃꯦꯟꯠ ꯕꯤꯜꯁꯤꯅ ꯀꯔꯤꯒꯨꯝꯕ ꯑꯦꯛ ꯑꯣꯜꯂꯛꯄ ꯇꯥꯔꯒꯁꯨ ꯑꯩꯈꯣꯏꯗꯗꯤ ꯊꯣꯏꯗꯣꯛꯅ ꯑꯐꯦꯛ ꯇꯧꯔꯣꯏ, ꯀꯥ ꯍꯦꯟꯅ ꯑꯐꯦꯛ ꯇꯧꯒꯗꯧꯔꯤꯗꯨꯗꯤ ꯑꯁꯥꯝꯅꯤ, ꯑꯗꯨꯅ ꯑꯩꯈꯣꯏ ꯑꯣꯚꯔ ꯔꯤꯌꯦꯛ ꯇꯧꯒꯨꯝꯁꯤ ꯍꯥꯏꯕꯒꯤ ꯋꯥꯐꯝ ꯐꯣꯡꯗꯣꯛꯄꯤꯈꯤ꯫ ꯁꯤ ꯀꯣꯃꯟ ꯀ꯭ꯋꯦꯁꯆꯟ ꯑꯣꯏꯅ ꯑꯣꯖꯥ ꯑꯍꯨꯝꯃꯛꯇ ꯊꯝꯖꯒꯦ꯫ ꯑꯩꯈꯣꯏꯒꯤ ꯏꯁꯥꯒꯤ ꯑꯣꯏꯅ ꯀꯟꯖꯅꯕꯒꯤ, ꯌꯦꯜꯍꯧꯃꯤ ꯀꯟꯖꯅꯕꯒꯤ ꯑꯦꯛ ꯑꯃ ꯂꯩꯔꯦ ꯍꯥꯏꯗꯨꯅꯁꯨ ꯉꯁꯥꯏꯒꯤ ꯁꯤꯇꯤꯖꯟ ꯑꯃꯦꯟꯃꯦꯟꯠ ꯕꯤꯜꯗꯨ ꯑꯦꯛ ꯑꯣꯏꯅ ꯆꯠꯅꯔꯛꯄ ꯇꯥꯔꯒꯗꯤ ꯃꯁꯤ ꯑꯩꯈꯣꯏꯗ ꯀꯩꯝꯇ ꯁꯣꯛꯍꯜꯂꯣꯏꯅ ꯈꯟꯕꯤꯕ꯭ꯔꯥ? ꯀꯃꯥꯏꯅ ꯌꯦꯡꯕꯤ? ꯋꯥꯐꯝꯁꯤ ꯁꯤꯒꯤ ꯐꯣꯔꯝꯁꯤꯗꯁꯨ ꯏꯝꯄꯦꯛ TVꯒꯤ ꯃꯗꯨ ꯑꯦꯖꯦꯟꯗꯥ ꯃꯅꯤꯄꯨꯔ ꯅꯠꯇ꯭ꯔ ꯃꯅꯨꯡ ꯍꯨꯠꯅꯔ, ꯑꯩ ꯏꯁꯥꯃꯛ ꯄꯦꯅꯦꯂꯤꯁ ꯑꯃ ꯑꯣꯏꯅ ꯂꯥꯛꯇꯅ ꯃꯗꯨ ꯗꯤꯁꯀꯁ ꯇꯧꯈ꯭ꯔꯦ꯫ ꯂꯩꯔꯤꯕ ꯋꯥꯐꯝꯁꯤ ꯁꯤꯇꯤꯖꯦꯟ ꯑꯦꯃꯦꯟꯃꯦꯟ ꯕꯤꯜꯒꯤ ꯏꯁꯨ ꯑꯃꯈꯛ ꯂꯥꯛꯏꯕꯁꯤ ꯖꯣꯏꯟ ꯑꯩꯈꯣꯏ ꯈꯤꯇꯪ ꯑꯩꯅ ꯃꯗꯨ ꯃꯌꯥꯝ ꯅꯩꯅꯕꯗ ꯅꯨꯡꯉꯥꯏꯅꯕꯒꯤꯗꯃꯛꯇ ꯊꯝꯖꯅꯤꯡꯉꯤꯁꯤ, ꯖꯣꯏꯟ ꯄꯥꯔꯂꯥꯃꯦꯟꯇꯔꯤ ꯀꯃꯤꯇꯤꯅ ꯍꯧꯈꯤꯕ ꯃꯦꯒꯤ ꯇꯥꯡ 7ꯇꯩꯅ 11 ꯐꯥꯎꯕ ꯃꯥꯅ ꯅꯣꯔꯠ ꯏꯁꯀꯤ ꯑꯗꯨꯒꯨꯝꯂꯕ ꯄꯕ꯭ꯂꯤꯛ ꯀꯩꯅꯣꯁꯤꯡꯁꯤꯒ ꯏꯟꯇꯔꯦꯛ ꯇꯧꯅꯕꯒꯤ, ꯎꯅꯅꯕꯒꯤ ꯃꯥꯒꯤ ꯔꯤꯄꯣꯔꯠ ꯑꯃ ꯂꯧꯕ ꯂꯥꯛꯄꯗꯒꯤ ꯅꯧꯅ ꯃꯗꯨꯒꯤ ꯃꯌꯥꯝꯒꯤ ꯃꯥꯒꯤ ꯇꯣꯉꯥꯟ ꯇꯣꯉꯥꯟꯕ ꯑꯣꯔꯒꯅꯥꯏꯖꯦꯁꯟꯁꯤꯡ, ꯑꯗꯨꯒ ꯃꯔꯨꯑꯣꯏꯅ ꯑꯁꯥꯝꯒꯤ ꯍꯥꯏꯖꯕ ꯇꯥꯔꯦ, ꯑꯗꯨꯒ ꯏꯟꯇꯔꯦꯛ ꯇꯧꯔꯛꯇꯅ ꯑꯁꯥꯝꯒꯤ ꯂꯩꯔꯤꯕ ꯕꯔꯥꯛ ꯚꯦꯂꯤꯒꯤ ꯏꯟꯇꯔꯦꯁꯅ ꯀꯩꯅꯣ, ꯕ꯭ꯔꯍ꯭ꯃꯄꯨꯇ꯭ꯔ ꯚꯦꯂꯤꯒꯤ ꯏꯟꯇꯔꯦꯁ, ꯕꯦꯡꯒꯣꯂꯤ ꯗꯣꯃꯤꯅꯦꯇꯦꯠ ꯄꯤꯄꯜꯁꯤꯡꯒꯤ ꯃꯥꯒꯤ ꯏꯟꯇꯔꯦꯁ, ꯑꯗꯨꯒ ꯕ꯭ꯔꯍ꯭ꯃꯄꯨꯇ꯭ꯔ ꯚꯦꯂꯤꯒꯤ ꯏꯟꯇꯔꯦꯁ, ꯍꯣꯜ ꯑꯁꯥꯝꯒꯤ ꯑꯣꯏꯕ ꯃꯥꯒꯤ ꯏꯟꯇꯔꯦꯁ ꯊꯣꯛꯅꯔꯛꯄ, ꯑꯗꯨꯒ ꯃꯅꯤꯄꯨꯔꯗ ꯃꯍꯩꯔꯣꯏꯁꯤꯡꯒꯤ ꯂꯨꯞ ꯑꯣꯏꯔꯤꯕ ꯑꯦꯝꯁꯨ, ꯑꯗꯨ ꯑꯦꯝꯁꯨꯅ ꯔꯤꯄ꯭ꯔꯖꯦꯟ ꯇꯧꯗꯅ ꯅꯦꯁꯣꯒꯤ ꯃꯨꯞꯃꯦꯟ, ꯁꯤꯚꯤꯜ ꯁꯣꯁꯥꯏꯇꯤꯒꯤ ꯃꯨꯞꯃꯦꯟ ꯑꯃꯈꯛ ꯂꯥꯛꯄꯒꯤ ꯋꯥꯐꯝꯁꯤꯗ ꯑꯩꯈꯣꯏꯅ ꯊꯝꯖꯈꯤꯕꯗꯨꯅꯤ꯫ ꯂꯩꯔꯤꯕ ꯁꯦꯟꯇꯤꯃꯦꯟ, ꯖꯣꯏꯟ ꯄꯥꯔꯂꯥꯃꯦꯟꯇꯔꯤ ꯀꯃꯤꯇꯤꯁꯤ ꯑꯁꯥꯝꯒꯤ ꯆꯤꯐ ꯃꯤꯅꯤꯁꯇꯔ ꯁꯣꯅꯣꯋꯥꯜ ꯃꯁꯥꯅ ꯑꯦꯄ꯭ꯔꯣꯆ ꯇꯧꯔꯀꯥꯟꯗ, ꯅꯣꯏꯅ ꯕꯤꯜ ꯑꯁꯦ ꯆꯠꯅꯕ ꯅꯠꯇ꯭ꯔꯒ ꯄꯥꯔꯂꯥꯃꯦꯟꯗ ꯈꯟꯅꯕ ꯅꯠꯇ꯭ꯔꯒꯅ ꯃꯗꯨꯒꯤ ꯄꯥꯁ ꯇꯧꯅꯕ ꯍꯣꯠꯅꯗ꯭ꯔꯤꯉꯩꯗ ꯃꯤꯌꯥꯝꯒꯤ ꯑꯣꯏꯕ, ꯃꯤꯌꯥꯝꯅ ꯀꯔꯤ ꯈꯜꯂꯤꯒꯦ ꯍꯥꯏꯕꯁꯦ ꯑꯃꯨꯛꯇꯪ ꯃꯗꯨ ꯇꯥꯕꯤꯔꯒ, ꯃꯗꯨ ꯇꯥꯕꯤꯌꯨ ꯍꯥꯏꯗꯅ ꯏꯁꯄꯤꯁꯦꯜꯂꯤ ꯃꯥꯅ ꯑꯦꯄ꯭ꯔꯣꯆ ꯇꯧꯕꯅꯤ꯫ ꯃꯁꯤ ꯄꯕ꯭ꯂꯤꯛ ꯗꯣꯃꯦꯟꯗ, ꯃꯦꯗꯤꯌꯥꯗ, ꯅꯦꯁꯅꯦꯜ ꯃꯦꯗꯤꯌꯥꯗ ꯀꯩꯗ ꯂꯣꯏꯅ ꯂꯩꯕ ꯋꯥꯐꯝꯅꯤ꯫ ꯖꯣꯏꯟ ꯄꯥꯔꯂꯥꯃꯦꯟꯇꯔꯤ ꯀꯃꯤꯇꯤꯁꯤ ꯃꯥ ꯃꯁꯥꯅ ꯏꯟꯚꯥꯏꯠ ꯇꯧꯕꯅꯤ ꯍꯥꯏꯔꯤꯕ꯫ ꯑꯗꯨꯅ ꯂꯩꯕ ꯋꯥꯐꯝꯁꯤ ꯑꯁꯥꯝꯒꯤ ꯌꯥꯝ ꯁꯦꯡꯅ, ꯃꯌꯦꯛ ꯁꯦꯡꯅ ꯐꯣꯡꯗꯣꯛꯈ꯭ꯔꯦ꯫ ꯃꯗꯨꯗꯤ ꯑꯩꯒꯤ ꯁ꯭ꯇꯦꯠꯀꯤ ꯏꯟꯇꯔꯦꯁꯇꯒꯤ ꯑꯩꯒꯤ ꯆꯧꯀ꯭ꯔꯤꯅ ꯍꯦꯟꯅ ꯂꯨꯗꯦ꯫ ꯂꯨꯗꯦ ꯍꯥꯏꯕ ꯆꯞ ꯃꯥꯟꯅꯕ ꯋꯥꯐꯝꯗꯨꯗ ꯑꯩꯈꯣꯏ ꯁꯦꯝ ꯗꯦ ꯅꯦꯛꯁ ꯋꯤꯛꯇ ꯃꯅꯤꯄꯨꯔꯒꯤ ꯆꯤꯐ ꯃꯤꯅꯤꯁꯇꯔꯁꯨ ꯂꯩꯕꯥꯛꯀꯤ ꯏꯟꯇꯔꯦꯁ, ꯃꯅꯤꯄꯨꯔꯒꯤ ꯏꯟꯇꯔꯦꯁ ꯁꯣꯛꯀꯗꯕ ꯑꯣꯏꯔꯒꯗꯤ ꯑꯩ ꯐꯝ ꯀꯣꯟꯗꯨꯅ ꯂꯩꯒꯗꯕ ꯅꯠꯇꯦ ꯍꯥꯏꯕ ꯌꯥꯝꯅ ꯃꯔꯨ ꯑꯣꯏꯕ ꯋꯥꯐꯝꯁꯤꯡ ꯐꯣꯡꯗꯣꯛꯈꯤꯕ ꯂꯩꯔꯦ꯫ ꯁꯤꯇꯤꯖꯟ ꯑꯦꯃꯦꯟꯃꯦꯟ ꯕꯤꯜꯒꯤ ꯃꯇꯥꯡꯁꯤ ꯑꯩꯈꯣꯏ ꯄꯨꯝꯅꯃꯛꯅ ꯈꯪꯉꯦ, ꯃꯗꯨꯗꯤ ꯕꯤꯜ ꯑꯗꯨꯗ ꯂꯩꯔꯤꯕ ꯃꯄꯥꯟꯗ ꯑꯩꯈꯣꯏꯒꯤ ꯃꯥꯅ ꯑꯩꯈꯣꯏꯒꯤ ꯀꯩꯅꯣ ꯇꯔꯨꯛꯈꯛ, ꯑꯩꯈꯣꯏꯒꯤ ꯀꯝꯃꯨꯅꯤꯇꯤ ꯇꯔꯨꯛꯈꯛ ꯃꯥꯅ ꯏꯟꯗꯤꯌꯥꯗ ꯍꯜꯂꯛꯅꯕꯒꯤ ꯑꯩꯈꯣꯏꯒꯤ ꯂꯝꯕꯦꯜ ꯑꯃꯈꯛ ꯐꯥꯠꯄꯗ ꯃꯥꯒꯤ ꯁꯤꯇꯤꯖꯟꯁꯤꯞꯇꯨ ꯆꯍꯤ 12 ꯂꯩꯒꯗꯕꯗꯨ ꯀꯣꯝꯊꯣꯛꯑꯒ ꯆꯍꯤ 6 ꯃꯐꯝ ꯑꯁꯤꯗ ꯂꯩꯔꯒꯗꯤ ꯍꯥꯏꯔꯤꯕ ꯑꯩꯈꯣꯏꯒꯤ ꯀꯝꯃꯨꯅꯤꯇꯤ ꯇꯔꯨꯛꯇꯨ ꯃꯥꯒꯤ ꯁꯤꯇꯤꯖꯟꯁꯤꯞꯇꯨ ꯄꯤꯒꯅꯤ ꯍꯥꯏꯕꯒꯤ ꯃꯗꯨꯒꯤ ꯑꯦꯃꯦꯟꯃꯦꯟ, ꯑꯩꯈꯣꯏ ꯁꯤꯇꯤꯖꯟꯁꯤꯞ ꯑꯩꯈꯣꯏꯒꯤ ꯑꯦꯛꯁꯤ ꯃꯗꯨ ꯑꯩꯈꯣꯏ ꯑꯦꯃꯦꯟ ꯇꯧꯔꯛꯅꯕꯒꯤ ꯂꯥꯛꯄ ꯄ꯭ꯔꯣꯁꯦꯁ ꯑꯃꯅꯤ ꯍꯥꯏꯔꯤꯕ꯫ ꯃꯁꯤ ꯄꯥꯔꯂꯥꯃꯦꯟꯇ ꯑꯩꯈꯣꯏ ꯗꯤꯁꯀꯁꯟꯒꯤ ꯄꯦꯔꯣꯗ ꯐꯥꯎꯕ ꯄꯥꯔꯂꯥꯃꯦꯟꯇ ꯃꯁꯤ ꯐꯖꯅ ꯖꯣꯏꯟ ꯄꯥꯔꯂꯥꯃꯦꯟꯇꯔꯤ ꯀꯃꯤꯇꯤꯅ ꯁ꯭ꯇꯗꯤ ꯇꯧꯕ ꯃꯇꯝꯅꯤ, ꯄꯨꯊꯣꯔꯛꯇꯅ ꯈꯟꯅꯗ꯭ꯔꯤ꯫ ꯄꯥꯁ ꯇꯧꯔꯛꯄꯒꯤ ꯅꯠꯇ꯭ꯔꯒꯅ ꯍꯣꯔꯦꯟ ꯍꯌꯦꯡ ꯅꯨꯡꯖꯨ ꯐꯖꯅ ꯄꯨꯊꯣꯛ ꯈꯟꯅꯕ ꯌꯥꯏ, ꯅꯠꯇ꯭ꯔꯒꯅ ꯗꯤꯐꯔ ꯇꯧꯕꯁꯨ ꯌꯥꯏ꯫ ꯕꯤꯖꯦꯄꯤꯒꯤ ꯀꯃꯤꯠꯃꯦꯟ ꯑꯃꯈꯛ ꯂꯩꯈꯤꯕ, ꯅꯦꯁꯅꯦꯜ ꯂꯦꯚꯦꯜꯗ ꯂꯩꯕ ꯀꯃꯤꯠꯃꯦꯟ ꯑꯩꯈꯣꯏ ꯃꯌꯥꯝ ꯄꯨꯝꯅꯃꯛꯅ ꯈꯪꯉꯤ, ꯃꯗꯨꯗꯤ ꯄꯥꯀꯤꯁꯇꯥꯟꯗ ꯑꯗꯨꯒ ꯕꯪꯒ꯭ꯂꯥꯗꯦꯁꯇ ꯂꯩꯕ ꯉꯁꯥꯏꯒꯤ ꯍꯥꯏꯔꯤꯕ ꯀꯝꯃꯨꯅꯤꯇꯤꯁꯤꯡ ꯑꯁꯤ ꯃꯥꯒꯤ ꯅꯝꯐꯨꯗ ꯀꯟꯚꯔꯖꯦꯟꯁ ꯇꯧꯕ ꯅꯠꯇ꯭ꯔꯒꯅ ꯉꯁꯥꯏꯒꯤ ꯍꯥꯏꯔꯤꯕꯁꯤꯡꯗꯨ ꯄꯥꯛꯇꯛꯅꯅ ꯇꯥꯟꯊꯣꯔꯛꯄ ꯒꯤ ꯄꯣꯠ ꯑꯃꯈꯛ ꯑꯩꯈꯣꯏ ꯁꯥꯡꯅ ꯎꯔꯦ꯫ ꯃꯔꯝꯗꯤ ꯃꯗꯨ ꯑꯩꯈꯣꯏ ꯍꯧꯖꯤꯛ ꯍꯧꯖꯤꯛ ꯂꯣꯏꯅꯃꯛ ꯃꯌꯥꯝ ꯄꯨꯝꯅꯃꯛ ꯑꯗꯨ ꯑꯣꯏꯔꯒꯗꯤ ꯃꯈꯣꯏꯒꯤ ꯑꯣꯔꯤꯖꯤꯟ ꯑꯣꯏꯔꯤꯕ ꯏꯟꯗꯤꯌꯥꯗ ꯍꯜꯂꯛꯅꯕꯒꯤ ꯄ꯭ꯔꯣꯁꯦꯁ ꯑꯃꯈꯛ ꯃꯗꯨꯒꯤ ꯀꯃꯤꯠꯃꯦꯟꯇꯨ ꯂꯩꯕꯅꯦꯕ꯫ ꯑꯗꯨꯃꯛ ꯑꯣꯏꯔꯒꯁꯨ ꯔꯤꯖꯅꯦꯜ ꯀꯟꯇꯦꯛꯁꯇ ꯑꯩꯈꯣꯏꯁꯤ ꯑꯁꯥꯝꯈꯛ ꯅꯠꯇꯅ ꯍꯣꯜ ꯅꯣꯔꯠ ꯏꯁꯇꯔꯟ ꯁ꯭ꯇꯦꯠꯁꯤ ꯑꯩꯈꯣꯏ ꯏꯟꯐ꯭ꯂꯛꯁ ꯃꯥꯏꯒ꯭ꯔꯦꯟꯠꯀꯤ ꯕꯪꯒ꯭ꯂꯥꯗꯦꯁꯇꯒꯤ ꯆꯪꯉꯛꯄ ꯃꯤꯇꯣꯞ ꯑꯗꯨꯒ ꯃ꯭ꯌꯥꯟꯃꯥꯔꯗꯒꯤ ꯂꯥꯛꯄ ꯃꯤꯇꯣꯞ ꯁꯤꯗꯩꯁꯤꯗ ꯗꯤꯕꯦꯠ ꯗꯤꯁꯀꯁꯟ ꯑꯗꯨꯝ ꯑꯩꯈꯣꯏ ꯂꯩ꯫ ꯃꯔꯝꯗꯤ ꯀꯔꯤꯒꯤꯅꯣ ꯔꯤꯂꯤꯖꯟ ꯕꯦꯁ ꯑꯣꯏꯔꯤ ꯀꯔꯤꯒꯤꯅꯣ? ꯑꯣꯏꯔꯤ ꯀꯔꯤꯒꯤꯅꯣ ꯍꯥꯏꯅ꯫ ꯑꯥꯗ ꯕꯪꯒ꯭ꯂꯥꯗꯦꯁꯇ ꯅꯠꯇ꯭ꯔꯒꯅ ꯄꯥꯀꯤꯁꯇꯥꯟꯗꯁꯨ ꯀꯟꯚꯔꯖꯦꯟꯁꯀꯤ ꯅꯠꯇ꯭ꯔꯒ ꯅꯝꯐꯨꯗ ꯀꯟꯚꯔꯖꯦꯟꯁ ꯇꯧꯕ ꯅꯠꯇ꯭ꯔꯒ ꯂꯣꯏꯁꯤꯜꯂꯕ ꯑꯩꯈꯣꯏꯒꯤ ꯏꯊꯤꯅꯤꯛ ꯀ꯭ꯂꯤꯟꯖꯤꯡꯒꯤ ꯋꯥꯐꯝꯁꯦ ꯂꯥꯛꯄ ꯀꯥꯟꯗꯁꯨ ꯔꯤꯂꯤꯖꯁ ꯕꯦꯁꯇ ꯃꯣꯏ ꯏꯊꯤꯅꯤꯛ ꯀ꯭ꯂꯤꯟꯖꯤꯡ ꯇꯧꯋꯦꯕ꯫ ꯑꯗꯨꯗꯤ ꯃꯗꯨ ꯀꯟꯅꯅꯕꯒꯤ ꯉꯁꯥꯏꯒꯤ ꯁꯤꯁꯇꯦꯝ ꯑꯃꯈꯛ, ꯀꯃꯤꯠꯃꯦꯟ ꯑꯃꯈꯛ ꯂꯩꯕꯗꯨꯒꯤ ꯃꯤꯐꯝꯅꯦꯕ꯫ ꯑꯗꯨꯃꯛꯄꯨ ꯅꯣꯔꯠ ꯏꯁꯇꯔꯟ ꯁ꯭ꯇꯦꯠꯁꯤꯡꯗ ꯂꯩꯔꯤꯕ ꯄ꯭ꯔꯣꯕ꯭ꯂꯦꯝꯗꯤ ꯑꯩꯈꯣꯏ ꯃꯐꯝ ꯑꯁꯤ ꯏꯟꯐ꯭ꯂꯛꯁ ꯃꯥꯏꯒ꯭ꯔꯦꯟꯠꯁꯤꯡꯒꯤ ꯄ꯭ꯔꯣꯕ꯭ꯂꯦꯝ ꯆꯥꯎꯅ ꯊꯣꯛꯇꯅ ꯉꯁꯤꯗꯤ ꯑꯁꯥꯝꯗ ꯑꯆꯧꯕ ꯏꯁꯨ ꯑꯣꯏꯔꯦ꯫ ꯑꯗꯨꯅ ꯑꯦꯟꯑꯥꯔꯁꯤꯒꯤ ꯋꯥꯐꯝ ꯂꯥꯛꯑꯦ, ꯑꯁꯥꯝ ꯑꯦꯀꯣꯔꯗꯀꯤ ꯋꯥꯐꯝ ꯂꯥꯛꯄ, ꯃꯅꯤꯄꯨꯔꯗꯁꯨ ꯑꯥꯏꯑꯦꯜꯄꯤꯒꯤ ꯕꯤꯜ ꯑꯃꯈꯛ ꯂꯩꯕꯅꯤꯅ ꯑꯩꯈꯣꯏ ꯃꯁꯤꯒꯤ ꯋꯥꯐꯝꯁꯤ ꯅꯦꯗꯥꯒꯤ ꯑꯍꯨꯝꯁꯨꯕ ꯀꯟꯐꯔꯦꯟꯁꯇ ꯑꯩꯈꯣꯏ ꯃꯅꯤꯄꯨꯔꯒꯤ ꯆꯤꯐ ꯃꯤꯅꯤꯁꯇꯔꯅ ꯊꯝꯕ ꯊꯝꯗꯕ ꯑꯁꯥꯝꯒꯤ ꯀꯟꯅ ꯊꯝꯗꯅ ꯃꯗꯨꯗ ꯄ꯭ꯔꯖꯦꯟ ꯑꯣꯏꯈꯤꯕ ꯕꯤꯖꯦꯄꯤꯒꯤ ꯑꯩꯈꯣꯏꯒꯤ ꯅꯦꯁꯅꯦꯜ ꯄ꯭ꯔꯁꯤꯗꯦꯟꯠ ꯌꯥꯝꯅ ꯃꯌꯦꯛ ꯁꯦꯡꯅ, ꯌꯥꯝꯅ ꯗꯤꯇꯦꯜꯃꯛ ꯍꯥꯏꯔꯝꯗ꯭ꯔꯒꯁꯨ, ꯍꯧꯖꯤꯛ ꯂꯩꯔꯤꯕ ꯁꯤꯇꯤꯖꯟ ꯑꯦꯃꯦꯟꯃꯦꯟ ꯕꯤꯜꯗ ꯅꯣꯔꯠ ꯏꯁꯇꯔꯟ ꯁ꯭ꯇꯦꯠꯁꯤꯡꯗ, ꯃꯔꯨꯑꯣꯏꯅ ꯑꯁꯥꯝꯗ, ꯃꯅꯤꯄꯨꯔꯗ ꯂꯩꯔꯤꯕꯁꯤꯡꯁꯤꯗ ꯅꯨꯡꯅꯥꯡꯅꯔꯤꯕꯁꯦ ꯑꯩꯈꯣꯏ ꯊꯃꯣꯏꯗꯁꯨ ꯐꯥꯎꯏ ꯍꯥꯏꯗꯅ꯫ ꯑꯣꯀꯦ, ꯊꯃꯣꯏꯗꯗꯤ ꯐꯥꯎꯏ, ꯑꯗꯨꯕꯨ ꯑꯩꯈꯣꯏꯒꯤ ꯅꯦꯗꯥꯒꯤ ꯃꯦꯝꯕꯔ ꯑꯃ ꯑꯣꯏꯔꯤꯕ ꯑꯩꯈꯣꯏꯒꯤ NPP, national peoples ꯄꯥꯔꯇꯤꯒꯤ ꯑꯩꯈꯣꯏꯒꯤ ꯆꯤꯐ ꯃꯤꯅꯤꯁꯇꯔ ꯑꯣꯏꯔꯤꯕ ꯃꯦꯘꯥꯂꯌꯒꯤ ꯒꯚꯔꯟꯃꯦꯟꯠ ꯍꯥꯏꯇꯥꯔꯦ, ꯃꯦꯘꯥꯂꯌ ꯒꯚꯔꯟꯃꯦꯟꯠꯅꯗꯤ, ꯅꯣ, ꯀꯦꯕꯤꯅꯦꯠꯅꯗꯤ, ꯃꯦꯘꯥꯂꯌ ꯁ꯭ꯇꯦꯠ ꯀꯦꯕꯤꯅꯦꯠꯅꯗꯤ ꯍꯥꯏꯔꯤꯕ ꯁꯤꯇꯤꯖꯟ ꯑꯦꯃꯦꯟꯃꯦꯟꯠ ꯕꯤꯜꯁꯤ ꯏꯟ ꯇꯣꯇꯣ ꯃꯁꯤ ꯑꯣꯕꯖꯦꯛ ꯇꯧꯈ꯭ꯔꯦ ꯃꯣꯏꯒꯤ ꯀꯦꯕꯤꯅꯦꯠꯅ꯫ ꯃꯁꯤ ꯑꯗꯣ ꯑꯩꯈꯣꯏ ꯃꯅꯤꯄꯨꯔ ꯁ꯭ꯇꯦꯠ ꯀꯦꯕꯤꯅꯦꯠꯀꯤꯁꯨ, ꯌꯦꯁ, ꯌꯦꯁ, ꯑꯗꯨꯒꯤ ꯄꯣꯏꯟꯠꯇꯣ꯫ ꯑꯗꯨꯗ ꯃꯣꯏꯅ ꯋꯥꯔꯦꯞ ꯑꯃ ꯂꯧꯖꯕꯅꯦꯕ꯫ ꯖꯣꯏꯟ ꯄꯥꯔꯂꯥꯃꯦꯟꯇꯔꯤ ꯀꯃꯤꯇꯤꯅ ꯃꯦꯘꯥꯂꯌꯥ ꯀꯦꯕꯤꯅꯦꯠꯀꯤ ꯃꯣꯏꯒꯤ ꯋꯥꯔꯣꯜ ꯍꯪꯗ꯭ꯔꯤꯑꯕ꯫ ꯃꯅꯤꯄꯨꯔꯗꯁꯨ ꯁ꯭ꯇꯦꯠꯀꯤ ꯑꯣꯏꯅ ꯃꯣꯏꯅ ꯁ꯭ꯇꯦꯠꯀꯤ ꯏꯟꯇꯔꯦꯁꯇ ꯌꯥꯗꯦ ꯂꯧꯕꯅꯤ, ꯍꯥꯏꯕꯒꯤ ꯋꯥꯐꯝ꯫ ꯁ꯭ꯇꯦꯠꯀꯤ ꯏꯟꯇꯔꯦꯁꯇ ꯂꯧꯕꯅꯤ꯫ ꯑꯗꯨꯒ ꯁ꯭ꯇꯤꯜ ILPꯁꯤ ꯃꯦꯘꯥꯂꯌꯥꯗ ꯑꯩꯈꯣꯏꯅ ꯑꯃꯨꯛ ꯀꯣꯏꯁꯟ ꯇꯧꯔꯤꯉꯩꯗꯤ, ꯅꯪ ꯑꯗꯨꯗꯤ ꯋꯥꯔꯦꯞ ꯂꯧꯔꯒ ꯍ꯭ꯋꯥꯏ ꯅꯣꯏ ILPꯗꯤ ꯃꯦꯘꯥꯂꯌꯥꯗ ꯆꯠꯅꯔꯕ꯭ꯔꯥ ꯍꯥꯏꯗꯤ ꯆꯠꯅꯗꯦ꯫ ꯃꯣꯏꯒꯤ ꯁ꯭ꯇꯦꯠꯀꯤ ꯂꯣ ꯑꯃꯅ ꯃꯣꯏꯒꯤ ꯂꯝꯗꯨꯒꯤ ꯅꯨꯄꯤ ꯂꯧꯔꯀꯥꯟꯗ ꯂꯝ ꯂꯩꯕ ꯌꯥꯗꯕꯒꯤ ꯃꯣꯏ ꯇꯧꯕꯒꯤ ꯄ꯭ꯔꯣꯁꯦꯁ ꯑꯃꯈꯛꯇ ꯑꯩꯈꯣꯏ ꯄꯨꯝꯅꯃꯛꯅ ꯎꯏꯌꯦꯕ꯫ ꯃꯅꯤꯄꯨꯔꯗꯁꯨ ꯖꯣꯏꯟ ꯄꯥꯔꯂꯥꯃꯦꯟꯇꯔꯤ ꯀꯃꯤꯇꯤꯅ ꯍꯥꯏꯔꯤꯕ ꯕꯤꯜꯁꯤꯒꯤ ꯃꯇꯥꯡꯗ ꯁ꯭ꯇꯦꯠ ꯀꯦꯕꯤꯅꯦꯠꯀꯤ ꯑꯣꯏꯕ ꯋꯥꯔꯦꯞ ꯑꯃ ꯄꯤꯌꯨ, ꯅꯠꯇ꯭ꯔꯒꯅ ꯃꯌꯥꯝ ꯄꯥꯔꯇꯤ ꯄꯨꯝꯅꯃꯛꯀꯤ ꯑꯣꯏꯕ, ꯅꯠꯇ꯭ꯔꯒꯅ ꯁ꯭ꯇꯦꯛ ꯍꯣꯜꯗꯔꯁ ꯑꯩꯈꯣꯏꯒꯤ ꯇꯣꯉꯥꯟ ꯇꯣꯉꯥꯟꯕ ꯁꯤꯚꯤꯜ ꯁꯣꯁꯥꯏꯇꯤ ꯃꯌꯥꯝꯁꯤꯡꯁꯤꯒꯤ ꯋꯥꯐꯝ ꯑꯃ ꯄꯤꯌꯨ ꯍꯥꯏꯕ ꯀꯥꯟꯗꯗꯤ ꯃꯗꯨ ꯃꯇꯤꯛ ꯆꯥꯅ ꯄꯥꯎꯈꯨꯝ ꯑꯩꯈꯣꯏ ꯄꯤꯒꯅꯤ ꯍꯥꯏꯗꯅ ꯑꯥꯁꯥ ꯇꯧꯋꯦꯕ꯫ ꯑꯗꯨꯅ ꯁꯤꯇꯤꯖꯟ ꯑꯦꯃꯦꯟꯃꯦꯟꯒꯤ ꯕꯤꯜꯁꯤ ꯑꯩꯈꯣꯏ ꯏꯔꯥꯏ ꯂꯥꯏꯅ ꯃꯅꯤꯄꯨꯔꯁꯤ ꯑꯁꯥꯝꯗꯅ ꯍꯦꯟꯅ ꯀꯟꯁꯔꯟ ꯑꯣꯏ ꯍꯥꯏꯁꯤꯃꯗꯤ ꯆꯨꯝꯃꯤ꯫ ꯑꯗꯨꯋꯥꯏꯗꯨꯗ ꯈꯤꯇꯪ ꯑꯁꯥꯝꯗꯗꯤ ꯉꯁꯥꯏꯒꯤ ꯑꯁꯥꯝꯗꯁꯨ within the party, within the civil society ꯃꯣꯠ ꯈꯦꯠꯅꯩꯌꯦꯕ꯫ ꯃꯔꯝꯗꯤ ꯀꯩꯅꯣ ꯍꯥꯏꯀꯥꯟꯗ ꯑꯩꯈꯣꯏꯒꯤ ꯕꯔꯥꯛ ꯚꯦꯂꯤꯗꯒꯤ ꯔꯤꯄ꯭ꯔꯖꯦꯟ ꯇꯧꯔꯤꯕ BJP ꯑꯣꯏꯒꯦꯔꯥ, ꯀꯣꯡꯒ꯭ꯔꯦꯁ ꯑꯣꯏꯒꯦꯔꯥ, ꯃꯣꯏ ꯕꯦꯡꯒꯣꯂꯤꯁꯤꯡꯁꯤꯒꯤ ꯃꯣꯏ ꯋꯥꯈꯜ ꯑꯃ ꯂꯩ꯫ ꯁꯣꯝꯗ ꯕ꯭ꯔꯍ꯭ꯃꯄꯨꯇ꯭ꯔ ꯚꯦꯂꯤꯗ ꯂꯩꯔꯤꯕ ꯑꯁꯥꯃꯤꯁ ꯗꯣꯃꯤꯅꯦꯇꯦꯗ ꯀꯩꯅꯣꯁꯤꯡꯁꯤꯗ ꯋꯥꯈꯜ ꯑꯃ ꯂꯩ ꯍꯥꯏꯔꯤꯕ꯫ ꯑꯗꯨꯒꯤ ꯗꯤꯐꯔꯦꯟ ꯑꯣꯄꯤꯅꯤꯌꯟ ꯂꯩꯕꯅꯤꯅ ꯑꯩꯈꯣꯏꯅꯁꯨ ꯈꯟꯖꯕꯗ ꯅꯣꯔꯠ ꯏꯁꯇꯔꯟ ꯁ꯭ꯇꯦꯠꯁꯤꯡꯁꯤꯒꯤ ꯂꯩꯔꯤꯕ ꯁꯦꯟꯁꯤꯇꯤꯚ ꯑꯣꯏꯕ ꯏꯟꯐ꯭ꯂꯛꯁ ꯃꯥꯏꯒ꯭ꯔꯦꯟꯠꯀꯤ ꯏꯁꯨꯁꯤ ꯌꯥꯝꯅ ꯐꯣꯡ ꯐꯣꯡ ꯁꯥꯅ ꯂꯩꯕꯅꯤꯅ ꯚꯥꯔꯠ ꯁꯔꯀꯥꯔꯅꯁꯨ ꯇꯍꯥ ꯇꯍꯥꯅ ꯑꯦꯃꯦꯟꯃꯦꯟ ꯕꯤꯜꯁꯤ ꯑꯩꯈꯣꯏꯒꯤ ꯍꯦꯛꯇ ꯅꯣꯔꯠ ꯏꯁꯇꯔꯟ ꯁ꯭ꯇꯦꯠꯁꯤꯡꯒꯤ ꯏꯟꯇꯔꯦꯁ ꯀꯥꯜꯂꯒ ꯍꯦꯛꯇ ꯃꯣꯏꯅ ꯇꯧꯅꯤꯡꯕ ꯑꯃ ꯇꯧꯔꯛꯀꯅꯤ, ꯍꯦꯛꯇ ꯃꯣꯏꯅ ꯅꯝꯐꯨ ꯁꯥꯁꯣꯟ ꯇꯧꯔꯛꯀꯅꯤ ꯍꯥꯏꯕꯒꯤ ꯊꯥꯖꯕꯗꯨ ꯑꯩꯉꯣꯟꯗ ꯃꯗꯨ ꯅꯝꯐꯨ ꯁꯥꯐꯨ ꯇꯧꯔꯛꯀꯅꯤ ꯍꯥꯏꯕꯒꯤ ꯊꯥꯖꯕꯗꯤ ꯂꯩꯇꯦ꯫ ꯋꯥꯠꯂꯤ ꯍꯥꯏꯕꯅꯤ꯫ ꯑꯗꯨꯅꯤ꯫ ꯑꯗꯨꯕꯨ ꯑꯩꯈꯣꯏ ꯁ꯭ꯇꯦꯠ ꯒꯚꯔꯟꯃꯦꯟꯠꯀꯤꯁꯨ ꯀꯦꯕꯤꯅꯦꯠꯅ ꯃꯁꯤ ꯌꯥꯗꯦ ꯍꯥꯏꯕꯒꯤ ꯁ꯭ꯇꯦꯟ ꯑꯃ ꯍꯧꯖꯤꯛꯇꯒꯤ ꯂꯩꯈꯤ ꯇꯥꯔꯒꯗꯤ ꯃꯤꯌꯥꯝꯗꯁꯨ ꯍꯦꯟꯅ ꯄꯦꯟꯒꯅꯤ ꯍꯥꯏꯕꯒꯤ ꯋꯥꯐꯝꯗꯨꯃꯗꯤ ꯂꯩꯔꯤ꯫ ꯑꯣꯖꯥ, ꯀꯣꯡꯒ꯭ꯔꯦꯁꯇ ꯂꯥꯛꯆꯒꯦ꯫ ꯀꯣꯡꯒ꯭ꯔꯦꯁꯅꯁꯨ ꯉꯁꯤꯃꯛ ꯑꯩꯈꯣꯏꯒꯤ ꯍꯥꯏꯔꯤꯕ ꯀꯣꯟꯐꯔꯦꯟꯁ, ꯍꯥꯏꯗꯤ ꯄ꯭ꯔꯣꯇꯦꯁ ꯃꯤꯇꯤꯡ ꯄꯥꯡꯊꯣꯛꯏꯕꯅꯤ ꯁꯤꯇꯤꯖꯟ ꯑꯦꯃꯦꯟꯃꯦꯟ ꯕꯤꯜ 2016ꯒꯤ ꯃꯇꯥꯡꯗ꯫ ꯇꯁꯦꯡꯅ ꯌꯥꯅꯤꯡꯗ꯭ꯔꯤꯕꯁꯤ ꯉꯁꯥꯏꯒꯤ ꯑꯁꯥꯝꯁꯤ ꯑꯩꯈꯣꯏ ꯈ꯭ꯋꯥꯏ ꯆꯥꯎꯕ ꯁ꯭ꯇꯦꯠ ꯑꯣꯏꯕꯅꯤꯅ, ꯑꯗꯨꯒ ꯕꯪꯒ꯭ꯂꯥꯗꯦꯁꯀꯤ ꯃꯥꯏꯒ꯭ꯔꯦꯟꯠꯁꯨ ꯈ꯭ꯋꯥꯏꯗꯒꯤ ꯌꯥꯝꯅ, ꯏꯃꯤꯒ꯭ꯔꯦꯟꯠꯁꯨ ꯈ꯭ꯋꯥꯏꯗꯒꯤ ꯌꯥꯝꯅ ꯂꯩꯕ ꯑꯗꯨꯒꯨꯝꯕ ꯁ꯭ꯇꯦꯠ ꯑꯃ ꯑꯣꯏꯕꯅꯤꯅ, ꯃꯁꯤꯗꯒꯤ ꯊꯪꯅꯕ ꯁ꯭ꯇꯦꯠꯁꯤꯡꯁꯤꯗ ꯑꯩꯈꯣꯏꯒꯤ ꯄꯣꯔꯁ ꯕꯥꯎꯟꯗꯔꯤ ꯂꯣꯏ ꯑꯣꯏꯕꯅꯤꯅ ꯃꯅꯤꯄꯨꯔꯗꯁꯨ ꯆꯪꯉꯣꯏ ꯍꯥꯏꯅꯤꯡꯉꯥꯏ ꯂꯩꯇꯦ, ꯑꯇꯣꯞꯄ ꯁ꯭ꯇꯦꯠꯇꯁꯨ ꯆꯪꯉꯣꯏ ꯍꯥꯏꯅꯤꯡꯉꯥꯏ ꯂꯩꯇꯦ꯫ ꯃꯔꯝ ꯑꯗꯨꯅ ꯃꯦꯘꯥꯂꯌꯗꯁꯨ ꯃꯣꯏꯒꯤ ꯁ꯭ꯇꯦꯟ ꯑꯃ ꯂꯧꯖꯈꯤꯕꯅꯤ, ꯃꯅꯤꯄꯨꯔꯒꯤꯁꯨ ꯁ꯭ꯇꯦꯟ ꯂꯧꯐꯝ ꯊꯣꯛꯏ ꯍꯥꯏꯕꯒꯤ ꯋꯥꯐꯝꯗꯨꯅꯤ꯫ ꯀꯣꯡꯒ꯭ꯔꯦꯁꯀꯤꯗꯤ ꯀꯔꯤ ꯚ꯭ꯌꯨꯅꯣ ꯁ꯭ꯋꯥꯏꯁꯤꯗ? ꯌꯥꯝ ꯆꯨꯝꯃꯦ꯫ ꯃꯅꯤꯄꯨꯔꯒꯤꯁꯨ ꯀꯦꯕꯤꯅꯦꯠꯅ ꯁ꯭ꯇꯦꯟ ꯑꯃ ꯂꯧꯐꯝ ꯊꯣꯛꯑꯦ꯫ ꯃꯔꯝꯗꯤ ꯃꯁꯤ ꯐ꯭ꯂꯠ ꯒꯦꯠꯅꯦꯕ꯫ ꯑꯣꯄꯟ ꯁꯤꯁꯥꯝ ꯍꯥꯏꯇꯥꯔꯦ꯫ ꯑꯦꯛꯁꯤꯅ ꯍꯥꯏꯔꯤꯁꯤꯗꯤ ꯇꯦꯝꯄꯔꯦꯔꯤ ꯄꯦꯔꯤꯌꯗ ꯑꯃ ꯀꯩꯅꯣ ꯄꯤꯔꯒ ꯑꯗꯩꯗ ꯂꯥꯛꯄꯈꯩꯗꯣ ꯂꯧꯁꯟꯒꯦ ꯍꯥꯏꯕ ꯅꯠꯇꯦꯕ꯫ ꯍꯦꯛꯇ ꯍꯥꯡꯗꯣꯛꯑ ꯊꯝꯃꯒ ꯆꯍꯤ 6 ꯂꯩꯔꯗꯤ ꯁꯤꯇꯤꯖꯟꯁꯤꯞ ꯑꯦꯄ꯭ꯂꯥꯏ ꯇꯧꯕ ꯌꯥꯕꯒꯤꯅꯤ꯫ ꯑꯗꯨ ꯑꯣꯏꯇꯥꯔꯗꯤ ꯀꯔꯤ ꯑꯣꯏꯕ ꯌꯥꯏ? ꯅꯨꯄꯥ ꯑꯃ ꯏꯂꯤꯒꯦꯜꯂꯤ ꯃꯥꯏꯒ꯭ꯔꯦꯟ ꯑꯃ ꯆꯪꯁꯤꯜꯂꯅꯤ, BSF ꯄꯣꯁ ꯂꯥꯟꯊꯣꯔꯛꯑꯣ, ꯃꯥ ꯗꯤꯀ꯭ꯂꯦꯌꯔ ꯇꯧꯔꯣ, "I am illegal migrant." ꯑꯗꯨ ꯃꯥ ꯑꯙꯥꯔ ꯑꯃ ꯅꯝꯃꯅꯤ as a foreigner, illegal migrant. ꯑꯗꯩꯗꯤ from that day 6 years ꯃꯇꯨꯡꯗꯗꯤ ꯃꯥ ꯁꯤꯇꯤꯖꯟ ꯑꯣꯜꯂꯦ꯫ ꯀꯅꯥꯅ ꯐꯥ ꯉꯝꯅꯤ? ꯍꯧꯖꯤꯛ ꯑꯩ ꯑꯦꯛꯖꯥꯝꯄꯜ ꯑꯃ ꯄꯤꯖꯒꯦ꯫ ꯑꯩꯈꯣꯏꯒꯤ ꯔꯤꯐ꯭ꯌꯨꯖꯤ ꯁ꯭ꯇꯦꯇꯁ ꯂꯩꯕ ꯃꯥꯎꯗ ꯆꯪꯉꯛꯄ ꯈꯔ ꯐꯥꯔꯤꯀꯣ꯫ ꯃꯥ ꯔꯤꯐ꯭ꯌꯨꯖꯤꯅꯤ ꯍꯥꯏꯕꯒꯤ ꯆꯦ ꯑꯃ ꯍꯣꯝꯅ ꯄꯤꯕꯗꯣ ꯄꯥꯏꯔꯝꯃꯗꯤ ꯃꯥ ꯀꯃꯥꯏꯅ ꯐꯥꯗꯣꯏꯅꯣ? ꯐꯥꯕ ꯉꯝꯃꯔꯣꯏꯕ꯫ ꯔꯤꯐ꯭ꯌꯨꯖꯤꯅ ꯏꯟꯗꯤꯌꯥ ꯒꯚꯔꯟꯃꯦꯟꯠꯅ ꯔꯤꯀꯛꯅꯥꯏꯖ ꯇꯧꯔꯕ ꯑꯦꯟꯇꯤꯇꯤ ꯑꯃꯅꯦꯕ꯫ ꯑꯩꯈꯣꯏꯅ ꯊꯝꯖꯔꯤꯕꯗꯤ ꯁꯤꯒꯤ ꯂꯩꯔꯤꯕ ꯃꯅꯤꯄꯨꯔꯗꯤ ꯑꯟꯐꯣꯔꯆꯨꯅꯦꯠꯂꯤ ꯑꯩꯈꯣꯏꯁꯦ ꯈ꯭ꯋꯥꯏꯗꯒꯤ ꯁ꯭ꯇ꯭ꯔꯦꯁ ꯂꯩꯕ ꯁ꯭ꯇꯦꯠ ꯑꯃꯅꯦꯕ꯫ ꯃꯦ ꯕꯤ ꯀꯩꯅꯣ ꯖꯝꯃꯨ ꯑꯦꯟ ꯀꯥꯁꯃꯤꯔꯒꯤ ꯄꯣꯖꯤꯁꯟꯗꯤ ꯗꯤꯐ꯭ꯔꯦꯟꯠꯅꯤꯀꯣ, ꯃꯥꯒꯤ ꯀꯟꯇꯦꯛꯁ ꯈꯦꯠꯅꯩꯌꯦꯕ꯫ ꯑꯗꯣ ꯑꯩꯈꯣꯏꯒꯤ ꯀꯟꯇꯦꯛꯁꯇꯗꯤ ꯅꯣꯔꯠ ꯏꯁꯇꯁꯨ ꯑꯗꯨꯒ ꯔꯦꯁ ꯑꯣꯐ the ꯀꯟꯇ꯭ꯔꯤꯗꯁꯨ, may be in the region ꯀꯣ, ꯈ꯭ꯋꯥꯏꯗꯒꯤ ꯁ꯭ꯇ꯭ꯔꯦꯁ ꯂꯩꯕ ꯑꯃ ꯍꯥꯏꯖꯒꯦ꯫ ꯕꯣꯔꯗꯔ, ꯃ꯭ꯌꯥꯟꯃꯥꯔ ꯔꯣꯝꯗꯩꯁꯨ ꯕꯣꯔꯗꯔ ꯄꯤꯂꯔ ꯍꯦꯛ ꯇꯛꯁꯟꯒꯨꯝ ꯇꯧꯕ꯫ ꯑꯗꯒꯤ ꯁꯣꯝꯗꯁꯨ ꯃꯅꯨꯡꯗꯁꯨ ꯑꯩꯈꯣꯏꯒꯤ ꯂꯩꯃꯤꯟꯅꯔꯤꯕ ꯏꯆꯤꯟ ꯏꯅꯥꯎ, ꯅꯥꯒꯥ ꯏꯆꯤꯟ ꯏꯅꯥꯎꯒꯁꯨ ꯈꯥꯏꯕꯨꯡ ꯈꯥꯏꯕꯨꯡ ꯇꯥꯕꯒꯤ ꯃꯑꯣꯡ ꯑꯃ, ꯑꯗꯨꯁꯨ ꯁꯦꯟꯇꯔꯅ ꯑꯟꯔꯨꯂꯤ ꯑꯣꯏꯕ ꯃꯑꯣꯡꯗ ꯐ꯭ꯔꯦꯝꯋꯥꯔꯛ ꯑꯦꯒ꯭ꯔꯤꯃꯦꯟ ꯍꯦꯛ ꯁꯥꯏꯟ ꯇꯧꯊꯣꯛꯀꯨꯝ ꯇꯧꯕ, ꯁ꯭ꯇꯦꯛ ꯍꯣꯜꯗꯔ ꯑꯣꯏꯔꯤꯕ ꯃꯅꯤꯄꯨꯔ ꯒꯚꯔꯟꯃꯦꯟꯠꯁꯨ ꯍꯦꯛꯇ ꯕꯣꯔꯗꯇ, ꯍꯥꯏꯗꯤ ꯀꯟꯁꯜꯇꯦꯁꯟ ꯀꯃꯤꯇꯤꯗꯨꯗ ꯈꯟꯅꯔꯤꯕ ꯇꯤꯝꯗꯨꯗ ꯍꯦꯛ ꯌꯥꯎꯍꯟꯗꯕꯒꯨꯝ ꯇꯧꯕ꯫ ꯑꯩꯈꯣꯏꯁꯦ ꯀꯗꯥꯏꯗꯅꯣ ꯃꯁꯤꯗ ꯑꯩꯈꯣꯏꯒꯤ ꯑꯦꯟꯇꯤꯇꯤ, ꯑꯩꯈꯣꯏꯒꯤ ꯃꯥꯏꯟꯁꯦꯠ, ꯁꯤꯇꯤꯖꯟꯁꯤꯞꯀꯤ ꯀꯩꯅꯣꯗ, ꯀꯔꯤ ꯍꯥꯏꯇꯥꯔꯦ, ꯃꯄꯨꯡ ꯑꯣꯏꯕ ꯄꯣꯠꯁꯦ ꯑꯩꯈꯣꯏꯅ ꯑꯦꯛꯁꯔꯁꯥꯏꯁ ꯇꯧ ꯌꯥꯗꯒꯨꯝ ꯇꯧ꯫ ꯑꯩꯈꯣꯏ ꯌꯥꯝ ꯊꯤꯅ ꯁ꯭ꯇ꯭ꯔꯦꯁ ꯑꯣꯏꯕ ꯃꯔꯛꯁꯤꯗ ꯑꯃꯨꯛ ꯑꯩꯈꯣꯏꯒꯤ ꯂꯩꯔꯤꯕ ꯄꯣꯄꯨꯂꯦꯁꯟ ꯃꯔꯛꯁꯤꯗ ꯑꯇꯣꯞꯄ ꯄꯣꯄꯨꯂꯦꯁꯟꯅ ꯆꯪꯉꯛꯄ ꯌꯥꯕꯒꯤ, ꯍꯥꯏꯕꯗꯤ ꯑꯩꯈꯣꯏꯗꯤ ꯃꯥꯏꯅꯣꯔꯤꯇꯤꯅꯤ ꯏꯟꯗꯤꯌꯥꯗ꯫ ꯑꯩꯈꯣꯏꯒꯤ ꯀꯩꯅꯣ, ꯑꯩꯈꯣꯏꯅ ꯏꯉꯥꯡ ꯉꯥꯡꯗꯕ, ꯅꯣꯔꯠ ꯏꯁꯀꯤ ꯃꯤꯅ ꯏꯀꯥꯏꯕꯗꯧꯅ ꯏꯉꯥꯡ ꯉꯥꯡꯗꯕ ꯄꯣꯠ ꯑꯃꯈꯛ ꯌꯥꯎꯔꯦꯕ꯫ We are different looking people in India. ꯑꯩꯈꯣꯏ ꯃꯁꯤ ꯁꯨꯡ ꯏꯀꯥꯏꯔꯣꯏꯗꯕꯅꯦ꯫ ꯀꯩꯅꯣꯗ, ꯑꯩꯈꯣꯏꯁꯦ ꯁꯛꯁꯨ ꯃꯥꯟꯅꯗꯕ, ꯑꯩꯈꯣꯏꯁꯦ ꯃꯣꯡꯒꯣꯂꯣꯏꯗ ꯑꯣꯏꯕ ꯃꯤꯅꯦꯕ꯫ ꯃꯐꯝꯁꯨ ꯄꯤꯛꯑꯦꯕ꯫ ꯑꯗꯨꯒ ꯑꯩꯈꯣꯏꯒꯤ ꯀꯩꯅꯣꯁꯨ, ꯁꯣꯁꯥꯏꯇꯤꯒꯤ ꯆꯥꯎꯈꯠꯄꯒꯤꯁꯨ ꯇ꯭ꯔꯥꯏꯕꯦꯜ ꯁꯣꯁꯥꯏꯇꯤꯅꯦꯕ꯫ ꯃꯌꯥꯝ ꯄꯨꯝꯅꯃꯛꯁꯤ ꯌꯦꯡꯉꯦꯔꯒ ꯑꯩꯈꯣꯏꯁꯦ ꯁꯦꯀ꯭ꯌꯨꯔꯤꯇꯤ ꯄꯤꯐꯝ ꯊꯣꯛꯏ, ꯄ꯭ꯔꯣꯇꯦꯛꯁꯟ ꯄꯤꯐꯝ ꯊꯣꯛꯏꯁꯦ ꯍꯥꯏꯒꯗꯕꯅꯦꯕ꯫ ꯑꯩꯈꯣꯏ ꯍꯥꯏꯗ꯭ꯔꯒꯗꯤ ꯑꯩꯈꯣꯏꯁꯦ ꯑꯥꯔꯌꯥꯟ ꯇꯧꯅ ꯁꯨꯝ ꯇꯧꯕꯒꯤ ꯄꯣꯠ ꯑꯃ ꯍꯦꯛ ꯍꯦꯛ ꯂꯩꯕꯁꯤ ꯆꯨꯝꯊꯣꯛꯀꯗꯧꯅꯦ ꯍꯥꯏꯕ꯫ ꯑꯩꯈꯣꯏ ꯃꯥꯏꯅꯣꯔꯤꯇꯤꯅꯤ ꯁꯨꯡꯀꯥꯎ ꯀꯥꯎꯔꯣꯏꯗꯧꯅꯦ꯫ ꯑꯗꯨꯅ ꯑꯩꯈꯣꯏꯅ ꯍꯥꯏꯔꯕꯗꯤ ꯑꯩꯈꯣꯏꯒꯤ ꯃꯥꯏꯅꯣꯔꯤꯇꯤ ꯑꯣꯏꯕ ꯄꯣꯖꯤꯁꯟꯁꯤꯗ ꯑꯩꯈꯣꯏ, "ꯅꯪ ꯀꯅꯥꯅꯣ?" "ꯑꯩ ꯃꯅꯤꯄꯨꯔꯤ ꯑꯃꯅꯤ꯫" ꯃꯅꯤꯄꯨꯔꯤ ꯍꯥꯏꯅ ꯃꯤ ꯑꯃꯅ ꯃꯆꯤꯟꯗ ꯍꯦꯛ ꯍꯥꯏꯕ ꯀꯥꯟꯗ ꯋꯥꯈꯜꯁꯤꯗ ꯀꯔꯤ ꯆꯦꯟꯒꯦ? ꯑꯩꯈꯣꯏ ꯇꯦꯔꯤꯇꯣꯔꯤꯌꯦꯜ ꯕꯥꯎꯟꯗꯔꯤ, ꯃꯩꯇꯩ, ꯅꯥꯒꯥ, ꯀꯨꯀꯤ ꯄꯨꯟꯅ ꯂꯩꯔꯝꯕ, ꯆꯤꯡꯃꯤ, ꯇꯝꯃꯤ, ꯃꯩꯇꯩ, ꯄꯥꯉꯟ ꯄꯨꯝꯅꯃꯛ ꯂꯩꯃꯤꯟꯅꯕꯒꯤ ꯑꯩꯈꯣꯏꯒꯤ ꯑꯥꯏꯗꯦꯟꯇꯤꯇꯤ ꯑꯃ ꯏꯁꯥꯗ ꯌꯥꯎꯔꯤꯕꯁꯦ, ꯃꯁꯤ ꯂꯥꯟꯊꯣꯛꯄ ꯁꯨꯡꯉꯝ ꯉꯝꯃꯣꯏ꯫ ꯃꯁꯤ ꯍꯦꯛ ꯊꯨꯒꯥꯏꯕ ꯅꯨꯃꯤꯠꯇ ꯑꯩꯈꯣꯏ ꯅꯦꯁꯟ ꯁ꯭ꯇꯦꯠ ꯑꯃ ꯑꯣꯏꯅ ꯁꯨꯡꯂꯩ ꯂꯩꯔꯔꯣꯏ꯫ ꯑꯗꯨꯅ ꯃꯁꯤ ꯍꯧꯖꯤꯛꯀꯤ ꯁꯤꯇꯤꯖꯟ ꯑꯦꯃꯦꯟꯃꯦꯟ ꯕꯤꯜꯁꯦ ꯌꯥꯝꯅ ꯐꯠꯇꯕ ꯑꯃꯅꯦꯕ꯫ ꯑꯗꯨ ꯃꯁꯤꯒꯤ ꯕꯦꯛꯒ꯭ꯔꯥꯎꯟꯗꯤ ꯆꯤꯗꯥꯅꯟꯗꯗꯤ ꯍꯥꯏꯔꯔꯣꯏ, ꯑꯩ ꯑꯗꯨꯝ ꯍꯥꯏꯖꯒꯦꯕ꯫ ꯁꯤꯇꯤꯖꯟ ꯑꯦꯃꯦꯟꯃꯦꯟ ꯕꯤꯜꯒꯤ ꯃꯈꯥꯗ ꯂꯩꯔꯤꯕ ꯃꯥꯒꯤ ꯐꯤꯂꯣꯁꯣꯐꯤꯗꯤ ꯃꯁꯤꯗꯤ ꯕꯦꯡꯒꯣꯜꯒꯤ ꯚꯣꯠ ꯕꯦꯡꯛꯁꯤ ꯆꯪꯅꯕꯅꯦ꯫ ꯑꯣꯀꯦ꯫ ꯃꯔꯝꯗꯤ ꯑꯗꯨꯒ ꯁꯣꯛꯄꯗꯤ ꯅꯣꯔꯠ ꯏꯁꯇꯁꯨ ꯌꯥꯝ ꯊꯤꯅ ꯁꯣꯛꯄ꯫ ꯕꯦꯡꯒꯣꯜꯒꯤꯗꯤ ꯃꯣꯏꯗꯤ ꯕꯪꯒ꯭ꯂꯥꯗꯦꯁꯇ ꯂꯩꯔꯤꯕ ꯍꯤꯟꯗꯨ ꯕꯦꯡꯒꯣꯂꯤꯁꯤꯡꯁꯤ ꯃꯣꯏꯗꯤ ꯃꯆꯤꯟ ꯃꯅꯥꯎ ꯉꯥꯛꯇꯅꯤ꯫ ꯑꯗꯨꯅ 1950ꯗꯒꯤ 60 ꯐꯥꯎꯗ ꯑꯕꯥꯎꯠ 11 ꯃꯤꯂꯤꯌꯟ ꯄꯤꯄꯜ ꯏꯟꯗꯤꯌꯥꯗ ꯃꯥꯏꯒ꯭ꯔꯦꯠ ꯇꯧꯋꯦ꯫ ꯃꯥꯏ ꯔꯤꯂꯤꯖꯟꯒꯤ ꯄꯔꯁꯤꯀ꯭ꯌꯨꯁꯟ ꯂꯩꯕ, ꯃꯥꯏ ꯀꯩꯅꯣꯒꯤ ꯅꯤꯡꯈꯥ ꯇꯝꯕꯒꯤ ꯐ꯭ꯔꯤꯗꯝ ꯐꯪꯕꯒꯤ ꯍꯦꯛ ꯃꯇꯨꯡꯒꯤꯗꯨꯗ all the upper class Bengalis ꯃꯣꯏ ꯇ꯭ꯔꯤꯄꯨꯔꯥꯅꯦ, ꯑꯗꯨꯒ ꯋꯦꯁ ꯕꯦꯡꯒꯜꯅꯦ, ꯀꯩꯅꯣꯗ ꯑꯁꯥꯝꯗ ꯃꯥꯏꯒ꯭ꯔꯦꯠ ꯇꯧꯋꯦꯕ꯫ ꯑꯗꯨꯒꯤ ꯃꯇꯨꯡꯗ 60 ꯇꯨ 2013ꯁꯦ ꯁꯤꯗꯩꯁꯤꯗꯁꯨ ꯃꯌꯥꯝ ꯑꯃ ꯃꯥꯏꯒ꯭ꯔꯦꯠ ꯇꯧꯔꯦꯕ꯫ ꯃꯗꯨꯗꯤ ꯗꯂꯤꯠ ꯉꯥꯛꯇꯅꯦꯕ, ꯕꯪꯒꯥꯂꯤ ꯗꯂꯤꯠ ꯉꯥꯛꯇꯅꯦꯕ꯫ ꯁꯤꯒꯤ ꯕꯪꯒꯥꯂꯤ ꯗꯂꯤꯠ ꯕꯗꯨꯔꯤꯌꯥ ꯗꯤꯁꯇ꯭ꯔꯤꯛ ꯑꯩꯈꯣꯏꯒꯤ ꯂꯣꯟꯅꯕꯗꯨꯗ ꯑꯃ, 24 ꯄꯔꯒꯅꯥꯁꯤꯗ ꯑꯃ ꯃꯣꯏꯁꯦ ꯁꯦꯇꯜ ꯇꯧꯋꯦꯕ ꯑꯌꯥꯝꯕ꯫ ꯑꯗꯨꯅ ꯕꯦꯡꯒꯣꯜꯒꯤ 295 ꯁꯤꯠꯀꯤ ꯃꯅꯨꯡꯗ 75 ꯁꯤꯠꯇꯤ ꯍꯧꯖꯤꯛꯀꯤ ꯗꯂꯤꯠꯁꯤꯡꯁꯤꯅ ꯀꯟꯇ꯭ꯔꯣꯜ ꯇꯧꯋꯦꯕ꯫ ꯑꯗꯨꯅ 2011ꯗ ꯃꯃꯇꯥ ꯕꯦꯅꯔꯖꯤꯒꯤ ꯒꯚꯔꯟꯃꯦꯟꯠꯒꯤ ꯂꯥꯛꯄ ꯃꯇꯝꯗ ꯃꯇꯨꯋꯥ ꯃꯍꯥꯁꯪꯘ ꯀꯧꯋꯦ ꯃꯣꯏꯒꯤ ꯗꯂꯤꯠꯀꯤ ꯃꯥꯏꯒ꯭ꯔꯦꯟꯠꯁꯤꯡꯁꯤꯒꯤ ꯑꯣꯏꯕ ꯕꯣꯗꯤ ꯑꯃ꯫ ꯑꯗꯨꯅ ꯀꯩꯅꯣꯗ ꯂꯦꯐꯇ ꯂꯩꯔꯝꯕ ꯄꯣꯠ ꯑꯁꯦ, ꯂꯦꯐꯀꯤ ꯀꯩꯅꯣꯗ ꯁꯞꯄꯣꯔꯠ ꯇꯧꯔꯝꯕ ꯄꯣꯠ ꯑꯁꯦ ꯑꯩꯈꯣꯏ ꯗꯂꯤꯠ ꯃꯥꯏꯒ꯭ꯔꯦꯟꯠꯁꯤꯡꯁꯦ ꯃꯃꯇꯥꯗ ꯇꯧꯔꯦ꯫ ꯃꯃꯇꯥ ꯇꯧꯕ ꯀꯥꯟꯗꯗꯤ ꯃꯃꯇꯥ ꯑꯗꯨꯝ ꯑꯞꯂꯤꯐ ꯇꯧꯋꯦ꯫ ꯍꯧꯖꯤꯛ ꯃꯃꯇꯥꯅ 2014ꯒꯤ ꯃꯇꯨꯡꯗ ꯃꯨꯁꯂꯤꯝꯒꯤꯒ ꯍꯧꯖꯤꯛꯀꯤ ꯃꯥꯏꯒ꯭ꯔꯦꯟꯠꯁꯤꯡꯁꯦ ꯈꯟꯅꯔꯛꯄ ꯀꯥꯟꯗ ꯃꯨꯁꯂꯤꯝꯒꯤ ꯑꯦꯔꯤꯌꯥꯗ ꯈꯔ ꯆꯪꯁꯤꯜꯂꯒ ꯁꯞꯄꯣꯔꯠ ꯇꯧꯕꯗꯤ ꯃꯣꯏ ꯁꯥꯎ ꯂꯩꯉꯩꯁꯤꯗ BJPꯅ ꯅꯣꯏ ꯁꯤꯇꯤꯖꯟꯁꯤꯞ ꯄꯤꯔꯅꯤ ꯍꯥꯏꯕꯒꯤ ꯀꯦꯝꯄꯦꯟꯁꯤꯗ ꯃꯣꯏ ꯑꯌꯥꯝꯕ ꯍꯧꯖꯤꯛ BJPꯗ ꯑꯃꯨꯛ ꯁꯞꯄꯣꯔꯠ ꯇꯧꯔꯦ꯫ ꯍꯧꯖꯤꯛ ꯂꯣꯏꯅ ꯀꯩꯅꯣꯗ ꯃꯦꯗꯤꯌꯥꯗ ꯂꯣꯏꯅ ꯐꯪꯉꯤ꯫ ꯁꯤꯒꯤ ꯔꯤꯁꯔꯆ ꯃꯆꯥ ꯑꯃ ꯇꯧꯔꯒ ꯑꯗꯨꯝ ꯈꯪꯒꯅꯦꯕ꯫ ꯁꯤ ꯆꯪꯉꯛꯄ ꯀꯥꯟꯗ ꯃꯗꯨꯒꯤ ꯇꯦꯁ ꯑꯣꯏꯅ ꯇ꯭ꯔꯤꯄꯨꯔꯥ ꯇꯧꯔꯦ, ꯑꯁꯥꯝ ꯇꯧꯔꯦꯀꯣ꯫ ꯑꯁꯥꯝꯗ ꯄꯤꯔꯤꯕꯁꯦ ꯁꯦ ꯕꯔꯥꯛ ꯚꯦꯂꯤꯗ ꯃꯦꯛꯁꯤꯃꯝ ꯐꯪꯉꯦ ꯃꯣꯏ꯫ ꯑꯗꯒꯤ ꯃꯣꯏꯅ ꯐꯪꯉꯤꯕ ꯁꯤꯠ ꯃꯌꯥꯝꯁꯨ ꯂꯣꯏꯅ ꯌꯦꯡꯕꯤꯌꯣ, ꯑꯁꯤꯕ ꯀꯩꯅꯣꯗ ꯕ꯭ꯔꯍ꯭ꯃꯄꯨꯇ꯭ꯔ ꯚꯦꯂꯤꯗ ꯑꯣꯜ ꯍꯧꯖꯤꯛ ꯕꯦꯡꯒꯥꯂꯤ ꯍꯤꯟꯗꯨꯅ ꯇꯥꯕ ꯂꯝ ꯉꯥꯛꯇꯅꯦꯕ꯫ ꯑꯗꯨꯅ ꯃꯁꯤ ꯀꯩꯅꯣꯁꯤ ꯅꯣꯔꯠ ꯏꯁ ꯑꯃꯁꯨꯡ ꯏꯁꯇꯔꯟ ꯏꯟꯗꯤꯌꯥꯗ ꯆꯪꯅꯕ ꯍꯣꯠꯅꯕꯗ, ꯃꯔꯨꯑꯣꯏꯅ ꯕꯦꯡꯒꯣꯜꯒꯤ ꯄꯣꯂꯤꯇꯤꯛꯁꯇ ꯆꯪꯅꯕ ꯍꯣꯠꯅꯕꯗ ꯁꯤꯇꯤꯖꯟ ꯑꯦꯃꯦꯟꯃꯦꯟ ꯕꯤꯜꯁꯤꯅ ꯑꯦꯇ꯭ꯔꯦꯛ ꯇꯧꯋꯦꯕ꯫ This is fact, fact and figure ꯑꯗꯨꯝ ꯂꯣꯏꯅ ꯂꯩꯔꯕꯅꯦꯕ꯫ ꯑꯗꯣ ꯃꯁꯤ ꯂꯥꯛꯄ ꯀꯥꯟꯗ ꯀꯥꯏꯔꯤꯕꯗꯤ ꯑꯇꯩꯗꯤ ꯃꯣꯏꯗꯤ ꯁꯛ ꯃꯥꯟꯅꯕ ꯃꯔꯤ ꯃꯇꯥ ꯉꯥꯛꯇꯅꯤ꯫ ꯃꯣꯏꯅ ꯉꯁꯥꯏ ꯁ꯭ꯇꯦꯠꯃꯦꯟꯁꯨ ꯍꯥꯏꯔꯤ, ꯐꯣꯔ ꯑꯦꯕ꯭ꯔꯤ ꯐꯥꯏꯚ ꯀꯩꯅꯣꯒꯤ ꯃꯅꯨꯡꯗ, ꯃꯤꯒꯤ ꯃꯅꯨꯡꯗ ꯗꯂꯤꯠ ꯑꯃ ꯌꯥꯎꯋꯦꯕ꯫ ꯕꯦꯡꯒꯥꯂꯤ ꯗꯂꯤꯠ ꯑꯃ ꯌꯥꯎꯋꯦ ꯍꯧꯖꯤꯛ ꯋꯦꯁ ꯕꯦꯡꯒꯜꯗ ꯂꯩꯔꯤꯁꯦ꯫ ꯑꯗꯣ ꯃꯣꯏ ꯑꯦꯇꯦꯛ ꯇꯧꯕ ꯍꯥꯏꯁꯦ 75 ꯁꯤꯠꯁꯤꯗꯤ ꯀꯟꯇ꯭ꯔꯣꯜ ꯑꯗꯨꯝ ꯇꯧꯕ꯫ ꯕꯗꯨꯔꯤꯌꯥꯒ 24 ꯄꯔꯒꯥꯅꯥꯁꯒꯗꯤ ꯃꯣꯏꯅ ꯀꯔꯤꯒꯨꯝꯕ ꯁꯤꯇꯤꯖꯟ ꯑꯦꯃꯦꯟꯃꯦꯟ ꯕꯤꯜꯁꯦ ꯄꯥꯁ ꯍꯦꯛ ꯇꯧꯊꯣꯛꯈ꯭ꯔꯕ, ꯑꯗꯨꯗꯤ ꯃꯦꯛꯁꯤꯃꯝ ꯆꯠꯈ꯭ꯔꯅꯦꯕ ꯃꯣꯏꯗ꯫ That is the prediction. ꯍꯧꯖꯤꯛ ꯑꯩꯈꯣꯏꯗ ꯂꯥꯛꯑꯒꯅ ꯃꯁꯤ ꯍꯥꯡꯗꯣꯛꯑꯝꯃꯅꯤ꯫ ꯍꯧꯖꯤꯛ ꯐꯥꯎꯗꯤ ꯃꯅꯤꯄꯨꯔꯁꯤ ꯌꯥꯝ ꯀꯟꯅ ꯑꯗꯩꯗꯤ ꯑꯦꯐꯦꯛ ꯇꯧꯗ꯭ꯔꯤ꯫ ꯃꯗꯤ ꯍꯥꯡꯗꯣꯛꯑ ꯊꯝꯈ꯭ꯔ ꯃꯇꯨꯡꯗꯗꯤ they are citizen of India. Any time ꯃꯣꯏ ꯂꯥꯛꯑꯒ ꯁꯤꯗ ꯁꯦꯇꯜ ꯇꯧ, ꯀꯅꯥꯅ ꯁ꯭ꯇꯣꯞ ꯇꯧꯗꯣꯏꯅꯣ? ꯑꯗꯨꯅ ꯑꯩꯈꯣꯏꯗꯤ ꯗꯦꯃꯣꯒ꯭ꯔꯥꯐꯤꯗ ꯍꯧꯖꯤꯛ ꯇꯔꯨꯟ ꯒꯣꯒꯣꯏꯅ ꯍꯥꯏꯔꯤ, "No, we cannot accept." ꯑꯩꯈꯣꯏ ꯉꯥꯏꯕ ꯉꯝꯃꯣꯏ꯫ ꯃꯔꯝꯁꯤ ꯀꯩꯒꯤꯅꯣ ꯍꯥꯏꯗ, ꯑꯁꯥꯝꯁꯤꯗꯤ ꯑꯁꯥꯝꯒꯤ ꯂꯦꯡꯒ꯭ꯋꯦꯖꯗ ꯕꯦꯁ ꯇꯧꯕ ꯁ꯭ꯇꯦꯠ ꯑꯃꯅꯦ꯫ ꯕꯦꯁꯁꯤ ꯑꯁꯥꯝꯁꯤ ꯁꯦꯝꯕ ꯀꯥꯟꯗ ꯂꯦꯡꯒ꯭ꯋꯦꯖꯗ ꯕꯦꯁ ꯇꯧꯈꯤ ꯍꯥꯏꯕ꯫ ꯑꯗꯨꯅ that is the peculiar identity of the special identity of Assamese. ꯑꯩꯈꯣꯏꯗꯤ ꯊꯥꯎꯖꯟꯁ ꯑꯣꯐ ꯌꯥꯔꯁꯀꯤ ꯍꯤꯁꯇ꯭ꯔꯤ ꯑꯃ ꯂꯩꯔꯒ ꯃꯅꯤꯄꯨꯔꯒꯤ, ꯑꯩ ꯉꯁꯥꯏ ꯍꯥꯏꯖꯕꯗꯣ, ꯃꯅꯤꯄꯨꯔꯤ ꯑꯃ ꯅꯪ ꯀꯅꯥꯅꯣ ꯍꯥꯏ ꯀꯥꯟꯗ, we always think totality of the state. ꯑꯗꯨ ꯀꯥꯏꯍꯟꯕ ꯁꯨꯡꯌꯥ ꯌꯥꯔꯣꯏꯕ꯫ ꯑꯗꯨꯅ ꯃꯁꯤ ꯀꯗꯥꯏꯗ ꯀꯣꯟꯁꯇꯤꯇ꯭ꯌꯨꯁꯟꯗ ꯑꯩꯈꯣꯏꯗ ꯄ꯭ꯔꯣꯇꯦꯛꯁꯟ ꯄꯤꯕꯒꯦ ꯍꯥꯏꯕꯗ, ꯀꯣꯟꯁꯇꯤꯇ꯭ꯌꯨꯁꯟꯒꯤ ꯕꯦꯁꯤꯛ ꯐꯤꯆꯔ ꯑꯣꯏꯔꯤꯕ ꯗꯥꯏꯚꯔꯁꯤꯇꯤꯁꯦ, ꯗꯥꯏꯚꯔꯁꯤꯇꯤꯁꯦ ꯁꯛꯁꯨ, ꯍꯤꯁꯇ꯭ꯔꯤ, ꯀꯜꯆꯔ, ꯇ꯭ꯔꯦꯗꯤꯁꯟ ꯃꯥꯟꯅꯗꯕ ꯃꯤ ꯃꯌꯥꯝ ꯂꯩꯃꯤꯟꯅꯕ ꯌꯥꯏ꯫ ꯃꯈꯣꯏꯒꯤ ꯃꯥꯏꯟꯁꯦꯠ ꯑꯗꯣ, ꯃꯣꯏꯒꯤ ꯋꯥꯈꯜꯂꯣꯟ ꯑꯗꯣ ꯄ꯭ꯔꯣꯇꯦꯛ ꯇꯧꯅꯤ ꯍꯥꯏꯕꯗꯨꯕꯨ ꯗꯥꯏꯚꯔꯁꯤꯇꯤꯅꯦꯕ꯫ ꯗꯥꯏꯚꯔꯁꯤꯇꯤꯗ ꯔꯦꯁ ꯈꯛꯇ ꯅꯠꯇꯦꯕ꯫ ꯑꯗꯨꯅ ꯃꯁꯤ ꯁꯤꯇꯤꯖꯟ ꯑꯦꯃꯦꯟꯃꯦꯟ ꯕꯤꯜꯁꯦ ꯃꯅꯤꯄꯨꯔꯒꯤ ꯗꯦꯃꯣꯒ꯭ꯔꯥꯐꯤꯗ ꯍꯧꯖꯤꯛ ꯑꯁꯨꯛ ꯌꯥꯝꯅ ꯁꯦꯀꯤ ꯑꯣꯏꯗꯅ ꯁ꯭ꯇ꯭ꯔꯦꯁ ꯇꯧꯅ ꯂꯩꯔꯤꯉꯩꯁꯤꯗ ꯑꯃ ꯃꯁꯤꯒ ꯍꯥꯞꯆꯤꯜꯂꯗꯤ ꯁ꯭ꯇꯦꯠꯁꯤꯗꯤ ꯑꯩꯈꯣꯏꯒꯤ ꯃꯥꯏꯟꯁꯦ ꯍꯤꯡꯕ ꯉꯝꯃꯔꯣꯏꯕ ꯁꯤ꯫ ꯑꯗꯨꯅ ꯃꯁꯤꯒꯤ ꯑꯩꯈꯣꯏ ꯂꯩꯕ ꯌꯥꯔꯣꯏ꯫ ꯃꯅꯤꯄꯨꯔꯒꯤ ꯗꯦꯃꯣꯒ꯭ꯔꯥꯐꯤ, ꯍꯤꯁꯇ꯭ꯔꯤ ꯑꯩꯈꯣꯏꯒꯤ ꯄꯨꯝꯅꯃꯛꯇ ꯀꯥꯏꯔꯛꯄꯅꯤꯅ ꯃꯁꯤꯗꯤ ꯇꯧꯕ ꯌꯥꯔꯣꯏ꯫ ꯑꯩꯈꯣꯏ ꯁ꯭ꯇꯦꯟ ꯂꯧꯋꯦ, ꯂꯧꯕꯁꯦ ꯃꯁꯤ ꯑꯣꯄꯣꯖ ꯇꯧꯅꯤ꯫ ꯑꯣꯀꯦ, ꯑꯣꯄꯣꯖ ꯇꯧꯅꯤ꯫ ꯀꯣꯡꯒ꯭ꯔꯦꯁꯀꯤ ꯃꯥꯏꯀꯩꯗꯒꯤ, ꯁ꯭ꯇꯦꯠ ꯀꯣꯡꯒ꯭ꯔꯦꯁꯀꯤ ꯃꯥꯏꯀꯩꯗꯒꯤ ꯑꯣꯄꯣꯖ ꯇꯧꯅꯤ ꯍꯥꯏꯕꯅꯤ꯫ ꯗꯦꯃꯣꯒ꯭ꯔꯥꯐꯤꯗ ꯌꯥꯝ ꯆꯥꯎꯅ, ꯍꯤꯁꯇ꯭ꯔꯤꯗ, ꯔꯤꯂꯤꯖꯟꯗ, ꯍꯥꯏꯗꯤ ꯑꯩꯈꯣꯏꯒꯤ ꯁꯣꯁꯤꯌꯦꯜ ꯀꯣꯍꯦꯖꯟꯗ ꯌꯥꯝ ꯆꯥꯎꯅ ꯀꯝꯄ꯭ꯂꯤꯠ ꯗꯤꯁꯇ꯭ꯔꯛꯁꯟꯅꯤ꯫ ꯑꯣꯀꯦ, ꯗꯤꯁꯇ꯭ꯔꯛꯁꯟ ꯍꯥꯏꯕꯅꯤ꯫ ꯑꯗꯣ ꯑꯩ ꯃꯇꯝꯁꯨ ꯏꯔꯩ ꯂꯩꯁꯤꯜꯂꯛꯇꯕꯅꯤ꯫ ꯑꯩ ꯑꯣꯖꯥ ꯅꯔꯠꯇ ꯂꯥꯛꯆꯒꯦ꯫ ꯑꯣꯖꯥ, ꯍꯧꯖꯤꯛꯀꯤ ꯁꯤꯇꯤꯖꯟ ꯑꯃꯦꯟꯃꯦꯟ ꯕꯤꯜꯁꯤꯅ ꯃꯔꯝ ꯑꯣꯏꯗꯨꯅ ꯑꯩꯈꯣꯏꯒꯤ ꯀꯥ ꯍꯦꯟꯅ ꯑꯩꯈꯣꯏ ꯔꯤꯌꯦꯛ ꯇꯧꯕꯒꯤ ꯃꯊꯧ ꯇꯥꯗꯦ ꯍꯥꯏꯕꯒꯤ ꯆꯤꯐ ꯃꯤꯅꯤꯁꯇꯔꯒꯤ ꯋꯥꯐꯝꯁꯦ ꯑꯩꯈꯣꯏ ꯀꯗꯥꯏ ꯐꯥꯎꯕ ꯌꯦꯡꯕ ꯌꯥꯏ? ꯑꯩꯈꯣꯏ ꯁ꯭ꯇꯦꯠꯀꯤ ꯑꯣꯏꯕ ꯑꯦꯛ ꯑꯃ ꯂꯥꯛꯇꯣꯔꯦ, ꯑꯩꯈꯣꯏꯒꯤ ꯁ꯭ꯇꯦꯠꯀꯤ ꯃꯤꯌꯥꯝꯁꯤ ꯀꯟꯖꯅꯕꯒꯤꯗꯃꯛꯇ, ꯌꯦꯜꯍꯧꯃꯤ ꯀꯟꯖꯅꯕꯒꯤ ꯂꯩ, ꯃꯗꯨ ꯂꯩꯔꯒꯗꯤ ꯑꯩꯈꯣꯏ ꯑꯗꯨꯝ ꯄ꯭ꯔꯣꯇꯦꯛꯁꯟ ꯐꯪꯅꯤ ꯈꯟꯕꯤꯕ꯭ꯔꯥ? ꯅꯠꯇ꯭ꯔꯒ ꯁꯤꯇꯤꯖꯟ ꯑꯃꯦꯟꯃꯦꯟ ꯕꯤꯜꯁꯤꯅꯁꯨ ꯃꯅꯤꯄꯨꯔꯗꯁꯨ ꯗꯝꯄꯤꯡ, ꯉꯁꯥꯏ ꯃꯌꯥꯝ ꯍꯥꯏꯅꯕ ꯗꯝꯄꯤꯡ ꯁꯥꯏꯠ ꯑꯣꯟꯊꯣꯛꯀꯗꯧꯔꯦ, ꯅꯣꯔꯊ ꯏꯁ, ꯃꯔꯨꯑꯣꯏꯅ ꯑꯁꯥꯝ ꯍꯥꯏꯁꯦ, ꯃꯗꯨꯗ ꯑꯩꯈꯣꯏ ꯑꯗꯨꯝ ꯌꯥꯎꯔꯛꯀꯅꯤ ꯈꯟꯕꯤꯕ꯭ꯔꯥ? ꯅꯠꯇ꯭ꯔꯒ ꯃꯁꯤ ꯄꯣꯂꯤꯇꯤꯀꯦꯜꯒꯤ ꯑꯣꯏꯕ ꯉꯁꯥꯏꯒꯤ ꯚꯣꯠ ꯕꯦꯡꯛ ꯀ꯭ꯔꯤꯌꯦꯠ ꯇꯧꯅꯕꯅꯤ ꯈꯟꯕꯤꯕ꯭ꯔꯥ? ꯀꯃꯥꯏꯅ ꯌꯦꯡꯕꯤꯕ? Well, it's a very serious issue. Vote bank create ꯇꯧꯕꯒꯤ ꯐꯤꯂꯣꯁꯣꯐꯤꯁꯨ ꯌꯥꯎꯔꯤꯕꯅꯤ꯫ ꯍꯧꯖꯤꯛ ꯄ꯭ꯔꯖꯥꯅ ꯈꯟꯅꯔꯤꯕꯁꯤꯗ ꯑꯩ ꯏꯔꯥꯏ ꯂꯥꯏꯕ ꯂꯣꯟ ꯑꯃꯗ ꯍꯥꯏꯖꯒꯦ꯫ ꯁꯤꯒꯤ ꯕꯤꯜ ꯑꯁꯤꯗꯤ BJPꯅ ꯃꯥꯒꯤ ꯚꯣꯠ ꯕꯦꯡꯛ ꯁꯦꯝꯒꯠꯅꯕ ꯍꯤꯟꯗꯨꯠꯇ ꯐꯤꯂꯣꯁꯣꯐꯤꯗꯨ ꯁ꯭ꯋꯥꯏꯗ ꯁꯨꯝ ꯇꯩꯕ ꯍꯧꯔꯛꯄ, ꯍꯤꯟꯗꯨ ꯑꯣꯏꯔꯗꯤ ꯚꯥꯔꯠꯇ ꯂꯥꯛꯄ ꯌꯥꯅꯤ, ꯆꯍꯤ 6ꯄꯨ ꯂꯩꯔꯗꯤ ꯑꯣꯟꯊꯣꯛꯄꯤꯅꯤ, ꯍꯤꯟꯗꯨ ꯅꯠꯇꯕ ꯃꯈꯩꯗꯤ ꯆꯪꯕ ꯌꯥꯔꯣꯏ ꯍꯥꯏꯕ ꯄꯣꯠꯅꯦꯅ ꯄ꯭ꯔꯖꯥꯅ ꯑꯗꯨꯝ ꯍꯥꯏꯅꯩ꯫ ꯑꯗꯨ ꯑꯣꯖꯥ, ꯁꯤꯗꯤ ꯍꯤꯟꯗꯨ ꯈꯛꯇ ꯅꯠꯇꯕ ꯑꯩꯈꯣꯏ ꯑꯇꯣꯞꯄ ꯀꯝꯃ꯭ꯌꯨꯅꯤꯇꯤꯁꯤꯡꯁꯨ ꯌꯥꯎꯔꯤ, ꯈ꯭ꯔꯤꯁꯇꯤꯌꯟ ꯌꯥꯎꯔꯤ, ꯖꯦꯟ ꯌꯥꯎꯔꯤ, ꯁꯤꯈ ꯌꯥꯎꯔꯤ, ꯕꯨꯙꯤꯁ꯭ꯠ ꯌꯥꯎꯔꯤ꯫ What I mean is, ꯄꯤꯄꯜꯅ ꯉꯥꯡꯅꯔꯤꯕ, feel ꯇꯧꯔꯤꯕꯁꯤ ꯃꯗꯨꯒꯤ ꯄꯣꯠ ꯑꯗꯨ ꯌꯥꯎꯗꯕꯁꯨ ꯅꯠꯇꯦꯕ꯫ ꯉꯁꯥꯏ ꯃꯥꯅ ꯍꯥꯏꯕꯗꯤ ꯌꯥꯎꯈ꯭ꯔꯦꯀꯣ꯫ ꯅꯥꯎ ꯍꯧꯖꯤꯛ ꯂꯥꯛꯏꯗꯤ ꯁꯤꯒꯤ ꯄꯣꯠ ꯑꯁꯤꯅ ꯃꯅꯤꯄꯨꯔꯗ ꯑꯩꯈꯣꯏ ILPꯒꯤ ꯕꯤꯜ ꯑꯃ ꯄꯨꯊꯣꯛꯑꯒ ꯃꯗꯨꯅ ꯉꯥꯛꯀꯅꯤ ꯍꯥꯏꯕꯁꯤꯗꯤ I don't think. ꯃꯗꯨꯃ ꯑꯩ ꯌꯥꯕ ꯉꯝꯃꯣꯏ꯫ ꯑꯗꯨꯒ ꯂꯩꯔꯤꯕ ꯕꯤꯜ ꯑꯁꯦ we oppose it. This will create havoc. ꯑꯁꯥꯝꯒꯤ ꯋꯥꯗ ꯅꯠꯇꯦꯅꯦ, ꯚꯥꯔꯠꯀꯤ ꯄꯥꯔꯂꯥꯃꯦꯟꯗ ꯄꯥꯁ ꯇꯧꯗꯣꯔꯤꯕ, ꯚꯥꯔꯠ ꯄꯨꯝꯅꯃꯛꯇ ꯆꯠꯅꯕ ꯌꯥꯕ ꯄꯣꯠ ꯑꯃ ꯑꯣꯏꯔꯛꯀꯗꯧꯔꯤꯕꯅꯦꯕ꯫ You cannot prevent it. ꯃꯔꯝ ꯑꯗꯨꯅ ꯁꯤꯒꯨꯝꯕ ꯄꯣꯠ ꯑꯁꯤꯗꯅꯦ ꯉꯁꯥꯏꯒꯤ ꯍꯧꯖꯤꯛꯇꯤ ꯑꯃꯗꯒꯤ ꯑꯃ ꯁꯨꯝ ꯂꯥꯟꯅꯔꯛꯇꯅ ꯆꯤꯡꯅꯕꯒꯤ ꯆꯤꯡꯅꯕ ꯉꯥꯛꯇ ꯂꯥꯛꯄꯗ ꯑꯩꯅ ꯑꯔꯣꯏꯕꯗ ꯄꯣꯏꯟ ꯑꯃꯒ ꯀꯣ ꯃꯔꯤ ꯂꯩꯅꯗꯦꯅ ꯈꯟꯕꯤꯅꯨ꯫ ꯆꯤꯡꯅꯕꯁꯤꯗ ꯌꯥꯝꯃꯟꯕꯗ ꯑꯅꯧꯕ ꯄꯣꯠ ꯑꯃ ꯂꯩ꯫ ꯅꯦꯁꯅꯦꯜ ꯁ꯭ꯄꯣꯔꯠꯁ ꯌꯨꯅꯤꯚꯔꯁꯤꯇꯤ ꯃꯅꯤꯄꯨꯔꯗ ꯑꯩꯅ ꯂꯥꯛꯑꯒ ꯍꯧꯖꯤꯛꯅ ꯂꯈꯅꯧꯗ ꯑꯩꯈꯣꯏ ꯂꯣꯏꯅ ꯇꯥꯔꯦ ꯉꯥꯡꯉꯤꯕ ꯃꯌꯥꯝꯗꯣ꯫ ꯚꯤꯗꯤꯑꯣ ꯀ꯭ꯂꯤꯞꯄꯤꯡꯗ ꯂꯩꯌꯦꯕ꯫ You cannot deny the fact. ꯃꯅꯨꯡꯗ ꯏꯆꯦꯜ ꯑꯃ ꯂꯥꯛꯏ꯫ ꯑꯗꯨꯅ ꯃꯅꯤꯄꯨꯔꯒꯤ ꯑꯣꯏꯅꯤ ꯍꯥꯏꯔꯒ ꯃꯅꯤꯄꯨꯔꯒꯤ ꯑꯣꯏꯗꯕ, ꯂꯈꯅꯧꯗꯕꯨ ꯃꯦꯟ ꯑꯣꯐꯤꯁ ꯂꯩꯒꯗꯧꯕ ꯍꯥꯏꯗꯅ ꯉꯥꯡꯅꯔꯤꯕ ꯄꯣꯠ ꯑꯁꯤ ꯍꯧꯖꯤꯛ ꯀꯅꯥꯅ ꯗꯤꯐꯦꯟ ꯇꯧꯕꯤꯒꯗꯧꯔꯤꯕꯅꯣ? ꯃꯁꯤꯒꯤ ꯄꯣꯠ ꯑꯁꯤꯕꯨ ꯆꯤꯡꯅꯕꯗꯒꯤ ꯆꯤꯡꯅꯕ ꯂꯥꯛꯏꯕ ꯄꯣꯠꯁꯦ, ꯁꯤꯇꯤꯖꯟ ꯕꯤꯜ ꯑꯣꯏꯒꯦ ꯑꯣꯏꯔꯣ, ꯅꯥꯒꯥ ꯑꯦꯀꯣꯔꯗ ꯑꯣꯏꯒꯦ ꯑꯣꯏꯔꯣ, ꯅꯦꯁꯅꯦꯜ ꯁ꯭ꯄꯣꯔꯠꯁ ꯌꯨꯅꯤꯚꯔꯁꯤꯇꯤ ꯑꯣꯏꯒꯦ ꯑꯣꯏꯔꯣ, ꯄꯨꯝꯅꯃꯛꯁꯤꯅ ꯃꯔꯝ ꯑꯣꯏꯔꯀꯥꯟꯗ ꯃꯅꯤꯄꯨꯔꯒꯤ ꯄ꯭ꯔꯖꯥꯗ ꯍꯧꯖꯤꯛ ꯔꯦꯁꯂꯦꯁ ꯑꯣꯏꯌꯦ꯫ That is true. ꯑꯩꯈꯣꯏꯗ ꯀꯟꯐꯤꯗꯦꯟꯁꯁꯤ ꯂꯩꯕ ꯉꯝꯃꯛꯇ꯭ꯔꯦꯕ꯫ ꯃꯁꯤꯗꯤ ꯁꯔꯀꯥꯔ ꯑꯁꯤꯅ, BJP ꯒꯚꯔꯟꯃꯦꯟꯠꯅꯤ, ꯂꯣꯏꯅꯅ ꯁꯔꯀꯥꯔ ꯄꯥꯏꯔꯤꯕ BJPꯅ, you have to think thrice. Okay, ꯆꯤꯡꯅꯕ ꯃꯌꯥꯝ ꯂꯩꯔꯤꯁꯦ ꯂꯩꯍꯟꯕꯤꯒꯅꯨ ꯍꯥꯏꯕꯅꯤ꯫ ꯁ꯭ꯋꯥꯏꯁꯤꯗ ꯃꯇꯝꯗꯤ ꯂꯣꯏꯁꯤꯜꯂꯛꯑꯕꯅꯦ, ꯑꯗꯣ ꯑꯣꯖꯥ ꯁꯤꯗꯥꯅꯟꯗ ꯔꯦꯁꯄꯣꯟ ꯇꯧꯕꯤꯌꯨ ꯃꯥꯜꯂꯦ, ꯍꯥꯏꯕꯤꯌꯨ, ꯇꯦꯟꯇꯛꯅ ꯊꯝꯕꯤꯌꯨ꯫ ꯇꯦꯟꯇꯛꯅ ꯊꯝꯖꯒꯦ꯫ ꯍꯧꯖꯤꯛꯀꯤ ꯑꯩꯈꯣꯏ ꯄꯥꯕꯨꯡ ꯅꯔꯟꯅ ꯇꯥꯛꯄꯤꯔꯤꯕ ꯂꯥꯏꯟꯗꯨꯗ, ꯅꯦꯁꯅꯦꯜ ꯁ꯭ꯄꯣꯔꯠꯁ ꯌꯨꯅꯤꯚꯔꯁꯤꯇꯤꯒꯤ ꯑꯣꯔꯗꯤꯅꯥꯟꯁ ꯑꯩꯈꯣꯏ ꯂꯩꯈ꯭ꯔꯦ꯫ ꯃꯌꯥꯝ ꯄꯨꯝꯅꯃꯛꯅ ꯈꯪꯉꯦ, ꯏꯀꯨꯏ ꯀꯨꯏꯗꯅ ꯑꯩꯈꯣꯏ ꯂꯩꯔꯦ꯫ ꯑꯣꯔꯗꯤꯅꯥꯟꯁꯇꯨꯗ ꯀꯔꯤ ꯌꯥꯎꯔꯤꯒꯦ ꯍꯥꯏꯕ ꯃꯆꯥꯛꯇꯨꯗ ꯑꯣꯏꯅ ꯗꯤꯁꯀꯁ ꯇꯧꯅꯤꯡꯉꯤ꯫ ꯂꯈꯅꯧꯒꯤ ꯃꯇꯥꯡꯗ ꯂꯩꯈꯤꯕꯗꯨ TV channel ꯑꯃꯅ ꯄꯤꯔꯛꯄ ꯅ꯭ꯌꯨꯁ ꯔꯤꯄꯣꯔꯠꯅꯤ꯫ ꯔꯤꯀ꯭ꯔꯨꯠꯃꯦꯟ ꯑꯃꯈꯛ ꯂꯥꯛꯄꯗꯨꯗꯤ ꯃꯥꯒꯤ ꯒꯚꯔꯟꯃꯦꯟ ꯑꯣꯐ ꯏꯟꯗꯤꯌꯥꯅ ꯃꯐꯝ ꯆꯥꯕꯗ ꯃꯥꯒꯤ ꯁ꯭ꯄꯣꯔꯠꯁꯀꯤ ꯂꯩꯔꯤꯕ ꯏꯟꯁꯇꯤꯇ꯭ꯌꯨꯠ, ꯑꯣꯜ ꯏꯟꯗꯤꯌꯥ ꯄꯨꯝꯅꯃꯛꯇꯤ ꯔꯤꯀ꯭ꯔꯨꯠꯃꯦꯟ ꯀꯧꯔꯛꯄ ꯌꯥꯏ꯫ ꯃꯁꯤ ꯅꯦꯁꯅꯦꯜ ꯁ꯭ꯄꯣꯔꯠ ꯌꯨꯅꯤꯚꯔꯁꯤꯇꯤ ꯁ꯭ꯇꯦꯠ ꯒꯚꯔꯟꯃꯦꯟꯒꯤ ꯃꯈꯥꯗ ꯂꯩꯕ ꯑꯣꯄꯔꯦꯁꯟꯁꯨ ꯅꯠꯇꯦ꯫ ꯑꯗꯨ ꯅꯦꯁꯅꯦꯜ ꯁ꯭ꯄꯣꯔꯠ ꯌꯨꯅꯤꯚꯔꯁꯤꯇꯤꯒꯤ ꯃꯈꯥꯗ ꯂꯩꯔꯤꯕ ꯑꯣꯔꯗꯤꯅꯥꯟꯁꯇ ꯌꯥꯎꯔꯤꯕ ꯃꯆꯥꯛꯇꯣ ꯌꯨꯝꯐꯝ ꯑꯣꯏꯔꯒ ꯑꯩꯈꯣꯏꯅ ꯌꯦꯡꯖꯕꯗ ꯀꯩꯝꯇ ꯅꯨꯡꯅꯥꯡꯅꯤꯡꯉꯥꯏ ꯂꯩꯇꯦ꯫ ꯅꯦꯁꯅꯦꯜ ꯁ꯭ꯄꯣꯔꯠ ꯌꯨꯅꯤꯚꯔꯁꯤꯇꯤ ꯑꯁꯦ ꯑꯩꯈꯣꯏ ꯃꯌꯥꯝ ꯉꯥꯡꯅꯤꯡꯕ ꯍꯥꯏꯅꯤꯡꯕ ꯃꯥꯒꯤ ꯃꯦꯗꯤꯌꯥꯗ ꯃꯗꯨ ꯑꯩꯈꯣꯏꯅ ꯃꯆꯤꯟ ꯃꯦꯟꯕ ꯂꯣꯏꯅꯃꯛꯁꯨ ꯉꯝꯃꯣꯏ ꯍꯥꯏꯖꯅꯨ꯫ ꯑꯗꯨꯕꯨ ꯃꯁꯤꯗꯤ BJPꯒꯤ ꯌꯥꯝꯅ ꯑꯩꯈꯣꯏꯒꯤ ꯚꯤꯖꯟ ꯗꯣꯀꯨꯃꯦꯟꯇꯁꯨ ꯌꯥꯎꯔꯕ ꯃꯅꯤꯄꯨꯔꯒꯤ ꯁꯥꯟꯅꯔꯣꯏꯁꯤꯡꯒꯤ ꯑꯗꯨꯒꯨꯝꯕ ꯀꯟꯇ꯭ꯔꯤꯕ꯭ꯌꯨꯁꯟ, ꯄ꯭ꯔꯤꯊꯤꯕꯤ ꯂꯝꯕꯥ ꯄꯥꯕ ꯉꯝꯕꯒꯤ ꯀꯟꯇ꯭ꯔꯤꯕ꯭ꯌꯨꯁꯟ ꯑꯁꯤ ꯌꯦꯡꯉꯒ ꯚꯥꯔꯠ ꯁꯔꯀꯥꯔꯅ ꯄꯤꯔꯛꯄ ꯈꯨꯗꯣꯜ ꯑꯃꯈꯛ ꯑꯩꯈꯣꯏ ꯃꯗꯨ ꯑꯩꯈꯣꯏꯅ ꯐꯪꯕꯅꯤ꯫ ꯑꯗꯨ ꯁꯥꯟꯅꯔꯣꯏꯁꯤꯡꯗ ꯄꯤꯕ ꯀ꯭ꯔꯦꯗꯤꯠꯅꯤ꯫ ꯍꯣꯏ, BJPꯒꯤ ꯃꯇꯝꯗ BJP ꯒꯚꯔꯟꯃꯦꯟꯅ ꯂꯤꯡꯉꯛꯄꯅꯤ꯫ ꯃꯁꯤ ꯁꯥꯡꯉꯕ ꯄ꯭ꯔꯣꯁꯦꯁ ꯑꯃꯈꯛꯁꯨ ꯁ꯭ꯄꯣꯔꯠꯁꯀꯤ ꯃꯨꯚꯃꯦꯟꯗ ꯌꯥꯎꯔꯛꯄ ꯃꯌꯥꯝ ꯑꯃꯈꯛꯀꯤ ꯃꯥꯒꯤ ꯗ꯭ꯔꯤꯝꯅꯤ꯫ ꯃꯁꯤꯗ ꯁ꯭ꯄꯣꯔꯠꯁ ꯌꯨꯅꯤꯚꯔꯁꯤꯇꯤꯁꯤ ꯂꯈꯅꯧꯗ ꯅꯠꯇ꯭ꯔꯒ ꯑꯦꯅꯤ ꯖꯒꯥ ꯑꯃꯗ ꯍꯣꯡꯕꯒꯤ ꯋꯥꯐꯝꯁꯨ ꯂꯩꯇꯦ꯫ ꯑꯗꯨꯒ ꯑꯀꯣꯟꯕꯒꯤꯗ, ꯌꯦꯁ, ꯑꯀꯣꯟꯕꯒꯤ ꯁꯤꯇꯤꯖꯟ ꯑꯦꯃꯦꯟꯃꯦꯟ ꯕꯤꯜꯒꯤ ꯅꯨꯡꯅꯥꯡꯕ ꯑꯃꯈꯛ ꯐꯥꯎꯔꯤꯕꯁꯤ, ꯑꯩꯈꯣꯏꯅ ꯉꯁꯥꯏ ꯍꯥꯏꯖꯈꯤꯕꯗꯣ, ꯉꯁꯥꯏꯒꯤ ꯊꯣꯏꯗꯣꯛꯅ ꯔꯤꯌꯦꯛ ꯇꯧꯔꯣꯏ ꯍꯥꯏꯕꯗꯨ ꯑꯩꯈꯣꯏꯒꯤ ꯁꯔꯀꯥꯔꯁꯤꯒꯤ ꯇꯔꯟ ꯂꯥꯛꯄ ꯀꯥꯟꯗ, ꯑꯩꯈꯣꯏꯒꯤ ꯃꯤꯌꯥꯝꯒꯤ ꯇꯉꯥꯏꯐꯗꯕ ꯃꯥꯒꯤ ꯄ꯭ꯔꯣꯁꯦꯁꯇꯨꯅ ꯂꯥꯛꯄ ꯀꯥꯟꯗ ꯑꯩꯈꯣꯏꯁꯨ ꯃꯗꯨꯒꯤ ꯆꯞ ꯆꯥꯕ ꯑꯣꯄꯤꯅꯤꯌꯟ ꯃꯤꯌꯥꯝꯅ ꯀꯔꯤ ꯈꯜꯂꯤꯕꯒꯦ ꯍꯥꯏꯕꯁꯦ ꯑꯩꯈꯣꯏ ꯌꯦꯡꯉ ꯃꯐꯝ ꯃꯇꯝꯗꯨꯒꯤ ꯃꯇꯨꯡ ꯏꯟꯅ ꯑꯩꯈꯣꯏ ꯚꯥꯔꯠ ꯁꯔꯀꯥꯔꯗ ꯃꯣꯏ ꯈꯪꯍꯟꯒꯅꯤ꯫ ꯃꯤꯌꯥꯝꯒꯤ ꯁꯦꯟꯇꯤꯃꯦꯟ ꯌꯦꯡꯒꯅꯤ ꯍꯥꯏꯕꯅꯤ, ꯒꯚꯔꯟꯃꯦꯟꯗꯁꯨ BJPꯗꯁꯨ ꯃꯗꯨꯃꯛ ꯐꯥꯎꯏ ꯍꯥꯏꯕꯅꯤ꯫ ꯑꯗꯨꯕꯨ ꯑꯩ ꯄꯣꯏꯟꯠ ꯑꯝꯇ ꯍꯥꯏꯒꯦ꯫ ꯃꯤꯌꯥꯝꯒꯤ ꯁꯦꯟꯇꯤꯃꯦꯟ ꯅꯠꯇꯦ ꯁꯤꯗꯤ, ꯀꯩꯅꯣꯒꯤ ꯒꯚꯔꯅꯦꯟꯁ ꯔꯦꯁꯄꯣꯟꯁꯤꯕꯤꯂꯤꯇꯤꯒꯤ ꯋꯥꯅꯤ꯫ ꯃꯤꯌꯥꯝꯒꯤ ꯁꯦꯟꯇꯤꯃꯦꯟ ꯑꯃꯅꯤ, ꯁꯔꯀꯥꯔꯒꯤ ꯒꯚꯔꯟꯃꯦꯟꯒꯤ ꯔꯦꯁꯄꯣꯟꯁꯤꯕꯤꯂꯤꯇꯤ ꯇꯧꯐꯝ ꯊꯣꯛꯄꯗꯨꯁꯨ ꯎꯒꯗꯕꯅꯤ ꯃꯣꯏꯗꯤ꯫ ꯎꯒꯗꯕꯅꯤ, ꯇꯧꯒꯗꯕꯅꯤ꯫ ꯃꯇꯝꯗꯤ ꯄꯨꯡꯂꯣꯏ ꯂꯣꯏꯔꯦ꯫ ꯔꯦꯁꯄꯣꯟꯁꯤꯕꯤꯂꯤꯇꯤꯗꯣ, ꯅꯨꯡꯅꯥꯡꯕꯁꯦ ꯔꯦꯁꯄꯣꯟꯁꯤꯕꯤꯂꯤꯇꯤꯗꯨꯗꯒꯤ ꯉꯁꯤ ꯐꯥꯎꯕ ꯊꯥ 14ꯒꯤ ꯕꯤꯔꯦꯟꯅ ꯂꯨꯆꯤꯡꯕ ꯁꯔꯀꯥꯔ ꯑꯃ ꯂꯩꯕꯗꯒꯤ ꯉꯁꯤ ꯐꯥꯎꯕ ꯔꯦꯁꯄꯣꯟꯁꯤꯕꯤꯂꯤꯇꯤꯗꯤ ꯑꯩꯈꯣꯏ ꯂꯥꯞꯊꯣꯛꯑꯒ ꯆꯠꯈꯤꯗ꯭ꯔꯤ꯫ ꯑꯩꯈꯣꯏ ꯂꯧꯐꯝ ꯊꯣꯛꯄ, ꯑꯩꯈꯣꯏꯅ ꯃꯥꯡꯗ ꯊꯥ, ꯃꯅꯤꯄꯨꯔꯒꯤ ꯉꯝꯈꯩ ꯍꯥꯏꯕꯁꯤ ꯌꯥꯝꯅ ꯁꯝꯅ ꯑꯕꯞ ꯄꯣꯂꯤꯇꯤꯛꯁꯇ ꯂꯩꯕ ꯋꯥꯅꯤ꯫ ꯄꯥꯔꯇꯤꯗꯒꯤ ꯑꯩꯈꯣꯏ ꯁ꯭ꯇꯦꯠ ꯍꯦꯟꯅ ꯂꯨꯕ ꯋꯥꯔꯤꯅꯤ꯫ ꯃꯁꯤꯗꯁꯨ ꯂꯧꯐꯝ ꯊꯣꯛꯄ ꯗꯥꯏꯇ ꯂꯧꯒꯅꯤ꯫ ꯁ꯭ꯄꯣꯔꯠ ꯌꯨꯅꯤꯚꯔꯁꯤꯇꯤ ꯑꯣꯏꯒꯦꯔꯥ, ꯁꯤꯇꯤꯖꯟ ꯑꯦꯃꯦꯟꯃꯦꯟ ꯕꯤꯜ ꯑꯣꯏꯒꯦꯔꯥ, ꯁ꯭ꯇꯦꯠꯀꯤ ꯏꯟꯇꯔꯦꯁ ꯍꯥꯏꯕꯁꯦ ꯄꯥꯔꯇꯤꯒꯤ ꯃꯊꯛꯇ ꯂꯩꯕ꯫ ꯄꯥꯔꯇꯤ ꯂꯩꯇ꯭ꯔꯁꯨ ꯌꯥꯏ, ꯃꯅꯤꯄꯨꯔ ꯂꯩꯇ꯭ꯔꯒꯕꯨ ꯑꯩꯈꯣꯏꯅ BJP Manipur ꯄ꯭ꯔꯗꯦꯁꯅ ꯍꯥꯏꯕ ꯌꯥꯔꯣꯏ꯫ ꯑꯦꯅꯤ ꯏꯁꯨ ꯈꯨꯗꯤꯡꯃꯛꯇ ꯁꯔꯀꯥꯔꯒꯤ ꯂꯧꯐꯝ ꯊꯣꯛꯄ ꯗꯥꯏꯇ ꯂꯧꯔꯒ ꯃꯗꯨꯒꯤ ꯑꯩꯈꯣꯏꯒꯤ ꯄꯤꯍꯧꯐꯝ ꯊꯣꯛꯄ ꯔꯦꯁꯄꯣꯟꯁꯤꯕꯤꯂꯤꯇꯤ ꯃꯥꯡꯗ ꯑꯣꯏꯕ ꯌꯥꯏ, ꯇꯨꯡꯗ ꯑꯣꯏꯕ ꯌꯥꯏ, ꯅꯠꯇ꯭ꯔꯒꯅ ꯑꯩꯈꯣꯏ ꯈꯛꯇꯪ ꯇꯧꯕ ꯌꯥꯕ ꯑꯣꯏꯔꯒꯁꯨ ꯃꯗꯨ ꯇꯧꯒꯅꯤ ꯍꯥꯏꯕꯗꯨ꯫ ꯑꯣꯀꯦ, ꯇꯧꯕꯤꯔꯛꯎ, ꯃꯗꯨꯅꯤ ꯃꯤꯌꯥꯝꯅꯁꯨ ꯉꯥꯏꯔꯤꯕꯁꯤ꯫ ꯑꯗꯨꯒ ꯍꯥꯏꯔꯤꯕ ꯃꯌꯥꯝꯁꯤꯅ ꯍꯧꯖꯤꯛ ꯐꯥꯎꯒꯤ ꯑꯣꯏꯅ ꯑꯩꯈꯣꯏꯒꯤ ꯏꯍꯤꯡ ꯍꯤꯡꯅ ꯂꯩꯕꯁꯤꯅ ꯃꯤꯌꯥꯝꯗꯗꯤ ꯌꯥꯝ ꯆꯥꯎꯅ ꯅꯨꯡꯅꯥꯡꯕ ꯄꯣꯛꯍꯜꯂꯦ꯫ ꯐ꯭ꯔꯦꯝꯋꯥꯔꯛ ꯑꯦꯒ꯭ꯔꯤꯃꯦꯟꯕꯨ ꯑꯣꯏꯔꯣ, ꯅꯠꯇ꯭ꯔꯒ ꯁꯤꯇꯤꯖꯟ ꯑꯃꯦꯟꯃꯦꯟ ꯕꯤꯜꯅꯕꯨ ꯑꯣꯏꯔꯣ, ꯅꯠꯇ꯭ꯔꯒ ꯑꯩꯈꯣꯏꯒꯤ ꯅꯦꯁꯅꯦꯜ ꯁ꯭ꯄꯣꯔꯠꯁ ꯌꯨꯅꯤꯚꯔꯁꯤꯇꯤ ꯑꯣꯔꯗꯤꯅꯥꯟꯁ ꯊꯣꯛꯂꯛꯑꯒ ꯑꯩꯈꯣꯏꯒꯤ ꯕꯤꯜ ꯄꯨꯊꯣꯛꯇ꯭ꯔꯒꯁꯨ ꯑꯣꯔꯗꯤꯅꯥꯟꯁ ꯂꯥꯛꯑꯕꯅꯤꯅ ꯑꯩꯈꯣꯏ ꯁꯣꯏꯗꯅ ꯁꯥꯔꯅꯤ ꯍꯥꯏꯕꯒꯤ ꯊꯥꯖꯕ ꯄꯤꯕ ꯑꯣꯏꯔꯣ, ꯊꯥꯖꯕꯁꯤꯒꯤ ꯃꯔꯛꯇ ꯑꯃꯨꯛ ꯂꯈꯅꯧꯗ ꯊꯕꯛ ꯂꯧꯕꯒꯤ ꯏꯟꯇꯔꯚ꯭ꯌꯨ ꯇꯧꯁꯤꯜꯂꯛ ꯇꯥꯔꯒꯗꯤ, ꯑꯗꯨꯒ ꯑꯃꯨꯛ ꯄꯥꯎꯗꯨꯗ ꯅꯣꯔꯊ ꯏꯁ ꯇꯥꯟꯅ, ꯃꯅꯤꯄꯨꯔ ꯇꯥꯟꯅ ꯑꯩꯈꯣꯏꯒꯤ ꯄ꯭ꯂꯦꯌꯔ ꯃꯌꯥꯝꯅ ꯅꯠꯇ꯭ꯔꯒ ꯑꯣꯐꯤꯁꯤꯌꯦꯜꯁꯤꯡꯅ ꯆꯠꯄꯗ ꯋꯥꯅꯤ ꯍꯥꯏꯕꯅꯆꯤꯡꯕ ꯏꯟꯐꯣꯔꯃꯦꯁꯟ ꯃꯌꯥꯝꯁꯦ ꯂꯥꯛ ꯇꯥꯔꯒꯗꯤ ꯃꯅꯤꯄꯨꯔ ꯃꯤꯌꯥꯝꯅ ꯀꯗꯥꯏꯗ ꯆꯤꯡꯅꯔꯣꯏꯗꯕꯅꯣ, ꯅꯨꯡꯉꯥꯏꯔꯣꯏꯗꯕꯅꯣ? ꯑꯣꯔꯗꯤꯅꯥꯟꯁ ꯄꯥꯁ ꯇꯧꯗ꯭ꯔꯤꯉꯩꯗ ꯊꯕꯛ ꯂꯧꯕꯒꯤ ꯋꯥꯅꯤ꯫ ꯑꯣꯀꯦ, ꯑꯗꯨꯋꯥꯏꯗꯨꯗ ꯃꯅꯤꯄꯨꯔ ꯒꯚꯔꯟꯃꯦꯟꯠꯅ ꯀꯥ ꯍꯦꯟꯅ ꯑꯦꯛꯇꯤꯚꯂꯤ ꯀꯥ ꯍꯦꯟꯅ ꯂꯧꯁꯨ ꯂꯧꯔꯤꯕꯅꯤ, ꯑꯗꯨꯕꯨ ꯍꯦꯟꯅ ꯂꯧꯕ, ꯍꯥꯏꯗꯤ ꯊꯧꯗꯥꯡ ꯂꯧꯕꯗ ꯃꯊꯧ ꯇꯥꯏ ꯍꯥꯏꯕꯒꯤ ꯋꯥꯐꯝꯗꯨꯅꯤ ꯉꯁꯤ ꯊꯝꯕꯤꯔꯤ꯫ ꯁꯣꯏꯍꯟꯕꯤꯒꯅꯨ, ꯁꯣꯏꯕ ꯌꯥꯗ꯭ꯔꯦ, ꯁ꯭ꯋꯥꯏ ꯃꯇꯥꯡꯁꯤꯗ ꯁꯣꯏꯕ ꯇꯥꯔꯒꯗꯤ ꯃꯅꯤꯄꯨꯔ ꯂꯩꯔꯔꯣꯏ, ꯃꯅꯤꯄꯨꯔ ꯂꯩꯇ꯭ꯔꯗꯤ ꯀꯅꯥꯝꯇ ꯂꯩꯔꯔꯣꯏ, ꯀꯣꯡꯒ꯭ꯔꯦꯁ ꯃꯅꯤꯄꯨꯔ MPCCꯁꯨ ꯂꯩꯔꯔꯣꯏ, CPI state Manipur ꯀꯥꯎꯟꯁꯤꯜꯁꯨ ꯂꯩꯔꯔꯣꯏ, BJP Manipur ꯄ꯭ꯔꯗꯦꯁꯁꯨ ꯂꯩꯔꯔꯣꯏ꯫ ꯑꯗꯨꯅ ꯃꯁꯤ ꯃꯌꯥꯝꯁꯦ ꯂꯩꯍꯟꯅꯕꯒꯤꯗꯃꯛꯇ BJPꯅꯗꯤ, ꯑꯩꯈꯣꯏ BJP ꯂꯦꯗ ꯒꯚꯔꯟꯃꯦꯟꯠ ꯍꯥꯏꯕꯅꯤꯅ BJPꯅ ꯀꯥ ꯍꯦꯟꯅ ꯁꯤꯌꯔꯗꯨ ꯆꯥꯎꯅ ꯔꯦꯁꯄꯣꯟꯁꯤꯕꯤꯂꯤꯇꯤ ꯂꯧꯐꯝ ꯊꯣꯛꯏ ꯍꯥꯏꯕꯅꯤ꯫ ꯑꯣꯟ ꯗꯦꯠ ꯅꯣꯠ, ꯉꯁꯤ ꯑꯣꯏꯅꯗꯤ ꯃꯅꯨꯡ ꯍꯨꯠꯅꯒꯤ ꯊꯧꯔꯝꯁꯤ ꯃꯇꯥꯡ ꯆꯥꯅ ꯂꯣꯏꯁꯤꯟꯖꯔꯒꯦ꯫ ꯉꯁꯤꯒꯤ ꯊꯧꯔꯝꯁꯤꯗ ꯑꯣꯖꯥ ꯆꯤꯗꯥꯅꯟꯗ, ꯑꯣꯖꯥ ꯅꯔꯥ ꯑꯃꯗꯤ ꯑꯣꯖꯥ ꯗꯦꯕ꯭ꯔꯇꯟ ꯂꯦꯡꯕꯤꯔꯛꯇꯨꯅ ꯊꯧꯔꯝ ꯑꯁꯤꯕꯨ ꯊꯋꯥꯏ ꯍꯥꯞꯄꯤꯈꯤꯕ ꯑꯃꯗꯤ ꯃꯄꯨꯡ ꯐꯥꯍꯟꯕꯒꯤꯗꯃꯛꯇ ꯑꯣꯖꯥ ꯑꯍꯨꯝꯕꯨ ꯑꯃꯨꯛ ꯍꯟꯅ ꯊꯥꯒꯠꯆꯕ ꯐꯣꯡꯗꯣꯛꯆꯔꯤ꯫ Appreciate your joining. ꯃꯁꯤꯅ ꯉꯁꯤꯒꯤ ꯃꯅꯨꯡ ꯍꯨꯠꯅꯒꯤ ꯊꯧꯔꯝ, ꯉꯁꯤꯒꯤ ꯑꯦꯗꯤꯁꯟ ꯑꯁꯤ ꯀꯔꯝ ꯇꯧꯕꯤꯕꯒꯦ ꯑꯩꯈꯣꯏꯗ ꯈꯪꯍꯟꯕꯤꯔꯛꯄ ꯌꯥꯒꯅꯤ꯫ ꯑꯩꯈꯣꯏ ꯃꯦꯜ IDꯗꯤ impactvnews@gmail.com ꯅꯠꯇ꯭ꯔꯒ ꯑꯩꯈꯣꯏꯒꯤ ꯐꯦꯁꯕꯨꯛ ꯄꯦꯖ www.facebook.com/impactvmanipurꯗ ꯖꯣꯏꯟ ꯇꯧꯕꯤꯔꯒ ꯀꯣꯃꯦꯟ ꯑꯃꯗꯤ ꯐꯤꯗꯕꯦꯛ ꯊꯥꯕꯤꯔꯛꯄ ꯌꯥꯒꯅꯤ꯫ Well, ladies and gentlemen, thank you so much for joining us from the other side of the screen. Until next time, this is Raj Nongthombam signing off. ꯈꯨꯔꯨꯝꯖꯔꯤ꯫